ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯂꯧꯇꯥꯡ ꯁꯪ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯋꯥꯔꯤ ꯑꯁꯤ ꯃꯃꯥꯡꯊꯛꯇ ꯊꯥꯒꯠꯆꯈ꯭ꯔꯦ꯫ ꯍꯧꯖꯤꯛ ꯑꯃꯨꯛ ꯐꯨꯜ ꯁ꯭ꯇꯣꯔꯤ ꯑꯣꯏꯅ ꯑꯃꯨꯛ ꯃꯌꯥꯝꯗ ꯈꯨꯗꯣꯜ ꯇꯝꯖꯕꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯧꯇꯥꯡ ꯁꯪ꯫ ꯕꯤꯖꯣꯏꯒꯤ ꯌꯨꯝꯗꯣ ꯁꯍꯔꯒꯤ ꯍꯦꯛ ꯃꯌꯣꯟꯗ ꯂꯩꯕꯅꯤ꯫ ꯃꯥꯒꯤ ꯅꯨꯄꯤ ꯅꯅꯥꯎꯕꯤ ꯑꯃꯗꯤ ꯃꯆꯥ ꯑꯅꯤ, ꯖꯦꯀꯤ ꯑꯃꯗꯤ ꯁꯅꯥꯃꯆꯥꯅꯤ꯫ ꯕꯤꯖꯣꯏ ꯁꯔꯀꯥꯔꯒꯤ ꯁ꯭ꯀꯨꯜ ꯑꯃꯗ ꯑꯣꯖꯥ ꯑꯣꯏꯗꯨꯅ ꯃꯗꯨꯗꯒꯤ ꯐꯪꯂꯛꯄ ꯊꯥꯒꯤ ꯇꯣꯂꯣꯞ ꯑꯗꯨꯅ ꯃꯥꯒꯤ ꯏꯃꯨꯡꯗꯣ ꯌꯥꯝꯅ ꯅꯨꯡꯉꯥꯏꯅ ꯄꯥꯜꯂꯤ꯫ ꯑꯗꯨꯕꯨ ꯀꯔꯤ ꯃꯔꯝꯗꯒꯤꯅꯣ ꯈꯪꯗꯦ, ꯃꯥꯒꯤ ꯐꯈ꯭ꯔꯕ ꯌꯨꯝ ꯑꯗꯣ ꯃꯥꯒꯤ ꯃꯃꯥꯟꯅꯕ ꯂꯣꯀꯦꯟꯗ꯭ꯔꯣꯗ ꯍꯣꯡꯅ ꯌꯣꯟꯊꯣꯛꯂꯝꯂꯒ ꯃꯥꯒꯤ ꯇꯝꯍꯧꯔꯕ ꯆꯤꯡꯌꯥꯒꯤ ꯈꯨꯜ ꯑꯃꯗ ꯂꯩꯍꯧꯕ ꯂꯧꯇꯥꯡ ꯁꯪ ꯃꯆꯥ ꯑꯗꯨꯗ ꯍꯣꯡꯊꯔꯛꯈꯤ꯫ ꯑꯁꯨꯝꯅ ꯃꯈꯣꯏ ꯂꯧꯇꯥꯡ ꯁꯪ ꯑꯗꯨꯗ ꯂꯩꯔꯛꯄ ꯆꯍꯤ 2 ꯐꯥꯔꯛꯄꯗ ꯕꯤꯖꯣꯏꯒꯤ ꯃꯆꯥꯅꯨꯄꯤ ꯑꯗꯨ ꯃꯐꯝ ꯈꯪꯗꯅ ꯃꯥꯡꯈꯤ꯫ ꯕꯤꯖꯣꯏꯒꯤ ꯃꯆꯥꯅꯨꯄꯤ ꯁꯅꯥꯃꯆꯥ ꯑꯗꯨ ꯍꯦꯛ ꯃꯥꯡꯈꯤꯕ ꯊꯥ 2 ꯐꯥꯔꯛꯄꯗ ꯕꯤꯖꯣꯏꯅ ꯃꯥꯒꯤ ꯅꯨꯄꯤ ꯅꯅꯥꯎꯕꯤ ꯑꯃꯗꯤ ꯃꯆꯥꯅꯨꯄꯥ ꯖꯦꯀꯤꯕꯨ ꯑꯍꯤꯡꯗ ꯊꯥꯡꯅ ꯃꯀꯛ ꯃꯀꯛ ꯀꯛꯇꯨꯅ ꯌꯥꯝꯅ ꯇꯝꯊꯤꯕ ꯃꯤꯍꯥꯠꯇ ꯍꯥꯠꯇꯣꯛꯈꯤ꯫ ꯊꯧꯗꯣꯛ ꯑꯗꯨꯗꯒꯤ ꯕꯤꯖꯣꯏ ꯃꯄꯨꯟꯁꯤ ꯆꯨꯞꯄ ꯖꯦꯜꯗ ꯂꯩꯕ ꯇꯥꯈꯤ꯫ ꯃꯔꯝ ꯑꯗꯨꯅ ꯕꯤꯖꯣꯏ ꯃꯄꯨꯟꯁꯤ ꯆꯨꯞꯄ ꯖꯦꯜꯗ ꯂꯩꯈꯤ꯫ ꯃꯁꯤꯗꯒꯤ ꯕꯤꯖꯣꯏꯅ ꯃꯥꯒꯤ ꯃꯌꯥꯝꯕ ꯏꯉꯣ ꯁꯅꯥꯗ ꯃꯥꯒꯤ ꯂꯧ ꯍꯤꯡꯈꯣꯜ ꯄꯨꯝꯅꯃꯛ ꯃꯌꯥꯝꯕ ꯏꯉꯣ ꯁꯅꯥꯗ ꯄꯤꯊꯣꯛꯈꯤ꯫ ꯃꯔꯝ ꯑꯗꯨꯅ ꯕꯤꯖꯣꯏꯅ ꯖꯦꯜꯗ ꯂꯩꯈ꯭ꯔꯕꯁꯨ ꯃꯥꯒꯤ ꯃꯌꯥꯝꯕ ꯏꯉꯣ ꯁꯅꯥꯅ ꯃꯥꯒꯤ ꯅꯨꯄꯤ ꯅꯅꯥꯎꯕꯤ ꯑꯃꯗꯤ ꯃꯆꯥꯅꯨꯄꯥ ꯖꯦꯀꯤꯒꯤ ꯍꯧꯅꯕꯤ ꯃꯇꯨꯡ ꯏꯟꯅ ꯃꯊꯧ ꯃꯉꯝ ꯂꯣꯏꯅ ꯄꯥꯡꯊꯣꯛꯄꯤꯈꯤ꯫ ꯑꯁꯨꯝꯅ ꯆꯍꯤ ꯈꯔ ꯍꯧꯈ꯭ꯔꯦ꯫ ꯕꯤꯖꯣꯏꯅ ꯃꯥꯒꯤ ꯃꯌꯥꯝꯕ ꯏꯉꯣ ꯁꯅꯥꯗ ꯄꯤꯊꯣꯛꯂꯝꯕ ꯂꯝ ꯑꯗꯨꯗ ꯂꯧ ꯁꯪꯉꯝ ꯑꯃ ꯌꯥꯎꯔꯤ꯫ ꯂꯧ ꯑꯗꯨꯗꯤ ꯆꯍꯤ ꯈꯨꯗꯤꯡꯒꯤ ꯂꯧ ꯎꯗꯨꯅ ꯌꯥꯝꯅ ꯀꯥꯟꯅꯕ ꯄꯤꯔꯤ꯫ ꯑꯗꯨꯕꯨ ꯕꯤꯖꯣꯏꯅ ꯂꯩꯔꯝꯕ ꯂꯧꯇꯥꯡ ꯁꯪ ꯑꯗꯨꯗꯤ ꯇꯝꯅꯩ ꯍꯥꯏꯗꯨꯅ ꯀꯅꯥ ꯑꯃꯠꯇ ꯆꯪꯅꯗ꯭ꯔꯤ꯫ ꯃꯔꯝ ꯑꯗꯨꯅ ꯂꯧꯇꯥꯡ ꯁꯪ ꯑꯗꯨꯒꯤ ꯃꯐꯝ ꯖꯒꯥ ꯑꯌꯥꯝꯕ ꯁꯣꯡꯖꯤꯜꯂꯤ꯫ ꯕꯤꯖꯣꯏꯒꯤ ꯃꯌꯥꯝꯕ ꯏꯉꯣ ꯁꯅꯥꯅ ꯂꯥꯏ ꯇꯤꯟ ꯈꯣꯏꯔꯝꯗꯨꯅ ꯇꯝꯅꯔꯤꯕ ꯑꯗꯨ ꯂꯣꯏꯁꯤꯟꯅꯕ ꯌꯥꯝꯅ ꯀꯟꯅ ꯍꯣꯠꯅꯈꯤ꯫ ꯑꯗꯨꯕꯨ ꯀꯔꯤꯁꯨ ꯀꯥꯟꯅꯕ ꯐꯪꯗꯕꯗꯒꯤ ꯃꯍꯥꯛ ꯃꯈꯥ ꯇꯥꯅ ꯂꯥꯏ ꯈꯣꯏꯔꯝꯈꯤꯗ꯭ꯔꯦ꯫ ꯃꯇꯝꯅ ꯑꯁꯨꯝ ꯑꯁꯨꯝ ꯍꯧꯈꯤꯕꯅ ꯍꯧꯖꯤꯛꯇꯤ ꯏꯉꯣ ꯁꯅꯥꯒꯤ ꯃꯆꯥꯁꯤꯡꯁꯨ ꯂꯣꯏꯅ ꯃꯄꯨꯡ ꯃꯔꯩ ꯐꯥꯔꯦ꯫ ꯑꯗꯨꯅ ꯊꯕꯛ ꯏꯪꯈꯥꯡ ꯇꯧꯅꯕꯒꯤ ꯋꯥꯈꯜ ꯂꯥꯛꯂꯦ꯫ ꯕꯤꯖꯣꯏꯒꯤ ꯃꯌꯥꯝꯕ ꯏꯉꯣ ꯁꯅꯥꯒꯤꯁꯨ ꯅꯨꯄꯥ ꯑꯃ ꯅꯨꯄꯤ ꯑꯃꯅꯤ꯫ ꯅꯨꯄꯥꯗꯨ ꯊꯕꯛ ꯇꯧꯅꯕꯒꯤ ꯊꯕꯛꯀꯤ ꯋꯥꯅꯣꯝꯅꯕ ꯁꯦꯟ ꯀꯣꯟꯅꯗꯕꯗꯒꯤ ꯃꯅꯥꯎ ꯅꯨꯄꯥ ꯕꯤꯖꯣꯏꯅ ꯄꯤꯔꯝꯕ ꯂꯧꯇꯥꯡꯁꯪꯒꯤ ꯌꯨꯝ ꯑꯗꯨꯒ ꯍꯤꯡꯈꯣꯜ ꯑꯗꯨꯒ ꯄꯨꯟꯅ ꯌꯣꯟꯊꯣꯛꯅꯕ ꯁꯦꯝ ꯁꯥꯈ꯭ꯔꯦ꯫ ꯑꯁꯣꯝꯅ ꯂꯧꯇꯥꯡꯁꯪ ꯑꯗꯣ ꯌꯣꯜꯂꯦ ꯇꯥꯕꯗꯒꯤ ꯃꯤꯑꯣꯏ ꯑꯃ ꯂꯥꯛꯇꯨꯅ ꯌꯨꯝ ꯑꯗꯨꯒ ꯀꯣꯟꯅꯅ ꯍꯤꯡꯈꯣꯜ ꯑꯗꯣ ꯂꯩꯔꯒꯦ ꯍꯥꯏꯗꯨꯅ ꯂꯩꯈ꯭ꯔꯦ꯫ ꯌꯨꯝ ꯑꯗꯨꯕꯨ ꯅꯧꯅ ꯂꯩꯔꯤꯕ ꯃꯤꯑꯣꯏ ꯑꯗꯨꯅ ꯌꯨꯝ ꯑꯗꯨꯕꯨ ꯂꯩꯕ ꯌꯥꯅꯅꯕ ꯁꯤꯠꯇꯣꯛ ꯁꯦꯡꯗꯣꯛꯂꯤ꯫ ꯃꯥꯒꯤꯗꯤ ꯃꯆꯥꯅꯨꯄꯥ ꯑꯃꯒ ꯃꯥꯒꯤ ꯅꯨꯄꯤꯒꯗꯪ ꯂꯩꯖꯕꯅꯤ꯫ ꯕꯤꯖꯣꯏꯒꯤ ꯃꯌꯥꯝꯕ ꯏꯉꯣ ꯁꯅꯥꯒꯤ ꯈꯨꯜ ꯑꯗꯨꯗ ꯁ꯭ꯀꯨꯜ ꯑꯃ ꯂꯩ꯫ ꯁ꯭ꯀꯨꯜ ꯑꯗꯨꯗ ꯑꯣꯖꯥ ꯑꯣꯏꯅ ꯂꯩꯒꯗꯧꯔꯤꯕ ꯃꯤꯁꯛ ꯑꯗꯨꯅꯤ ꯕꯤꯖꯣꯏꯒꯤ ꯂꯧꯇꯥꯡꯁꯪ ꯂꯩꯔꯤꯕ ꯅꯨꯄꯥ ꯑꯗꯨ꯫ ꯑꯁꯨꯝꯅ ꯌꯨꯝ ꯑꯗꯨꯒꯤ ꯑꯀꯣꯏꯕ ꯑꯃꯗꯤ ꯌꯨꯝꯒꯤ ꯃꯅꯨꯡ ꯃꯄꯥꯟ ꯄꯨꯝꯅꯃꯛ ꯁꯦꯡꯗꯣꯛꯄ ꯂꯣꯏꯔꯗꯨꯅ ꯑꯐꯕ ꯅꯨꯃꯤꯠ ꯑꯃ ꯌꯦꯡꯗꯨꯅ ꯂꯩꯅꯅꯕ ꯁꯦꯝ ꯁꯥꯈ꯭ꯔꯦ꯫ ꯑꯁꯨꯝꯅ ꯁꯦꯝ ꯁꯥꯕ ꯂꯣꯏꯗꯨꯅ ꯌꯨꯝ ꯑꯗꯨꯕꯨ ꯂꯩꯔꯤꯕ ꯑꯣꯖꯥ ꯑꯅꯟꯅ ꯃꯥꯒꯤ ꯅꯨꯄꯤ ꯑꯉꯥꯡꯁꯤꯡ ꯄꯨꯔꯛꯇꯨꯅ ꯂꯩꯕ ꯍꯧꯈ꯭ꯔꯦ꯫ ꯃꯈꯣꯏꯅ ꯌꯨꯝ ꯑꯗꯨ ꯆꯪꯉꯝꯗꯥꯏꯗ ꯌꯨꯝ ꯑꯗꯨꯕꯨ ꯂꯩꯔꯤꯕ ꯑꯣꯖꯥ ꯑꯅꯟꯒꯤ ꯅꯨꯄꯤ ꯀꯕꯣꯛꯂꯩꯅ, "ꯃꯈꯣꯏ ꯇꯥꯃꯣ, ꯁꯤꯒꯤ ꯌꯨꯝꯁꯤ ꯅꯠꯇꯕ ꯑꯇꯩ ꯂꯝ ꯑꯃꯠꯇ ꯐꯪꯗ꯭ꯔꯕ꯭ꯔꯣ?" "ꯍꯥꯏ, ꯀꯩꯗꯧꯔꯒꯦꯅꯦ? ꯌꯨꯝꯁꯤ ꯐꯖꯗꯦ ꯁꯤꯔꯣ?" "ꯑꯁ, ꯑꯗꯨꯒꯤ ꯅꯠꯇꯦꯗ, ꯆꯤꯡꯌꯥꯒ ꯑꯣꯏꯔꯦ, ꯌꯨꯝ ꯑꯁꯤꯅꯒ ꯊꯪꯅꯕ ꯌꯨꯝꯁꯨ ꯑꯃꯠꯇ ꯂꯩꯇꯦ꯫ ꯂꯝꯍꯥꯡ ꯆꯤꯡꯅꯨꯡ ꯃꯥꯅꯨꯡ ꯑꯣꯏꯅ ꯇꯧꯔꯦꯗꯅ, ꯁꯥꯎꯕꯤꯡ ꯁꯥꯎꯕꯤꯡ ꯌꯥꯝ ꯍꯩꯅꯗꯦꯗ꯫" "ꯅꯪꯅꯅꯦ, ꯅꯧꯅ ꯂꯥꯛꯄꯒꯤ ꯍꯩꯅꯗꯕ ꯑꯣꯏꯔꯝꯒꯅꯤꯗ꯫ ꯑꯁꯨꯝ ꯂꯩꯔꯒ ꯍꯩꯅꯖꯔꯛꯆꯅꯤ꯫ ꯌꯦꯡꯉꯨ, ꯌꯨꯝꯁꯦ ꯄꯪꯆꯥꯎꯕꯨꯗꯤ ꯆꯥꯎꯗꯦ ꯍꯥꯏꯕꯨ ꯍꯤꯡꯈꯣꯜꯁꯤꯗꯤ ꯐꯅ ꯐꯖꯅ ꯃꯆꯥꯎꯔꯤ꯫ ꯑꯗꯨꯒꯤꯁꯨ ꯃꯊꯛꯇ ꯃꯃꯜꯁꯨ ꯌꯥꯝꯅ ꯍꯣꯡꯂꯤꯕ꯫ ꯑꯗꯨꯗ ꯇꯟꯖꯥ ꯑꯃꯅꯤ ꯍꯥꯏꯗꯅ ꯂꯩꯍꯧꯕꯅꯤꯗ꯫" "ꯍꯣꯅꯦ, ꯃꯔꯝ ꯆꯥꯗꯅ ꯍꯣꯡꯂꯤꯕ ꯄꯣꯠꯇꯣ ꯈꯔ ꯆꯤꯡꯅꯕꯤꯕꯗꯤ ꯐꯩ꯫ ꯑꯩꯈꯣꯏꯒ ꯀꯔꯤꯁꯨ ꯊꯣꯛꯅꯗꯕ, ꯁꯛꯁꯨ ꯈꯪꯅꯗꯕ ꯃꯤ ꯑꯃꯅ ꯂꯝ ꯍꯣꯡꯅ ꯌꯣꯟꯊꯣꯔꯛꯄ ꯍꯥꯏꯁꯦ ꯑꯐꯕꯗꯤ ꯑꯣꯏꯔꯣꯏꯀꯣ꯫" "ꯍꯥꯏ, ꯁꯛꯀꯤꯗꯤ ꯈꯪꯅꯩꯅꯦ꯫ ꯑꯩꯅ ꯂꯧꯔꯤꯕ ꯍꯤꯡꯈꯣꯜꯁꯦ ꯇꯥꯗ ꯏꯉꯣꯁꯅꯥꯒꯤꯅꯤꯅꯦ꯫ ꯃꯥꯒꯤ ꯃꯆꯥꯅꯨꯄꯥ ꯑꯃ ꯊꯕꯛꯀꯤ ꯁꯦꯟ ꯈꯔ ꯅꯝꯅꯅꯕ ꯁꯦꯟ ꯀꯣꯟꯅꯗꯗꯅ ꯇꯉꯥꯏ ꯐꯗꯅ ꯑꯗꯨꯛ ꯌꯣꯟꯕꯒꯤ ꯋꯥꯅꯤ꯫ ꯍꯥꯏ, ꯈꯔꯁꯨ ꯐꯅ ꯈꯜꯂꯨꯅꯦ ꯅꯪꯕꯣ꯫ "ꯍꯣ, ꯐꯔꯦ, ꯐꯔꯦ, ꯃꯈꯣꯏ ꯇꯥꯃꯣꯅ ꯁꯤꯅ ꯐꯩ ꯍꯥꯏꯕꯗꯣ ꯑꯗꯨꯝ ꯇꯧꯕꯤꯔꯣ꯫ ꯏꯕꯨꯡꯉꯣ, ꯂꯥꯛꯑꯣ꯫" ꯑꯁꯨꯝꯅ ꯏꯪꯈꯣꯜ ꯑꯗꯨꯕꯨ ꯂꯩꯔꯤꯕ ꯑꯣꯖꯥ ꯑꯅꯟꯒ ꯃꯥꯒꯤ ꯅꯨꯄꯤ ꯀꯕꯣꯛꯂꯩꯒ ꯋꯥꯔꯤ ꯋꯥꯇꯥꯏ ꯁꯥꯟꯅ ꯁꯥꯟꯅꯗꯨꯅ ꯌꯨꯝ ꯑꯗꯨꯗ ꯆꯪꯂꯒ ꯌꯨꯝ ꯑꯗꯨꯒꯤ ꯃꯅꯨꯡꯗꯨ ꯌꯦꯡꯁꯤꯜꯂꯤ꯫ ꯃꯁꯤꯗꯒꯤ ꯃꯈꯣꯏ ꯑꯌꯨꯛꯀꯤ ꯆꯥꯛ ꯊꯣꯡꯅꯕꯒꯤꯗꯃꯛ ꯁꯦꯝ ꯁꯥꯈ꯭ꯔꯦ꯫ ꯑꯣꯖꯥ ꯑꯅꯟꯅ ꯈꯨꯡꯒꯪ ꯑꯁꯤꯗ ꯌꯨꯝ ꯍꯣꯡꯂꯛꯂꯤꯕ ꯑꯁꯤꯁꯨ ꯃꯔꯝ ꯑꯃ ꯂꯩ꯫ ꯃꯥꯒꯤ ꯃꯆꯤꯟ ꯃꯅꯥꯎ ꯑꯍꯨꯝꯅꯤ, ꯑꯅꯤ ꯑꯃꯗꯤ ꯄꯣꯛꯃꯤꯟꯅꯩ꯫ ꯍꯥꯏꯕꯗꯤ ꯃꯈꯣꯏ ꯃꯆꯤꯟ ꯃꯅꯥꯎ ꯑꯍꯨꯝꯒꯤ ꯃꯅꯨꯡꯗ ꯑꯍꯟꯒ ꯌꯥꯏꯃꯒꯗꯨꯗꯤ ꯅꯨꯄꯤ ꯑꯍꯟꯒꯤ ꯃꯆꯥꯅꯤ, ꯑꯗꯨꯒ ꯑꯅꯟꯗꯤ ꯑꯇꯣꯝꯕꯤꯒꯤ ꯃꯆꯥꯅꯤ꯫ ꯑꯣꯖꯥ ꯑꯅꯟꯒꯤ ꯃꯃꯥꯁꯨ ꯃꯍꯥꯛꯅ ꯆꯍꯤ 17 ꯍꯥꯏꯔꯛꯄꯗ ꯂꯩꯈꯤꯗ꯭ꯔꯦ꯫ ꯃꯔꯝ ꯑꯗꯨꯅ ꯃꯥꯕꯨ ꯌꯦꯡꯁꯤꯟꯕꯤꯅꯕ ꯃꯤ ꯂꯩꯔꯝꯗꯦ꯫ ꯃꯃꯥ ꯑꯍꯟ ꯑꯃꯗꯤ ꯄꯣꯛꯃꯤꯟꯅꯗꯕ ꯃꯌꯥꯝꯕ ꯑꯅꯤ, ꯃꯈꯣꯏ ꯃꯌꯥꯝꯅ ꯑꯅꯟꯕꯨ ꯁꯨꯛꯅꯨꯡ ꯅꯨꯡꯁꯤꯔꯦ꯫ ꯑꯅꯟꯒꯤ ꯃꯄꯥ ꯀꯨꯃꯥꯔꯒꯤ ꯃꯃꯥꯡꯗꯗꯤ ꯑꯐꯕ ꯁꯥꯏ, ꯑꯗꯨꯒ ꯀꯨꯃꯥꯔ ꯂꯩꯇꯕ ꯃꯇꯝꯗꯗꯤ ꯇꯥꯊꯤ ꯇꯥꯑꯣꯏꯅ ꯍꯦꯛ ꯍꯦꯛ ꯇꯧꯏ꯫ ꯑꯗꯨꯕꯨ ꯑꯣꯖꯥ ꯑꯅꯟꯅ ꯍꯦꯛ ꯌꯨꯝ ꯄꯥꯟꯕꯗꯒꯤꯗꯤ ꯍꯥꯟꯅꯗꯒꯤ ꯍꯦꯟꯅ ꯀ꯭ꯔꯛ ꯀ꯭ꯔꯛ ꯌꯦꯡꯁꯤꯟꯕ ꯍꯧꯔꯛꯈꯤ꯫ ꯃꯔꯝ ꯑꯗꯨꯅ ꯂꯩꯕ ꯉꯝꯂꯛꯇ꯭ꯔꯗꯨꯅ ꯑꯣꯖꯥ ꯑꯅꯟꯅ ꯂꯝ ꯑꯍꯣꯡꯕ ꯑꯃ ꯊꯤꯔꯛꯄꯗ ꯕꯤꯖꯣꯏꯒꯤ ꯃꯌꯥꯝꯕ ꯏꯉꯣ ꯁꯅꯥꯒ ꯊꯦꯡꯅꯗꯨꯅ ꯌꯨꯝ ꯏꯪꯈꯣꯜ ꯑꯁꯤ ꯄꯨꯟꯅ ꯑꯍꯣꯡꯕ ꯃꯃꯜꯗ ꯂꯩꯈꯤꯕꯅꯤ꯫ ꯑꯁꯨꯝꯅ ꯃꯈꯣꯏ ꯌꯨꯝ ꯑꯁꯤꯗ ꯂꯩꯔꯛꯈꯤꯕꯅꯤ꯫ ꯑꯁꯨꯝꯅ ꯑꯣꯖꯥ ꯕꯤꯖꯣꯏꯒꯤ ꯅꯨꯄꯤ ꯀꯕꯣꯛꯂꯩꯅ ꯆꯥꯛ ꯏꯟꯖꯥꯡ ꯊꯣꯡ ꯊꯥꯛꯅꯅꯕ ꯁꯦꯝ ꯁꯥꯔꯤꯉꯩ, ꯑꯣꯖꯥ ꯑꯅꯟꯅ ꯌꯨꯝꯒꯤ ꯑꯀꯣꯏꯕꯗ ꯑꯁꯨꯝ ꯆꯠꯇꯨꯅ ꯌꯦꯡꯁꯤꯜꯂꯤ꯫ ꯃꯈꯣꯏꯒꯤ ꯑꯃꯠꯇ ꯌꯥꯎꯖꯕ ꯃꯆꯥꯅꯨꯄꯥ ꯕꯨꯡꯕꯨꯡꯗꯤ ꯃꯃꯥꯒꯤ ꯃꯅꯥꯛꯇ ꯂꯩꯔꯤ꯫ ꯕꯨꯡꯕꯨꯡ ꯆꯍꯤ 4 ꯈꯛꯇ ꯉꯥꯏꯔꯤꯕ ꯅꯨꯄꯥ ꯃꯆꯥꯅꯤ꯫ ꯑꯁꯨꯝꯅ ꯑꯁꯨꯝ ꯀꯕꯣꯛꯂꯩꯅ ꯆꯥꯛ ꯊꯣꯡꯂꯤꯉꯩ ꯌꯦꯅꯈꯥꯗ ꯃꯤ ꯆꯠꯄ ꯑꯃꯗꯤ ꯐꯝꯕꯒꯤ ꯁꯥꯎꯍꯨꯝ ꯐꯪꯈꯤ꯫ ꯃꯗꯨꯗ ꯀꯕꯣꯛꯂꯩꯗꯣ ꯁ꯭ꯋꯥꯏ ꯂꯥꯎꯏ꯫ ꯃꯍꯧꯁꯥꯅ ꯃꯍꯥꯛ ꯌꯥꯝꯅ ꯀꯤꯒꯜꯂꯤ, ꯑꯗꯨꯒ ꯑꯃꯔꯣꯝꯗ ꯃꯍꯥꯛ ꯚꯨꯠ ꯄ꯭ꯔꯦꯠ ꯂꯥꯏ ꯐꯠꯇꯕꯗ ꯑꯁꯨꯛꯀꯤ ꯃꯇꯤꯛ ꯊꯥꯖꯕ ꯃꯤꯁꯛ ꯑꯃꯅꯤ꯫ ꯃꯔꯝ ꯑꯗꯨꯅ ꯌꯨꯝꯒꯤ ꯌꯦꯅꯈꯥꯗ ꯁ꯭ꯔꯣꯠ ꯁ꯭ꯔꯣꯠ ꯗꯨꯡ ꯗꯨꯡ ꯑꯁꯨꯝ ꯇꯧꯕ ꯑꯗꯨꯗ ꯀꯤꯔꯛꯂꯗꯨꯅ ꯃꯥꯒꯤ ꯅꯨꯄꯥ ꯑꯣꯖꯥ ꯑꯅꯟꯕꯨ ꯀꯟꯅ ꯀꯟꯅ ꯀꯧꯈꯤ꯫ ꯑꯁꯨꯝꯅ ꯀꯕꯣꯛꯂꯩꯅ ꯏꯄꯥ ꯄꯥꯈꯠꯅ ꯀꯧꯔꯛꯄ ꯑꯗꯨꯗ ꯑꯁꯣꯝ ꯋꯥꯡꯃꯗ ꯌꯦꯅꯈꯥꯗ ꯁ꯭ꯔꯣꯠ ꯁ꯭ꯔꯣꯠ ꯇꯧꯔꯝꯕ ꯑꯗꯣ ꯂꯦꯞꯄꯒ ꯗꯨꯡ ꯗꯨꯡ ꯆꯦꯟꯈ꯭ꯔꯦ꯫ ꯃꯁꯤꯗꯒꯤ ꯑꯅꯟꯗꯣ ꯃꯃꯥꯡꯊꯣꯡ ꯂꯣꯝꯗꯒꯤ "ꯀꯩꯗꯧꯔꯒꯦ ꯍꯥ? ꯀꯩꯗꯧꯔꯒꯦꯕ?" ꯍꯥꯏꯗꯨꯅ ꯆꯦꯟꯁꯤꯜꯂꯛꯏ꯫ ꯃꯗꯨꯗ ꯀꯕꯣꯛꯂꯩꯅ ꯅꯤꯡꯁꯥ ꯁꯣꯔ ꯊꯕꯦꯠ ꯊꯕꯦꯠ ꯍꯣꯜꯂꯒ ꯏꯄꯥ ꯄꯥꯈꯠꯅ ꯌꯦꯅꯈꯥꯗ ꯀꯅꯥꯅꯣ ꯑꯃ ꯂꯩꯔꯦ, ꯁ꯭ꯔꯣꯠ ꯁ꯭ꯔꯣꯠ ꯇꯧꯏ ꯍꯥꯏꯅ ꯄꯥꯎ ꯇꯝꯃꯤ꯫ ꯃꯗꯨꯗ ꯑꯅꯟꯗꯣ ꯋꯥ ꯋꯥ ꯅꯣꯛꯊꯣꯛꯏ꯫ ꯑꯗꯨꯒ, "ꯍꯥꯏ ꯑꯄꯪꯕꯤ, ꯑꯩꯅꯤꯅꯦ꯫ ꯑꯩꯅ ꯌꯦꯅꯈꯥꯁꯤ ꯃꯣꯠꯂꯦ ꯍꯥꯏꯗꯅ ꯁꯨꯝꯁꯤꯠꯅꯅ ꯁꯤꯠꯄꯅꯤ꯫ ꯃꯁꯤꯗꯤ..." ꯃꯄꯨꯔꯣꯏꯕ ꯑꯅꯟꯒꯤ ꯋꯥꯗꯨ ꯇꯥꯕꯗ ꯀꯕꯣꯛꯂꯩꯗꯣ ꯁꯣꯔ ꯁꯥꯡꯅ ꯍꯣꯟꯗꯣꯛꯏ꯫ ꯑꯗꯨꯒ, "ꯏꯁ, ꯑꯩꯗꯤ ꯚꯥꯞ ꯐꯔꯨꯔꯦꯗꯅ꯫" ꯀꯕꯣꯛꯂꯩꯒꯤ ꯃꯇꯧ ꯑꯗꯨꯗ ꯆꯍꯤ 4ꯗ ꯉꯥꯏꯔꯤꯕ ꯕꯨꯡꯕꯨꯡꯗꯣ ꯃꯃꯥꯗ ꯌꯦꯡꯂꯒ ꯅꯣꯛꯏ꯫ ꯃꯁꯤꯗꯒꯤ ꯑꯅꯟꯅ, "ꯌꯥꯔꯁꯦ, ꯌꯥꯔꯁꯦ, ꯆꯥꯛꯇꯣ ꯂꯣꯏꯁꯤꯜꯂꯣ꯫" ꯑꯁꯤ ꯍꯥꯏꯔꯒ ꯕꯨꯡꯕꯨꯡꯕꯨ ꯑꯅꯟꯅ ꯑꯣꯖꯥ ꯑꯣꯏꯔꯤꯕ ꯁ꯭ꯀꯨꯜ ꯑꯗꯨꯗ ꯃꯍꯩ ꯇꯝꯍꯟꯅꯅꯕ ꯋꯥꯔꯤ ꯁꯥꯟꯅꯔꯤ꯫ ꯑꯗꯨꯕꯨ ꯋꯥꯐꯝ ꯑꯃꯗꯤ ꯑꯣꯖꯥ ꯑꯅꯟꯒꯤ ꯂꯣꯏꯅꯕꯤ ꯀꯕꯣꯛꯂꯩꯅ ꯇꯥꯔꯤꯕ ꯈꯣꯟꯖꯦꯜ ꯑꯗꯨꯗꯤ ꯃꯈꯥ ꯊꯪꯕ ꯌꯦꯅꯈꯥꯗꯒꯤꯅꯤ꯫ ꯑꯗꯨꯒ ꯑꯣꯖꯥ ꯑꯅꯟꯅ ꯋꯥꯏ ꯁꯤꯠꯂꯨꯏ ꯍꯥꯏꯔꯤꯕꯁꯤꯅ ꯑꯋꯥꯡꯗꯅꯤ꯫ ꯑꯗꯨꯕꯨ ꯃꯈꯣꯏꯅ ꯋꯥꯔꯤ ꯁꯥꯟꯅꯕꯗ ꯃꯈꯥ ꯑꯋꯥꯡ ꯄꯟꯗꯕꯅ ꯀꯕꯣꯛꯂꯩꯅꯁꯨ ꯃꯈꯥ ꯊꯪꯕꯗ ꯋꯥꯏ ꯁꯤꯠꯂꯨꯏ ꯍꯥꯏꯔꯤꯕꯅꯤ ꯍꯥꯏꯅ ꯈꯟꯈꯤ꯫ ꯑꯃꯗꯤ ꯑꯣꯖꯥ ꯑꯅꯟꯅꯁꯨ ꯀꯕꯣꯛꯂꯩꯅ ꯇꯥꯔꯤꯕ ꯃꯈꯣꯜꯗꯨ ꯑꯋꯥꯡ ꯊꯪꯕꯗ ꯂꯩꯔꯤꯕ ꯑꯩꯅ ꯋꯥꯏ ꯁꯤꯠꯄꯒꯤ ꯃꯈꯣꯜꯅꯤ ꯍꯥꯏꯅ ꯈꯟꯈꯤ꯫ ꯑꯁꯨꯝꯅ ꯃꯇꯝ ꯑꯗꯨ ꯍꯧꯈ꯭ꯔꯦ꯫ ꯀꯕꯣꯛꯂꯩꯁꯨ ꯆꯥꯛ ꯂꯣꯏꯔꯗꯨꯅ ꯃꯈꯣꯏ ꯄꯨꯟꯅ ꯆꯥꯛ ꯆꯥꯃꯤꯟꯅꯔꯤ꯫ ꯑꯗꯨꯒ ꯃꯈꯣꯏꯅ ꯇꯨꯝꯅ ꯍꯤꯞꯅꯅꯕ ꯃꯐꯝ ꯑꯃꯗꯤ ꯏꯁꯤꯡ ꯃꯥꯏꯁꯤꯡ ꯊꯝꯐꯝ, ꯐꯤ ꯌꯥꯟꯐꯝ ꯑꯁꯤꯅꯆꯤꯡꯕ ꯀꯌꯥ ꯊꯝꯅꯅꯕ ꯁꯦꯝ ꯁꯥꯗꯨꯅ ꯂꯩꯔꯤ꯫ ꯑꯁꯨꯝꯅ ꯇꯧꯔꯤꯉꯩ ꯃꯇꯝ ꯑꯗꯤ ꯑꯁꯨꯝ ꯍꯧꯈꯤꯕꯅꯤꯅ ꯅꯨꯃꯤꯗꯥꯡꯒꯤ ꯃꯇꯝ ꯑꯣꯏꯔꯛꯂꯦ꯫ ꯅꯨꯃꯤꯗꯥꯡꯗꯨ ꯑꯅꯟꯒꯤ ꯅꯨꯄꯤ ꯀꯕꯣꯛꯂꯩꯅ ꯆꯥꯛꯈꯨꯝꯗ ꯆꯥꯛ ꯊꯣꯡꯉꯤ꯫ ꯃꯅꯥꯛꯇ ꯑꯅꯟ ꯑꯃꯗꯤ ꯃꯆꯥꯅꯨꯄꯥ ꯕꯨꯝꯕꯨꯡꯁꯨ ꯂꯩꯔꯤ꯫ ꯃꯗꯨꯗ ꯑꯣꯖꯥ ꯑꯅꯟꯅ ꯀꯕꯣꯛꯂꯩꯗ ꯍꯌꯦꯡꯗꯒꯤ ꯁ꯭ꯀꯨꯜ ꯆꯠꯄ ꯍꯧꯔꯒꯦ ꯍꯥꯏꯅ ꯍꯥꯏꯔꯤ꯫ ꯃꯗꯨꯗ ꯀꯕꯣꯛꯂꯩꯅꯁꯨ ꯁꯨꯇꯤ ꯂꯧꯕꯒꯤ ꯃꯇꯝꯗꯨ ꯂꯣꯏꯔꯕ꯭ꯔꯥ ꯍꯥꯏꯅ ꯍꯪꯉꯤ꯫ ꯃꯗꯨꯗ ꯑꯅꯟꯅ, "ꯁꯨꯔꯦ, ꯅꯨꯃꯤꯠ ꯅꯤꯅꯤꯕꯨ ꯍꯦꯟꯗꯣꯛꯂꯕꯅꯤ" ꯍꯥꯏꯅ ꯈꯨꯝꯃꯤ꯫ ꯑꯗꯨꯒ ꯃꯈꯥ ꯇꯥꯔꯗꯨꯅ ꯃꯥꯅ ꯁ꯭ꯀꯨꯜ ꯆꯠꯄꯗ ꯕꯨꯡꯕꯨꯡꯁꯨ ꯄꯨꯈꯤꯅꯕ ꯍꯥꯏꯔꯤ꯫ ꯑꯁꯨꯝꯅ ꯃꯈꯣꯏ ꯋꯥꯔꯤ ꯋꯥꯇꯥꯏ ꯀꯌꯥ ꯁꯥꯟꯅꯗꯨꯅ ꯆꯥꯛ ꯑꯁꯨꯝ ꯊꯣꯡꯂꯤꯉꯩ, ꯑꯅꯟ ꯍꯣꯏꯅ ꯂꯩꯔꯤꯕ ꯂꯧꯇꯥꯡꯁꯪ ꯑꯗꯨꯒꯤ ꯃꯅꯤꯡꯂꯣꯝꯗ ꯂꯩꯔꯤꯕ ꯈꯣꯡ ꯂꯝꯕꯤ ꯑꯗꯨꯗ ꯃꯈꯣꯏ ꯃꯤꯑꯣꯏ ꯈꯔ ꯉꯔꯪ ꯉꯔꯪ ꯋꯥꯔꯤ ꯁꯥꯟꯅꯔꯒ ꯆꯠꯈꯤꯕꯒꯤ ꯃꯈꯣꯜ ꯇꯥꯈꯤ꯫ ꯃꯗꯨꯗ ꯑꯅꯟꯅ, "ꯀꯅꯥ ꯀꯅꯥ ꯑꯣꯏꯔꯖꯥꯠꯅꯣꯅꯦ? ꯑꯁꯤꯒꯤ ꯈꯣꯡ ꯂꯝꯕꯤ ꯑꯁꯤꯕꯨ ꯀꯔꯤ ꯀꯔꯤ ꯂꯝ ꯇꯥꯕꯖꯥꯠꯅꯣ? ꯑꯁꯤꯗ ꯃꯤ ꯉꯔꯪ ꯉꯔꯪ ꯆꯠꯂꯤꯕꯁꯤꯕꯣ?" "ꯂꯝꯕꯤꯅꯤ ꯀꯩꯅꯣ, ꯂꯝ ꯇꯥꯗ꯭ꯔꯁꯨ ꯂꯩꯀꯥꯏꯒꯨꯝꯕ ꯇꯥꯔꯝꯒꯅꯤ꯫ ꯂꯝꯕꯤꯗ ꯃꯤ ꯆꯠꯄꯕꯨ ꯂꯝ ꯇꯥꯕ ꯇꯥꯗꯕ ꯀꯔꯤ ꯃꯔꯤ ꯂꯩꯅꯒꯦ?" "ꯍꯣꯏꯅꯦ, ꯑꯗꯨꯕꯨꯗꯤ꯫ "ꯐꯔꯦꯁꯦ, ꯆꯥꯛꯇꯣ ꯂꯣꯏꯔꯗꯤ ꯊꯤꯔꯛꯑꯣ꯫ ꯉꯁꯥꯏꯗꯒꯤ ꯊꯕꯛ ꯃꯆꯥ ꯃꯆꯥ ꯃꯌꯥꯝ ꯑꯃ ꯁꯨꯕꯁꯤꯗ ꯏꯁꯥꯁꯤ ꯇꯨꯝꯅꯤꯡꯕꯅꯁꯨ ꯌꯥꯗ꯭ꯔꯕꯅꯤ꯫" ꯑꯁꯨꯝꯅ ꯋꯥꯔꯤ ꯁꯥꯟꯅꯗꯨꯅ ꯃꯈꯣꯏ ꯆꯥꯛ ꯆꯥꯊꯣꯛꯂꯦ, ꯑꯗꯨꯒ ꯐꯃꯨꯡꯗ ꯇꯨꯝꯕ ꯆꯪꯅꯔꯛꯏ꯫ ꯑꯁꯨꯝꯅ ꯃꯈꯣꯏ ꯂꯣꯏꯅ ꯇꯨꯝꯊꯈ꯭ꯔꯦ꯫ ꯑꯁꯨꯝꯅ ꯃꯈꯣꯏꯅ ꯍꯦꯛ ꯇꯨꯝꯊꯈꯤꯕꯒ ꯕꯤꯖꯣꯏꯅ ꯁꯥꯔꯝꯕ ꯂꯧꯇꯥꯡꯁꯪ ꯑꯗꯨꯒꯤ ꯃꯅꯤꯡꯒꯤ ꯂꯐꯨ ꯍꯧꯔꯤꯕ ꯑꯗꯣꯝꯗꯒꯤ ꯃꯨꯁꯤꯟ ꯃꯨꯕ ꯋꯥꯡꯗ꯭ꯔꯤꯡ ꯋꯥꯡꯕ ꯊꯋꯥꯏ ꯑꯃ ꯊꯣꯔꯛꯂꯤ꯫ ꯑꯗꯨꯒ ꯑꯅꯟ, ꯀꯕꯣꯛꯂꯩ ꯑꯃꯗꯤ ꯕꯨꯡꯕꯨꯡꯅ ꯇꯨꯝꯂꯤꯕ ꯐꯃꯨꯡ ꯑꯗꯣꯝꯗ ꯂꯥꯛꯂꯤ꯫ ꯑꯁꯨꯝꯅ ꯂꯥꯛꯂꯒ ꯕꯨꯡꯕꯨꯡ ꯑꯃꯗꯤ ꯃꯃꯥ ꯃꯄꯥ ꯑꯅꯤꯅ ꯇꯨꯝꯂꯤꯕ ꯐꯃꯨꯡ ꯑꯗꯨꯒꯤ ꯂꯨꯈꯨꯝꯗ ꯂꯦꯞꯂꯒ ꯈꯪꯍꯧꯗꯅ ꯃꯥꯡꯈ꯭ꯔꯦ꯫ ꯑꯁꯨꯝꯅ ꯊꯋꯥꯏ ꯑꯗꯨꯅ ꯍꯦꯛ ꯃꯥꯡꯈꯤꯕꯒ ꯕꯨꯡꯕꯨꯡꯗꯣ ꯃꯃꯤꯠ ꯈꯪꯄꯥꯡ ꯄꯥꯡꯂꯛꯏ, ꯑꯗꯨꯒ ꯍꯣꯏ ꯃꯥꯏ ꯑꯃꯠꯇ ꯍꯥꯏꯗꯅ ꯐꯃꯨꯡꯗꯒꯤ ꯀꯨꯝꯊꯔꯒ ꯃꯅꯤꯡꯂꯣꯝꯗ ꯂꯥꯛꯂꯤ꯫ ꯑꯗꯨꯒ ꯃꯅꯤꯡ ꯊꯣꯡ ꯑꯗꯨ ꯍꯥꯡꯂꯒ ꯑꯁꯨꯝ ꯊꯣꯛꯈ꯭ꯔꯦ꯫ ꯁꯣꯝꯗꯅ ꯑꯅꯟꯒꯤ ꯅꯨꯄꯤ ꯀꯕꯣꯛꯂꯩꯅ ꯃꯈꯨꯠꯅ ꯃꯥꯔꯛꯄꯗ ꯑꯉꯥꯡ ꯂꯩꯔꯝꯗꯕ ꯑꯗꯨꯗ ꯃꯍꯥꯛ ꯁ꯭ꯋꯥꯏ ꯂꯥꯎꯏ꯫ ꯑꯗꯨꯒ ꯑꯅꯟꯕꯨ ꯀꯧꯗꯨꯅ ꯍꯧꯗꯣꯛꯂꯒ ꯑꯉꯥꯡ ꯂꯩꯔꯝꯗ꯭ꯔꯦ ꯍꯥꯏꯅ ꯄꯥꯎ ꯇꯝꯃꯤ꯫ ꯄꯥꯎ ꯑꯗꯨ ꯇꯥꯕꯗ ꯑꯅꯟ, "ꯍꯥ? ꯀꯩꯅꯣ ꯍꯥꯏꯁꯤꯕꯣ?" ꯍꯥꯏꯗꯨꯅ ꯀꯕꯣꯛꯂꯩꯒ ꯄꯨꯟꯅ ꯃꯄꯥꯟꯂꯣꯝꯗ ꯊꯣꯔꯛꯏ꯫ ꯃꯗꯨꯗ ꯀꯕꯣꯛꯂꯩꯅ, "ꯇꯥꯃꯣ, ꯀꯩꯅꯣ ꯇꯧꯔꯤꯕꯁꯤꯕꯣ? ꯃꯃꯥꯡ ꯊꯣꯡꯁꯨ ꯍꯥꯡꯉꯝꯗꯦ, ꯏꯃꯨꯡꯗꯁꯨ ꯂꯩꯔꯝꯗꯦ꯫ ꯀꯩꯅꯣ ꯇꯧꯔꯤꯕꯁꯤꯕꯣ?" "ꯍꯥꯏ, ꯉꯥꯏꯈꯣ꯫ ꯃꯅꯤꯡꯂꯣꯝꯗ ꯑꯉꯥꯡ ꯑꯃ ꯋꯥ ꯉꯥꯡꯕꯒꯤ ꯃꯈꯣꯜ ꯑꯃ ꯇꯥꯗ꯭ꯔꯣ? ꯍꯥꯏ, ꯃꯅꯤꯡꯗ ꯑꯝꯇ ꯆꯠꯁꯤꯜꯂꯣ꯫" ꯑꯁꯨꯝꯅ ꯑꯅꯟ ꯑꯃꯗꯤ ꯀꯕꯣꯛꯂꯩꯗꯣ ꯃꯅꯤꯡꯂꯣꯝꯗ ꯄꯔꯞ ꯄꯔꯞ ꯂꯥꯛꯏ꯫ ꯃꯇꯝ ꯑꯗꯨꯗ ꯕꯨꯡꯕꯨꯡꯗꯣ ꯃꯍꯥꯛ ꯃꯇꯣꯝꯇ ꯃꯅꯤꯡ ꯑꯗꯨꯗ ꯀꯣꯏꯆꯦꯟ ꯆꯦꯟꯗꯨꯅ ꯁꯥꯟꯅꯔꯒ ꯂꯩꯔꯝꯃꯤ꯫ ꯃꯗꯨ ꯎꯕꯗ ꯕꯨꯡꯕꯨꯡꯒꯤ ꯃꯃꯥ ꯀꯕꯣꯛꯂꯩꯗꯣ ꯕꯨꯡꯕꯨꯡꯕꯨ ꯀꯧꯗꯨꯅ ꯆꯦꯟꯁꯤꯜꯂꯤ, ꯑꯗꯨꯒ ꯄꯝꯈꯠꯂꯒ, "ꯅꯪ ꯁꯤꯗ ꯀꯩꯗꯧꯔꯝꯂꯤꯕꯅꯣ?" ꯍꯥꯏꯅ ꯍꯪꯉꯤ꯫ ꯃꯗꯨꯗ ꯕꯨꯡꯕꯨꯡꯅ, "ꯑꯩ ꯁꯤꯗ ꯁꯥꯟꯅꯔꯝꯕꯅꯤ" ꯍꯥꯏꯅ ꯈꯨꯝꯂꯛꯏ꯫ ꯋꯥ ꯑꯗꯨ ꯇꯥꯕꯗ ꯑꯅꯟꯅ ꯑꯀꯣꯏꯕ ꯑꯗꯨꯗ ꯀꯣꯏꯌꯦꯡ ꯌꯦꯡꯉꯤ, ꯑꯗꯨꯕꯨ ꯀꯅꯥꯁꯨ ꯂꯩꯕꯗꯤ ꯎꯗꯦ꯫ ꯃꯁꯤꯗꯒꯤ ꯑꯅꯟꯅ "ꯌꯨꯝꯗ ꯆꯪꯂꯁꯤ ꯂꯥꯛꯑꯣ" ꯍꯥꯏꯗꯨꯅ ꯀꯕꯣꯛꯂꯩ ꯑꯃꯗꯤ ꯃꯆꯥꯅꯨꯄꯥ ꯕꯨꯡꯕꯨꯡꯕꯨ ꯏꯃꯨꯡꯗ ꯄꯨꯁꯤꯜꯂꯛꯏ꯫ ꯃꯇꯝ ꯑꯗꯨꯗ ꯑꯅꯟꯒꯤ ꯃꯁꯥꯗ ꯀꯔꯤꯒꯨꯝꯕ ꯁꯥꯍꯨꯝ ꯑꯃ ꯇꯨꯡꯂꯣꯝꯗꯒꯤ ꯐꯥꯎꯔꯛꯈꯤ꯫ ꯃꯁꯤꯗꯒꯤ ꯃꯍꯥꯛꯅ ꯇꯨꯡꯂꯣꯝꯗ ꯐꯠ ꯌꯦꯡꯊꯣꯛꯂꯨꯏ꯫ ꯃꯇꯝ ꯑꯗꯨꯗ ꯌꯨꯝ ꯑꯗꯨꯒꯤ ꯃꯅꯤꯡꯂꯣꯝꯗ ꯍꯧꯔꯤꯕ ꯂꯐꯨ ꯄꯥꯝꯕꯤ ꯃꯔꯛ ꯑꯗꯨꯗ ꯀꯅꯥꯅꯣ ꯑꯃ ꯃꯣꯜꯂꯤ ꯃꯣꯜꯂꯤ ꯆꯪꯈꯤꯕꯗꯨ ꯑꯅꯟꯅ ꯎꯈꯤ꯫ ꯑꯗꯨꯕꯨ ꯃꯍꯥꯛ ꯋꯥ ꯑꯃꯠꯇ ꯉꯥꯡꯗ ꯃꯥꯒꯤ ꯅꯨꯄꯤꯒ ꯑꯉꯥꯡꯒꯗꯨ ꯄꯨꯗꯨꯅ ꯏꯃꯨꯡ ꯂꯣꯝꯗ ꯄ꯭ꯔꯞ ꯄ꯭ꯔꯞ ꯂꯥꯛꯂꯤ꯫ ꯃꯁꯤꯗꯒꯤ ꯃꯈꯣꯏ ꯐꯃꯨꯡꯗ ꯍꯤꯞꯊꯔꯤ꯫ ꯃꯗꯨꯗ ꯑꯅꯤꯜꯅ ꯈꯜꯂꯤ, "ꯀꯔꯤꯅꯣ ꯉꯁꯤ ꯇꯧꯔꯤꯕꯁꯤꯕꯣ? ꯀꯩ ꯀꯤꯗꯅ ꯆꯦꯜꯂꯒ ꯁꯒꯣꯜꯕꯨ ꯑꯣꯛꯅꯩ ꯍꯥꯏꯕꯗꯨ ꯇꯥꯒꯗꯧꯔꯤꯕ ꯖꯥꯠꯂꯥ? ꯑꯩ ꯍꯌꯦꯡꯃꯛ ꯌꯨꯝꯕꯨ ꯑꯣꯏꯔꯝꯕ ꯇꯥꯗ ꯏꯉꯣꯁꯅꯥꯗ ꯍꯪꯗꯕ ꯌꯥꯗꯦ꯫ ꯄꯨꯡꯁꯤꯅ ꯀꯌꯥ ꯇꯥꯔꯤꯕ ꯖꯥꯠꯅꯣ? 2 ꯍꯦꯜꯂꯦꯗꯅ꯫ ꯅꯣꯡꯁꯨ ꯉꯥꯟꯗꯧꯔꯦ꯫ ꯉꯥꯏꯍꯥꯛ ꯄꯣꯊꯥꯕ ꯌꯥꯕ꯭ꯔꯥ ꯌꯦꯡꯒꯦ꯫" ꯑꯁꯨꯝꯅ ꯈꯟꯗꯨꯅ ꯑꯅꯟꯗꯣ ꯇꯨꯝꯊꯈꯤ꯫ ꯁꯣꯝꯗ ꯀꯕꯣꯛꯂꯩꯗꯤ ꯉꯁꯥꯏ ꯊꯣꯛꯂꯤꯕ ꯊꯧꯗꯣꯛ ꯑꯁꯤꯗ ꯀꯤꯕꯅ ꯂꯣꯏꯔꯕꯅꯤ꯫ ꯑꯁꯨꯝꯅ ꯃꯇꯝꯗꯨ ꯍꯧꯈꯤꯕꯅ ꯅꯣꯡꯁꯨ ꯐꯖꯅ ꯉꯥꯜꯂꯦ꯫ ꯑꯅꯟ ꯑꯃꯗꯤ ꯀꯕꯣꯛꯂꯩꯁꯨ ꯍꯧꯒꯠꯇꯨꯅ ꯃꯥꯒꯤ ꯃꯥꯒꯤ ꯊꯕꯛ ꯇꯧꯈ꯭ꯔꯦ꯫ ꯃꯁꯤꯗꯒꯤ ꯁ꯭ꯀꯨꯜ ꯃꯇꯝ ꯌꯧꯔꯛꯇꯨꯅ ꯑꯅꯟꯗꯨ ꯁ꯭ꯀꯨꯜ ꯆꯠꯅꯅꯕ ꯂꯣꯏꯁꯤꯜꯂꯤ, ꯑꯗꯨꯒ ꯕꯨꯡꯕꯨꯡꯁꯨ ꯀꯕꯣꯛꯂꯩꯅ ꯂꯣꯏꯁꯤꯟꯕꯤꯔꯤ꯫ ꯑꯁꯨꯝꯅ ꯂꯣꯏꯁꯤꯟꯕ ꯂꯣꯏꯔꯒ ꯑꯅꯟ ꯑꯃꯗꯤ ꯕꯨꯡꯕꯨꯡꯗꯣ ꯁ꯭ꯀꯨꯜꯒꯤꯗꯃꯛ ꯌꯨꯝ ꯑꯗꯨꯗꯒꯤ ꯊꯣꯔꯛꯂꯦ꯫ ꯑꯁꯨꯝꯅ ꯑꯅꯟ ꯑꯃꯗꯤ ꯕꯨꯡꯕꯨꯡꯅ ꯆꯠꯈꯤꯕꯗꯨ ꯀꯕꯣꯛꯂꯩꯅ ꯌꯦꯡꯗꯨꯅ ꯂꯩꯍꯧꯏ꯫ ꯃꯁꯤꯗꯒꯤ ꯀꯕꯣꯛꯂꯩꯗꯨ ꯌꯨꯝꯂꯣꯝꯗ ꯑꯃꯨꯛ ꯆꯪꯂꯛꯇꯨꯅ ꯊꯕꯛ ꯇꯧꯈ꯭ꯔꯦ꯫ ꯁꯣꯝꯗꯅ ꯑꯅꯟ ꯑꯃꯗꯤ ꯃꯆꯥꯅꯨꯄꯥ ꯕꯨꯡꯕꯨꯡꯗꯨ ꯁ꯭ꯀꯨꯜ ꯌꯧꯔꯦ꯫ ꯃꯁꯤꯗꯒꯤ ꯑꯅꯟꯅ ꯃꯆꯥꯅꯨꯄꯥ ꯕꯨꯡꯕꯨꯡꯕꯨ ꯃꯥꯒꯤ ꯀ꯭ꯂꯥꯁꯇ ꯊꯝꯕꯤꯔꯝꯂꯒ ꯃꯍꯥꯛ ꯑꯣꯖꯥꯁꯤꯡꯒꯤ ꯔꯨꯝꯗ ꯂꯥꯛꯏ꯫ ꯃꯇꯝ ꯑꯗꯨꯗ ꯃꯦꯗꯥꯝ ꯁꯅꯥꯅꯨꯅ, "ꯑꯣꯖꯥ, ꯑꯣꯖꯥꯒꯤ ꯑꯅꯧꯕ ꯌꯨꯝ ꯏꯪꯈꯣꯜ ꯑꯃ ꯈꯨꯜꯁꯤꯗ ꯂꯩꯔꯦꯅ ꯍꯥꯏꯅ ꯇꯥꯏ꯫ ꯀꯗꯥꯏꯋꯥꯏꯗ ꯂꯩꯕ ꯌꯨꯝꯅꯣ? ꯌꯥꯝꯅꯕꯨ ꯃꯑꯣꯡ ꯇꯥꯔꯝꯒꯗꯕ ꯃꯥꯜꯂꯤꯀꯣ꯫" "ꯑꯁ, ꯀꯗꯥꯏꯗꯒꯤ, ꯀꯗꯥꯏꯗꯒꯤ? ꯌꯥꯝꯅ ꯃꯑꯣꯡ ꯆꯥꯈꯤꯗ꯭ꯔꯕ ꯖꯥꯠꯅꯤꯗ꯫ ꯑꯣ, ꯂꯧꯇꯥꯡ ꯁꯪꯅꯤ, ꯂꯧꯇꯥꯡ ꯁꯪ꯫ ꯃꯃꯜ ꯈꯔ ꯍꯣꯡꯕꯗꯨꯗ ꯑꯗꯨꯛ ꯄꯥꯏꯁꯤꯜꯍꯧꯕꯒꯤ ꯋꯥꯅꯤꯗ꯫" ꯑꯣꯖꯥ ꯑꯅꯟꯒꯤ ꯋꯥꯗꯨ ꯇꯥꯕꯗ ꯑꯣꯖꯥ ꯅꯤꯂꯃꯅꯤꯅ, "ꯑꯦ, ꯑꯣꯖꯥ ꯑꯅꯟ, ꯑꯣꯖꯥꯅ ꯂꯩꯔꯤꯕ ꯌꯨꯝꯗꯨ ꯆꯤꯡꯌꯥꯒꯤ ꯂꯧꯇꯥꯡ ꯁꯪꯗꯨꯔꯅꯦ?" "ꯃꯥꯅꯤ, ꯃꯥꯅꯤ, ꯑꯣꯖꯥ꯫ ꯑꯣꯖꯥꯕꯨ ꯍꯥꯟꯅ ꯈꯪꯕꯤꯕ꯭ꯔꯣ?" "ꯑꯁ, ꯑꯣꯖꯥ, ꯈꯪꯕꯗ ꯅꯠꯇꯦꯅꯦ, ꯋꯥꯔꯤ ꯂꯩꯅꯦ꯫" "ꯑꯦ, ꯑꯣꯖꯥ, ꯀꯔꯤ ꯋꯥꯔꯤꯅꯣ ꯍꯥꯏꯔꯤꯕꯁꯤꯕꯣ? ꯁꯥꯁꯤꯟꯅꯕ ꯄꯇꯥ ꯑꯣꯏꯔꯖꯥꯠꯂꯣ?" "ꯑꯗꯨꯒꯤ ꯀꯔꯤꯝ ꯅꯠꯇꯦꯁꯦ꯫ ꯌꯨꯝꯗꯣ ꯑꯩꯉꯣꯟꯗ ꯂꯧꯔꯣ ꯍꯥꯏꯗꯅꯅꯦ, ꯒꯤꯔꯤ ꯒꯤꯔꯤ ꯇꯛꯂꯝꯂꯕꯅꯤ, ꯑꯣꯖꯥ꯫" "ꯑꯗꯣ ꯑꯣꯖꯥ ꯅꯤꯂꯃꯅꯤꯅ ꯈꯪꯕꯗꯨ ꯍꯥꯏꯔꯛꯑꯣꯗꯅ꯫" ꯑꯁꯨꯝꯅ ꯋꯥꯔꯤ ꯁꯥꯟꯅꯔꯤꯉꯩꯗ ꯕꯦꯟ ꯇꯥꯔꯛꯄꯗꯒꯤ ꯑꯣꯖꯥ ꯅꯤꯂꯃꯅꯤꯗꯨ ꯀ꯭ꯂꯥꯁ ꯌꯥꯎꯔꯨꯈꯤꯒꯦ, ꯑꯗꯨꯒ ꯍꯣꯔꯦꯟ ꯍꯥꯞꯇ ꯍꯥꯏꯔꯒꯦ ꯍꯥꯏꯔꯝꯂꯒ ꯀ꯭ꯂꯥꯁ ꯌꯥꯎꯕ ꯆꯠꯈ꯭ꯔꯦ꯫ ꯁꯣꯝꯗ ꯑꯣꯖꯥ ꯑꯅꯟꯗꯨ ꯑꯣꯖꯥ ꯅꯤꯂꯃꯅꯤꯅ ꯆꯜꯂꯝꯈꯤꯕ ꯄꯥꯎꯈꯣꯡ ꯑꯗꯨꯅ ꯃꯍꯥꯛ ꯇꯧꯐꯝ ꯈꯪꯗ꯭ꯔꯤ꯫ ꯑꯁꯨꯝꯅ ꯃꯍꯥꯛꯁꯨ ꯃꯥꯒꯤ ꯀ꯭ꯂꯥꯁ ꯃꯇꯝ ꯑꯣꯏꯔꯛꯇꯨꯅ ꯀ꯭ꯂꯥꯁ ꯇꯧꯔꯨꯅꯕ ꯆꯪꯈ꯭ꯔꯦ꯫ ꯑꯁꯨꯝꯅ ꯑꯣꯖꯥ ꯅꯤꯂꯃꯂꯤꯅ ꯀ꯭ꯂꯥꯁ ꯂꯣꯏꯔꯒ ꯊꯣꯔꯛꯄꯗ ꯑꯣꯖꯥ ꯑꯅꯟꯅ ꯑꯃꯨꯛ ꯊꯣꯔꯛꯄꯗ ꯅꯤꯂꯃꯂꯤꯅ ꯆꯪꯕ ꯃꯇꯝ ꯑꯣꯏꯗꯨꯅ ꯑꯃꯨꯛ ꯆꯪ, ꯑꯁꯤ ꯇꯧꯗꯨꯅ ꯃꯕꯥꯅꯤ ꯇꯤꯆꯔ ꯔꯨꯝꯗ ꯁꯨꯛꯊꯦꯡ ꯊꯦꯡꯅꯗ꯭ꯔꯦ꯫ ꯑꯁꯨꯝꯅ ꯃꯇꯝ ꯑꯗꯨ ꯍꯧꯈꯤꯕꯅ ꯑꯣꯖꯥ ꯑꯅꯟꯅ ꯀ꯭ꯂꯥꯁ ꯌꯥꯎꯔꯤꯉꯩ ꯁ꯭ꯀꯨꯜꯒꯤ ꯍꯥꯞ ꯇꯥꯕꯒꯤ ꯕꯦꯟ ꯈꯤꯡꯂꯛꯈꯤ꯫ ꯃꯁꯤꯗꯒꯤ ꯑꯣꯖꯥ ꯑꯅꯟꯅ ꯍꯥꯞꯀꯤ ꯃꯇꯝ ꯑꯁꯤꯗ ꯉꯁꯥꯏꯒꯤ ꯋꯥꯔꯤꯗꯨ ꯀꯔꯤꯅꯣ ꯍꯥꯏꯕ ꯈꯪꯍꯧꯔꯒꯦ ꯍꯥꯏꯗꯨꯅ ꯑꯣꯖꯥ ꯅꯤꯂꯃꯂꯤꯕꯨ ꯊꯤꯔꯛꯄꯗ ꯑꯣꯖꯥ ꯑꯃꯅ ꯃꯍꯥꯛꯇꯤ ꯊꯕꯛ ꯆꯠꯀꯗꯕ ꯑꯃ ꯂꯩ ꯍꯥꯏꯗꯨꯅ ꯑꯌꯨꯛꯇ ꯃꯥꯒꯤ ꯄꯦꯔꯣꯠ ꯂꯣꯏꯅ ꯂꯧꯊꯣꯛꯑꯝꯂꯒ ꯆꯠꯈ꯭ꯔꯦ ꯍꯥꯏꯅ ꯈꯨꯝꯂꯛꯏ꯫ ꯋꯥꯗꯨ ꯇꯥꯕꯗ ꯑꯅꯟꯗꯣ ꯃꯁꯥꯗ ꯌꯥꯝꯅ ꯆꯔꯥꯡ ꯈꯣꯏꯔꯥꯡꯅꯕ ꯐꯥꯎꯈꯤ꯫ ꯃꯁꯤꯗꯒꯤ ꯃꯍꯥꯛ ꯆꯤꯡꯅꯕ ꯑꯁꯨꯝ ꯑꯁꯨꯝ ꯍꯦꯜꯂꯛꯄꯗꯒꯤ ꯃꯆꯥꯅꯨꯄꯥ ꯕꯨꯡꯕꯨꯡꯅ ꯂꯩꯔꯤꯕ ꯀ꯭ꯂꯥꯁ ꯑꯗꯨꯗ ꯄꯔꯞ ꯄꯔꯞ ꯂꯥꯛꯏ꯫ ꯃꯇꯝ ꯑꯗꯨꯗ ꯕꯨꯡꯕꯨꯡꯗꯣ ꯃꯃꯥꯟꯅꯕꯁꯤꯡꯒ ꯅꯨꯡꯉꯥꯏꯅ ꯁꯥꯟꯅꯗꯨꯅ ꯂꯩꯔꯝꯃꯤ꯫ ꯃꯗꯨ ꯎꯕꯗ ꯑꯅꯟꯗꯣ ꯁꯣꯔ ꯈꯔ ꯍꯣꯟꯗꯣꯛꯆꯩ꯫ ꯃꯁꯤꯗꯒꯤ ꯃꯍꯥꯛ ꯃꯥꯒꯤ ꯔꯨꯝꯗ ꯑꯃꯨꯛ ꯍꯟꯈ꯭ꯔꯦ꯫ ꯁꯣꯝꯗꯅ ꯀꯝꯗꯧꯔꯤ? ꯀꯕꯣꯛꯂꯩꯗꯣ ꯆꯥꯛ ꯊꯣꯡꯕ ꯂꯣꯏꯁꯤꯜꯂꯒ ꯀꯩꯁꯨ ꯇꯧꯅꯤꯡꯉꯥꯏ ꯂꯩꯇꯦ ꯍꯥꯏꯗꯨꯅ ꯌꯨꯝꯒꯤ ꯑꯀꯣꯏꯕꯗꯣ ꯋꯥꯏ ꯇꯩꯔꯤ꯫ ꯑꯁꯨꯝꯅ ꯃꯍꯥꯛꯅ ꯋꯥꯏ ꯇꯩꯔꯛꯄꯗ ꯏꯃꯨꯡꯂꯣꯝꯗ ꯅꯨꯄꯤ ꯃꯆꯥ ꯑꯃꯅ ꯅꯣꯛꯇꯨꯅ ꯁꯥꯟꯅꯕꯒꯤ ꯃꯈꯣꯜ ꯇꯥꯔꯛꯏ꯫ ꯃꯈꯣꯜ ꯑꯗꯨ ꯇꯥꯕꯗ ꯀꯕꯣꯛꯂꯩ ꯂꯋꯥꯏ ꯂꯨꯇꯣꯟ ꯁꯥꯠꯈ꯭ꯔꯦ꯫ ꯃꯁꯥ ꯑꯗꯨ ꯀꯤꯕꯅ ꯅꯤꯛꯄꯒꯨꯝꯁꯨ ꯇꯧꯔꯛꯏ꯫ ꯃꯁꯤꯗꯒꯤ ꯃꯍꯥꯛꯅ ꯃꯈꯣꯜ ꯑꯗꯨ ꯅꯤꯛꯂꯞ ꯇꯧꯅ, "ꯀꯅꯥꯅꯣ ꯏꯃꯨꯡꯗ ꯂꯩꯗꯣ?" ꯍꯥꯏꯅ ꯍꯪꯉꯤ꯫ ꯑꯁꯨꯝꯅ ꯍꯪꯕꯗꯒꯤ ꯌꯨꯝ ꯑꯗꯨꯒꯤ ꯃꯅꯤꯡ ꯊꯣꯡ ꯑꯗꯨ ꯍꯥꯡꯂꯒ ꯀꯅꯥꯒꯨꯝꯕ ꯑꯃ ꯁꯤꯠꯈꯤꯕꯒꯤ ꯃꯈꯣꯜ ꯇꯥꯈꯤ꯫ ꯃꯗꯨꯗ ꯀꯕꯣꯛꯂꯩꯁꯨ ꯐꯨꯛ ꯍꯧꯒꯠꯇꯨꯅ ꯌꯦꯅꯈꯥꯔꯣꯝꯗ ꯆꯦꯜꯂꯛꯂꯒ ꯃꯅꯤꯡꯂꯣꯝꯗ ꯌꯦꯡꯉꯤ꯫ ꯑꯗꯨꯕꯨ ꯃꯅꯤꯡ ꯊꯣꯡꯗꯤ ꯍꯥꯡꯂꯝꯗ꯭ꯔꯦ꯫ ꯃꯗꯨꯗ ꯀꯕꯣꯛꯂꯩꯗꯣ ꯑꯃꯨꯛꯀ ꯍꯦꯟꯅ ꯀꯤꯈ꯭ꯔꯦ꯫ ꯃꯁꯤꯗꯒꯤ ꯀꯕꯣꯛꯂꯩꯗꯨ ꯑꯀꯣꯏꯕ ꯑꯗꯨꯗ ꯀꯣꯏꯌꯦꯡ ꯌꯦꯡꯉꯤ, ꯑꯗꯨꯒ ꯃꯍꯥꯛ ꯁꯨꯃꯥꯡꯂꯣꯝꯗ ꯄꯔꯞ ꯄꯔꯞ ꯂꯥꯛꯂꯦ꯫ ꯑꯁꯨꯝꯅ ꯃꯍꯥꯛꯅ ꯂꯥꯛꯄꯗ ꯉꯁꯥꯏ ꯃꯍꯥꯛꯅ ꯃꯈꯥ ꯊꯪꯕ ꯌꯦꯅꯈꯥꯗ ꯊꯝꯂꯝꯕ ꯅꯨꯔꯥ ꯌꯥꯎꯕ ꯕꯥꯔꯇꯤꯟ ꯑꯗꯣ ꯁꯨꯃꯥꯡꯗ ꯇꯨꯔꯒ ꯂꯩꯔꯝꯕ ꯑꯗꯨꯗ ꯀꯕꯣꯛꯂꯩ ꯃꯁꯥ ꯑꯗꯨ ꯁ꯭ꯋꯥꯏ ꯂꯥꯎꯈꯤꯗꯨꯅ ꯂꯩꯃꯥꯏꯗ ꯐꯝꯊꯩ꯫ ꯑꯗꯨꯒ "ꯁ꯭ꯋꯥꯏꯁꯤꯗ ꯀꯅꯥ ꯀꯅꯥ ꯂꯩꯒꯦ? ꯃꯤꯉꯣꯟꯗ ꯀꯤꯍꯜꯂꯤꯁꯦ ꯀꯔꯤꯒꯤꯅꯣ?" ꯍꯥꯏꯅ ꯂꯥꯎꯈꯤ꯫ ꯑꯗꯨꯕꯨ ꯀꯅꯥꯁꯨ ꯈꯨꯝꯂꯛꯈꯤꯗꯦ꯫ ꯃꯁꯤꯗꯒꯤ ꯃꯍꯥꯛ ꯏꯃꯨꯡꯗ ꯆꯪꯕ ꯀꯤꯗꯨꯅ ꯃꯥꯡꯒꯣꯜ ꯗꯥꯔꯤꯗ ꯃꯈꯣꯡ ꯌꯥꯟꯊꯔꯒ ꯐꯝꯂꯒ ꯂꯩ꯫ ꯇꯥꯟꯖꯥ ꯑꯗꯨꯗ ꯕꯨꯡꯕꯨꯡꯗꯣ ꯊꯣꯡꯒꯥꯜꯂꯣꯝꯗ ꯆꯦꯟꯁꯤꯜꯂꯛꯏ, ꯑꯗꯨꯒ ꯀꯕꯣꯛꯂꯩꯗ "ꯏꯃꯥ, ꯆꯥꯛ ꯂꯥꯝꯃꯦ" ꯍꯥꯏꯗꯨꯅ ꯅꯤꯡꯉꯥꯏ ꯇꯧꯔꯤ꯫ ꯃꯗꯨꯗ ꯀꯕꯣꯛꯂꯩꯅ "ꯊꯤꯔꯒꯦ, ꯊꯤꯔꯒꯦ, ꯅꯣꯏ ꯕꯕꯥꯗꯤ?" ꯍꯥꯏꯅ ꯍꯪꯉꯤ꯫ ꯃꯗꯨꯗ "ꯃꯥꯁꯨ ꯂꯥꯛꯍꯧꯔꯕꯅꯦ" ꯍꯥꯏꯅ ꯄꯨꯡꯕꯨꯡꯅ ꯈꯨꯝꯃꯤ꯫ ꯃꯁꯤꯗꯒꯤ ꯀꯕꯣꯛꯂꯩꯅ "ꯐꯔꯦꯁꯦ, ꯐꯔꯦꯁꯦ, ꯂꯥꯛꯑꯣ" ꯍꯥꯏꯗꯨꯅ ꯄꯨꯡꯕꯨꯡꯕꯨ ꯃꯈꯨꯠ ꯁꯝꯗꯨꯅ ꯏꯃꯨꯡꯗ ꯄꯨꯁꯤꯜꯂꯛꯏ꯫ ꯑꯗꯨꯒ ꯆꯥꯛꯁꯪꯗ ꯆꯥꯛ ꯊꯤꯅꯅꯕ ꯁꯦꯝ ꯁꯥꯔꯤ꯫ ꯕꯨꯡꯕꯨꯡꯁꯨ ꯐꯥꯟꯗ ꯐꯝꯂꯒ ꯆꯥꯛ ꯊꯤꯔꯛꯄ ꯉꯥꯏꯗꯨꯅ ꯂꯩꯔꯤ꯫ ꯃꯁꯤꯗꯒꯤ ꯀꯕꯣꯛꯂꯩꯅ ꯆꯐꯨꯗꯨ ꯆꯦꯒꯞꯅ ꯆꯞꯂꯒ ꯊꯥꯡꯊꯔꯛꯄꯗ ꯍꯧꯖꯤꯛꯇ ꯃꯥꯒꯤ ꯇꯨꯡꯂꯣꯝꯗ ꯐꯝꯍꯧꯕ ꯄꯨꯡꯕꯨꯡꯗꯣ ꯂꯩꯔꯝꯗ꯭ꯔꯦ꯫ ꯑꯗꯨꯒ ꯃꯥꯅ ꯐꯝꯍꯧꯕ ꯐꯥꯟ ꯑꯗꯨꯁꯨ ꯃꯈꯥꯗ ꯑꯣꯟꯊꯣꯛꯅꯗꯨꯅ ꯂꯩꯔꯝꯃꯤ꯫ ꯃꯗꯨ ꯎꯕꯗ ꯀꯕꯣꯛꯂꯩ ꯐꯨꯛ ꯍꯧꯒꯠꯂꯒ ꯃꯄꯥꯟꯂꯣꯝꯗ ꯄꯔꯞ ꯄꯔꯞ ꯆꯦꯟꯊꯣꯔꯛꯏ꯫ ꯑꯗꯨꯒ ꯌꯨꯝ ꯃꯅꯨꯡꯂꯣꯝꯗ ꯌꯦꯡꯂꯒ ꯂꯩ꯫ ꯃꯇꯝ ꯑꯗꯨꯗ ꯌꯨꯝ ꯑꯗꯨꯒꯤ ꯆꯥꯛꯁꯪꯂꯣꯝꯗ ꯆꯪꯅꯕꯒꯤꯗꯃꯛꯇ ꯄꯥꯜꯂꯤꯕ ꯊꯣꯡ ꯑꯗꯨꯒꯤ ꯊꯣꯡꯌꯥꯏ ꯆꯞ ꯆꯥꯅ ꯃꯆꯥꯅꯨꯄꯥ ꯕꯨꯡꯕꯨꯡꯅ ꯂꯦꯞꯄꯒ ꯃꯨꯟꯅ ꯌꯦꯡꯗꯨꯅ ꯂꯩꯔꯤꯕꯗꯣ ꯎꯔꯤ꯫ ꯃꯗꯨ ꯎꯕꯗ ꯀꯕꯣꯛꯂꯩ ꯃꯤꯍꯨꯟ ꯆꯦꯟꯈꯠꯈꯤꯗꯨꯅ ꯋꯥꯈꯜ ꯃꯥꯡꯂꯒ ꯑꯗꯨꯃꯛ ꯋꯥꯟꯊꯈ꯭ꯔꯦ꯫ ꯃꯍꯥꯛꯅ ꯋꯥꯈꯜ ꯂꯥꯛꯄꯗ ꯕꯨꯡꯕꯨꯡ ꯑꯃꯗꯤ ꯑꯣꯖꯥ ꯅꯟꯗꯗꯣ ꯃꯅꯥꯛꯇ ꯐꯝꯂꯒ ꯂꯩꯔꯝꯃꯤ꯫ ꯃꯗꯨꯗ ꯑꯣꯖꯥ ꯑꯅꯟꯅ, "ꯃꯃꯥ, ꯃꯃꯥ, ꯅꯪꯕꯨ ꯋꯥꯈꯜ ꯇꯥꯔꯕ꯭ꯔꯣ? ꯁꯦ, ꯍꯧꯒꯠꯂꯨꯁꯦ꯫ ꯀꯃꯥꯏꯅ ꯇꯧꯔꯤꯅꯣ ꯅꯪꯒꯤꯁꯤꯕꯣ?" ꯍꯥꯏꯅ ꯍꯪꯉꯤ꯫ ꯃꯁꯤꯗꯒꯤ ꯀꯕꯣꯛꯂꯩꯅ ꯃꯥꯅ ꯎꯈꯤꯕ, ꯊꯦꯡꯅꯈꯤꯕ ꯄꯨꯝꯅꯃꯛ ꯇꯝꯈꯤ꯫ ꯋꯥ ꯑꯗꯨ ꯇꯥꯔꯒ ꯑꯅꯟꯅ, "ꯑꯩꯁꯨ ꯆꯤꯡꯅꯕ ꯍꯧꯔꯕꯅꯤ꯫ ꯉꯁꯥꯏ ꯑꯩꯅ ꯌꯨꯝꯁꯤꯕꯨ ꯌꯣꯟꯊꯣꯛꯑꯝꯕ ꯇꯥꯗ ꯏꯉꯣꯁꯅꯥꯗ ꯋꯥ ꯍꯪꯒꯦ ꯍꯥꯏꯗꯅ ꯃꯈꯣꯏ ꯌꯨꯝꯗ ꯆꯠꯂꯨꯕꯅꯤ꯫ ꯑꯗꯨꯕꯨ ꯃꯥꯗꯤ ꯃꯁꯥ ꯉꯝꯗꯗꯅ ꯍꯣꯁꯄꯤꯇꯥꯜꯗ ꯂꯩꯈꯤ ꯍꯥꯏ꯫ ꯑꯗꯨꯅ ꯌꯨꯝ ꯑꯁꯤꯒꯤ ꯃꯔꯝꯗ ꯈꯪꯕ ꯑꯣꯖꯥ ꯑꯃ ꯂꯩ꯫ ꯃꯥꯁꯦ ꯑꯩꯒ ꯑꯣꯖꯥ ꯑꯣꯏꯃꯤꯟꯅꯕꯅꯤ꯫ ꯃꯉꯣꯟꯗ ꯑꯃꯨꯛꯇ ꯍꯪꯉꯨꯈꯤꯒꯦ꯫" "ꯑꯗꯣ ꯃꯈꯣꯏ ꯇꯥꯃꯣ, ꯀꯩꯗꯧꯉꯩ ꯍꯪꯗꯣꯏꯅꯣ? ꯑꯩꯗꯤ ꯌꯥꯝꯅ ꯄꯥꯈꯠꯂꯦ꯫ ꯌꯨꯝꯁꯤꯗ ꯃꯤꯀꯨꯞ ꯑꯃꯠꯇ ꯂꯩꯅꯤꯡꯗ꯭ꯔꯦ꯫" "ꯉꯥꯏꯈꯣ, ꯉꯥꯏꯈꯣ꯫ ꯑꯩꯅꯦ ꯍꯧꯖꯤꯛ ꯆꯥꯛ ꯍꯦꯛ ꯇꯣꯛꯄꯒ ꯍꯪꯂꯨꯔꯒꯦ꯫ ꯑꯩꯁꯦ ꯁ꯭ꯀꯨꯜꯗꯒꯤꯁꯨ ꯌꯨꯝ ꯍꯦꯛ ꯌꯧꯕꯒ ꯍꯪꯉꯨꯒꯦ ꯈꯜꯂꯒ ꯂꯥꯛꯄꯅꯤ꯫ ꯑꯗꯨꯗ ꯅꯪꯅ ꯁꯨꯃꯥꯡꯁꯤꯗ ꯒ꯭ꯌꯥꯟ ꯃꯥꯡꯂꯒ ꯇꯥꯔꯝꯕꯁꯤꯗ ꯑꯩꯗꯤ ꯃꯤꯍꯨꯟ ꯁꯨꯔꯨꯗ꯭ꯔꯕꯅꯤ꯫ ꯐꯔꯦ, ꯐꯔꯦ, ꯏꯃꯨꯡ ꯆꯪꯂꯁꯤ꯫" ꯑꯁꯨꯝꯅ ꯑꯅꯟ ꯑꯃꯗꯤ ꯀꯕꯣꯛꯂꯩ ꯃꯈꯣꯏꯒꯤ ꯃꯆꯥꯅꯨꯄꯥ ꯑꯗꯨꯒ ꯄꯨꯟꯅ ꯏꯃꯨꯡ ꯆꯪꯂꯛꯏ꯫ ꯃꯁꯤꯗꯒꯤ ꯃꯈꯣꯏ ꯆꯥꯛ ꯆꯥꯔꯕ ꯃꯇꯨꯡ ꯑꯅꯟꯗꯨ ꯑꯣꯖꯥ ꯅꯤꯂꯃꯅꯤ ꯎꯅꯕ ꯆꯠꯈ꯭ꯔꯦ꯫ ꯌꯨꯝꯗꯨꯗ ꯀꯕꯣꯛꯂꯩ ꯑꯃꯗꯤ ꯃꯆꯥꯅꯨꯄꯥ ꯕꯨꯡꯕꯨꯡꯒ ꯃꯈꯣꯏ ꯑꯅꯤꯗꯪ ꯂꯩꯍꯧꯏ꯫ ꯁꯣꯝꯗ ꯑꯅꯟꯗꯨ ꯑꯣꯖꯥ ꯅꯤꯂꯃꯅꯤꯒꯤ ꯌꯨꯝ ꯌꯧꯗꯨꯅ ꯅꯤꯂꯃꯅꯤꯒ ꯋꯥꯔꯤ ꯁꯥꯟꯅꯔꯤ꯫ ꯃꯗꯨꯗ ꯅꯤꯂꯃꯅꯤꯅ, "ꯑꯣꯖꯥ, ꯑꯩꯁꯨ ꯑꯣꯖꯥꯒꯤꯗ ꯂꯥꯛꯀꯦ ꯈꯜꯂꯝꯂꯤꯕꯅꯤ꯫ ꯑꯣꯖꯥꯅ ꯍꯥꯟꯅ ꯂꯥꯛꯄꯁꯤ ꯌꯥꯝ ꯅꯨꯡꯉꯥꯏꯔꯦ꯫" "ꯍꯣꯏ ꯑꯣꯖꯥ, ꯑꯣꯖꯥꯅ ꯌꯨꯝ ꯑꯗꯨꯒꯤ ꯃꯔꯝꯗ ꯈꯪꯕꯁꯤꯡꯗꯣ ꯑꯃꯨꯛꯇ ꯍꯥꯏꯕꯤꯌꯨꯕ꯫" "ꯍꯣꯏ ꯑꯣꯖꯥ, ꯑꯩꯅ ꯈꯪꯕ ꯍꯥꯏꯕꯕꯨ ꯌꯨꯝꯗꯣ ꯚꯨꯠ ꯃꯀꯣꯟꯅꯤ꯫ ꯌꯨꯝꯗꯨꯗ ꯃꯈꯣꯏ ꯃꯇꯩ ꯃꯅꯥꯎ, ꯃꯈꯣꯏ ꯃꯆꯥ ꯑꯅꯤꯒ ꯄꯨꯟꯅ ꯂꯩꯔꯝꯃꯤ꯫ ꯑꯗꯨꯕꯨ ꯅꯣꯡꯃ ꯏꯈꯪ ꯈꯪꯍꯧꯗꯅ ꯃꯈꯣꯏꯒꯤ ꯃꯆꯥꯅꯨꯄꯤꯗꯣ ꯃꯥꯡꯈꯤ꯫ ꯑꯗꯨꯝ ꯊꯤꯕ ꯐꯪꯈꯤꯗ꯭ꯔꯦ꯫ ꯃꯗꯨꯗꯒꯤ ꯌꯨꯝꯗꯨꯗ ꯂꯩꯔꯝꯕ ꯕꯤꯖꯣꯏ ꯍꯥꯏꯔꯤꯕ ꯅꯨꯄꯥꯗꯨꯅ ꯃꯥꯒꯤ ꯅꯨꯄꯤ ꯅꯅꯥꯎꯕꯤ ꯑꯃꯗꯤ ꯃꯆꯥꯅꯨꯄꯥꯕꯨ ꯍꯥꯠꯈꯤ꯫ ꯃꯗꯨꯒꯤ ꯃꯔꯝꯅ ꯍꯧꯖꯤꯛꯇꯤ ꯕꯤꯖꯣꯏꯗꯣ ꯖꯦꯜꯗ ꯂꯩꯔꯤꯕꯅꯤ꯫ ꯊꯧꯗꯣꯛ ꯑꯗꯨꯗꯒꯤ ꯂꯧꯇꯥꯡꯁꯪ ꯑꯗꯨ ꯇꯝꯅꯕ ꯀꯞꯅ ꯂꯥꯎꯅꯕ ꯀꯌꯥ ꯑꯃ ꯇꯧꯔꯛꯈꯤ꯫ ꯃꯗꯨꯗꯒꯤ ꯂꯧꯇꯥꯡꯁꯪ ꯑꯁꯤꯗ ꯀꯅꯥ ꯑꯃꯠꯇ ꯂꯩꯅꯈꯤꯗ꯭ꯔꯦ ꯑꯃꯗꯤ ꯆꯪꯁꯨ ꯆꯪꯅꯈꯤꯗ꯭ꯔꯦ꯫" "ꯑꯣ, ꯑꯗꯨ ꯑꯣꯖꯥ ꯅꯤꯂꯥ, ꯃꯥꯡꯈꯤ ꯍꯥꯏꯔꯤꯕ ꯕꯤꯖꯣꯏꯒꯤ ꯃꯆꯥꯅꯨꯄꯤꯗꯨꯒꯤ ꯃꯔꯝꯗꯗꯤ ꯀꯅꯥ ꯑꯃꯠꯇꯅ ꯈꯪꯅꯈꯤꯗ꯭ꯔꯕ꯭ꯔꯥ?" "ꯍꯥ, ꯑꯣꯖꯥ, ꯈꯪꯈꯤꯗ꯭ꯔꯦ꯫ ꯄꯨꯂꯤꯁꯇ ꯊꯤꯖꯤꯟꯅꯕ ꯍꯥꯏꯔꯨꯕꯅꯤ, ꯑꯗꯨꯕꯨ ꯃꯇꯝ ꯈꯔꯗꯤ ꯊꯤꯖꯤꯟ ꯍꯨꯝꯖꯤꯟꯕ ꯇꯧꯔꯝꯃꯤ꯫ ꯃꯗꯨꯗꯒꯤ ꯅꯣꯡꯃ ꯂꯧꯇꯥꯡꯁꯪ ꯑꯗꯨꯗ ꯊꯤꯖꯤꯟꯕ ꯂꯥꯛꯄ ꯃꯈꯣꯏ ꯄꯨꯂꯤꯁ ꯈꯔꯅ ꯀꯔꯤꯅꯣ ꯑꯃ ꯎꯈꯤ ꯍꯥꯏ꯫ ꯃꯗꯨꯗ ꯃꯈꯣꯏ ꯄꯨꯂꯤꯁ ꯈꯔꯗꯤ ꯉꯥꯎꯗꯅ ꯌꯥꯝꯅ ꯀꯨꯏꯅ ꯂꯥꯌꯦꯡꯈꯤꯕ ꯂꯩ꯫ ꯃꯗꯨꯗꯒꯤ ꯄꯨꯂꯤꯁꯁꯤꯡꯁꯨ ꯀꯤꯗꯅ ꯌꯨꯝ ꯑꯗꯨꯗ ꯑꯃꯨꯛ ꯍꯟꯅ ꯂꯥꯛꯈꯤꯗ꯭ꯔꯦ, ꯊꯤꯖꯤꯟ ꯍꯨꯝꯖꯤꯟꯕꯁꯨ ꯇꯧꯈꯤꯗ꯭ꯔꯦ꯫ ꯃꯗꯨꯗꯒꯤ ꯉꯁꯤ ꯐꯥꯎꯕ ꯚꯨꯠꯀꯤ ꯌꯨꯝꯅꯤ ꯍꯥꯏꯗꯅ ꯀꯅꯥ ꯑꯃꯠꯇꯅ ꯆꯪꯅꯗ꯭ꯔꯦ꯫ ꯃꯣꯡꯁꯣꯡ ꯑꯣꯏꯅ ꯂꯩꯔꯝꯕꯅꯤ꯫ ꯑꯗ ꯑꯣꯖꯥꯅ ꯂꯩꯔꯦ ꯍꯥꯏꯕ ꯇꯥꯕꯗꯗꯤ ꯑꯩꯗꯤ ꯁ꯭ꯋꯥꯏꯕꯨ ꯂꯥꯎꯏꯅꯦ꯫" "ꯑꯁ, ꯈꯪꯗ꯭ꯔꯦ ꯑꯣꯖꯥ꯫ ꯑꯣꯖꯥꯅ ꯇꯝꯕꯤꯔꯤꯕ ꯋꯥꯗꯨ ꯇꯥꯕꯗ ꯑꯩꯁꯨ ꯏꯁꯥꯗ ꯁ꯭ꯋꯥꯏ ꯂꯥꯎꯕ ꯐꯥꯎꯏ꯫ ꯑꯗꯨꯕꯨ ꯀꯩꯒꯤꯅꯣ ꯇꯥꯗ ꯏꯉꯣ ꯁꯅꯥꯅ ꯑꯁꯨꯛ ꯈꯨꯗꯣꯡ ꯊꯤꯅꯤꯡꯉꯥꯏ ꯑꯣꯏꯕ ꯂꯝ ꯑꯁꯤꯕꯨ ꯌꯣꯟꯁꯤꯜꯂꯛꯏꯕꯁꯤꯕꯨ? ꯃꯁꯤꯕꯨ ꯀꯩꯒꯤꯅꯣ ꯑꯣꯖꯥ?" "ꯑꯣꯖꯥ, ꯌꯨꯝꯁꯦ ꯂꯝꯂꯦꯝ ꯑꯣꯏꯅ ꯂꯩꯕꯗꯒꯤ ꯇꯥꯗ ꯏꯉꯣ ꯁꯅꯥꯅ ꯂꯧꯇꯥꯡꯁꯪ ꯑꯗꯨꯗ ꯂꯦꯛ ꯆꯥꯗꯅ ꯍꯤꯡꯈꯣꯜ ꯀꯣꯏꯔꯝꯃꯤ꯫ ꯃꯗꯨꯗꯒꯤ ꯅꯣꯡ ꯅꯤꯅꯤ ꯂꯩꯔꯒ ꯃꯌꯨꯝꯗ ꯍꯜꯂꯛꯈꯤ꯫ ꯃꯥꯅ ꯌꯨꯝ ꯍꯦꯛ ꯌꯧꯔꯛꯄꯒ ꯂꯧꯇꯥꯡꯁꯪ ꯑꯁꯤꯒ ꯀꯣꯟꯅꯅ ꯂꯝꯁꯦ ꯌꯣꯜꯂꯅꯤꯗ ꯍꯥꯏꯗꯅ ꯂꯩꯔꯤꯕꯅꯤ꯫ ꯑꯩꯉꯣꯟꯗꯁꯨ ꯂꯩꯌꯨ ꯂꯩꯌꯨ ꯍꯥꯏꯗꯅ ꯌꯥꯝꯅ ꯍꯥꯏꯔꯝꯈ꯭ꯔꯕ ꯖꯥꯠꯅꯤ꯫ ꯑꯣꯖꯥ, ꯑꯩꯅ ꯋꯥꯔꯤ ꯈꯪꯕꯅꯤꯅ ꯂꯧꯍꯧꯗꯕꯅꯤ꯫ ꯑꯣꯖꯥ, ꯃꯤꯅ ꯍꯥꯏꯅꯕꯗ ꯂꯧꯇꯥꯡꯁꯪ ꯑꯗꯨꯗ ꯀꯔꯤꯒꯨꯝꯕ ꯈꯔ ꯃꯥꯁꯨ ꯊꯦꯡꯅꯔꯝꯕ ꯌꯥꯏ ꯍꯥꯏꯅ ꯊꯥꯖꯅꯔꯤ꯫ ꯑꯗꯨꯕꯨ ꯀꯔꯤ ꯎꯈꯤꯕꯅꯣ, ꯀꯔꯤꯒꯤ ꯂꯝꯁꯤ ꯌꯣꯜꯂꯤꯕꯅꯣ ꯍꯥꯏꯕꯗꯨꯗꯤ ꯈꯪꯗ꯭ꯔꯦ꯫ "ꯑꯣꯖꯥ, ꯑꯣꯖꯥ ꯅꯤꯂꯥ, ꯇꯥꯗ ꯏꯉꯣꯁꯅꯥꯅ ꯍꯥꯏꯕꯗꯗꯤ ꯃꯥꯒꯤ ꯃꯆꯥꯒꯤ ꯊꯕꯛ ꯋꯥꯅꯣꯝꯅꯕ ꯁꯦꯟ ꯁꯨꯗ꯭ꯔꯦ, ꯑꯗꯨꯅ ꯇꯧꯕꯅꯤꯅ ꯍꯥꯏꯔꯝꯃꯤ ꯑꯩꯉꯣꯟꯗꯗꯤ꯫" "ꯑꯣꯖꯥ ꯑꯅꯟ, ꯃꯥꯒꯤꯗꯤ ꯑꯗꯨꯃꯥꯏꯅ ꯑꯗꯨꯝ ꯍꯥꯏꯔꯒ ꯂꯩꯔꯕꯅꯤ꯫ ꯃꯥꯒꯤ ꯃꯆꯥꯗꯤ ꯂꯧꯇꯥꯡ ꯁꯪꯗꯣ ꯌꯣꯟꯗ꯭ꯔꯤꯉꯩꯗ ꯊꯕꯛ ꯇꯧꯈ꯭ꯔꯕꯅꯤ꯫" "ꯑꯣ, ꯑꯣꯖꯥ ꯅꯤꯂꯥ, ꯑꯗꯨꯗꯤ ꯃꯔꯛꯁꯤꯗ ꯑꯔꯣꯟꯕ ꯋꯥꯔꯤ ꯑꯃꯗꯤ ꯑꯗꯨꯝ ꯂꯩꯔꯦꯅꯦ꯫" "ꯑꯆꯨꯝꯕꯅꯤ ꯑꯣꯖꯥ, ꯋꯥꯔꯤ ꯑꯃꯗꯤ ꯂꯣꯠꯁꯤꯟꯗꯨꯅ ꯂꯩꯔꯤ꯫" ꯍꯧꯖꯤꯛ ꯖꯦꯜꯗ ꯂꯩꯔꯤꯕ ꯕꯤꯖꯣꯏ ꯑꯃꯗꯤ ꯃꯥꯒꯤ ꯃꯌꯥꯝꯕ ꯑꯣꯏꯔꯤꯕ ꯏꯉꯣꯁꯅꯥꯗ ꯍꯪꯂꯕꯗꯤ ꯄꯨꯝꯅꯃꯛ ꯈꯪꯒꯅꯤ ꯑꯣꯖꯥ꯫ "ꯑꯣ, ꯍꯣꯏ, ꯐꯔꯦ ꯑꯣꯖꯥ꯫ ꯑꯣꯖꯥꯅ ꯋꯥꯐꯝꯁꯦ ꯍꯥꯟꯅ ꯍꯥꯏꯕꯤꯔꯛꯄ ꯌꯥꯝ ꯅꯨꯡꯉꯥꯏꯖꯔꯦ꯫" "ꯑꯣꯖꯥ, ꯃꯁꯤꯗꯤ ꯍꯥꯟꯅ ꯅꯠꯇꯦꯅꯦ, ꯊꯦꯡꯂꯕꯅꯤꯅꯦ꯫ ꯂꯧꯇꯥꯡ ꯁꯪꯗꯨ ꯂꯩꯗ꯭ꯔꯤꯉꯩ ꯊꯦꯡꯅꯔꯝꯃꯗꯤ ꯀꯌꯥ ꯐꯅꯤ꯫" "ꯍꯣꯏ, ꯆꯨꯝꯃꯤ ꯑꯣꯖꯥ꯫ ꯑꯣꯖꯥ, ꯑꯗꯨꯗꯤ ꯑꯩ ꯉꯁꯤꯒꯤꯗꯤ ꯍꯟꯈ꯭ꯔꯒꯦ꯫ ꯑꯗꯨꯒ ꯍꯣꯁꯄꯤꯇꯥꯜꯗ ꯂꯩꯔꯤꯕ ꯇꯥꯗ ꯏꯉꯣꯁꯅꯥꯒ ꯎꯅꯔꯒ ꯀꯔꯤꯅꯣ ꯍꯥꯏꯕꯗꯣ ꯑꯃꯨꯛꯇ ꯍꯪꯂꯨꯈꯤꯒꯦ꯫" "ꯍꯣꯏ, ꯍꯣꯏ ꯑꯣꯖꯥ꯫ ꯁꯦ, ꯃꯁꯤ ꯑꯩꯒꯤ ꯅꯝꯕꯔꯅꯤ꯫ ꯃꯁꯤꯗ ꯑꯣꯖꯥꯅ ꯈꯨꯗꯣꯡꯆꯥꯗꯕ ꯂꯩꯔꯕꯁꯨꯅꯦ, ꯍꯦꯛꯇ ꯄꯥꯎ ꯐꯥꯎꯕꯤꯔꯛꯎ꯫" "ꯐꯅꯤ, ꯐꯅꯤ ꯑꯣꯖꯥ꯫ ꯑꯗꯨꯗꯤ ꯑꯩ ꯌꯧꯔꯦ꯫" ꯑꯁꯨꯝꯅ ꯑꯣꯖꯥ ꯑꯅꯟꯗꯣ ꯃꯥꯒ ꯊꯕꯛ ꯇꯧꯃꯤꯟꯅꯕ ꯑꯣꯖꯥ ꯅꯤꯂꯃꯅꯤꯒ ꯋꯥꯔꯤ ꯋꯥꯇꯥꯏ ꯁꯥꯟꯅꯔꯒ ꯃꯌꯨꯝꯗ ꯍꯜꯂꯛꯈꯤ꯫ ꯑꯁꯨꯝꯅ ꯑꯣꯖꯥ ꯑꯅꯟꯗꯨ ꯌꯨꯝꯂꯣꯝꯗ ꯂꯥꯛꯂꯦ꯫ ꯃꯇꯝꯗꯨ ꯁꯟꯙ꯭ꯌꯥ ꯌꯥꯆꯪꯕ ꯃꯇꯝꯅꯤ꯫ ꯑꯣꯖꯥ ꯑꯅꯟꯗꯨ ꯃꯥꯒꯤ ꯌꯨꯝꯒꯤ ꯊꯣꯡꯒꯥꯜꯂꯣꯝꯗ ꯄ꯭ꯔꯞ ꯄ꯭ꯔꯞ ꯆꯪꯉꯛꯏ꯫ ꯃꯇꯝ ꯑꯗꯨꯗ ꯃꯥꯒꯤ ꯃꯇꯨꯡꯂꯣꯝꯗ ꯀꯅꯥꯒꯨꯝꯕ ꯑꯃ ꯆꯠꯈꯤꯕꯒꯤ ꯁꯥꯎꯍꯨꯝ ꯐꯪꯈꯤ꯫ ꯃꯗꯨꯗ ꯑꯅꯟꯅ ꯇꯨꯡꯗ ꯐꯠ ꯂꯩꯊꯣꯛꯂꯒ ꯌꯦꯡꯉꯤ, ꯑꯗꯨꯕꯨ ꯀꯅꯥ ꯑꯃꯠꯇꯗꯤ ꯂꯩꯔꯝꯗꯦ꯫ ꯃꯁꯤꯗꯒꯤ ꯑꯅꯟꯅ ꯑꯀꯣꯏꯕꯗꯨ ꯀꯣꯏꯌꯦꯡ ꯌꯦꯡꯂꯝꯃꯒ ꯃꯌꯨꯝꯂꯣꯝꯗ ꯄ꯭ꯔꯞ ꯄ꯭ꯔꯞ ꯆꯪꯉꯛꯏ꯫ ꯑꯁꯨꯝꯅ ꯃꯍꯥꯛꯅ ꯌꯨꯝꯒꯤ ꯁꯨꯃꯥꯡ ꯌꯧꯔꯛꯄꯗ ꯃꯥꯒꯤ ꯅꯨꯄꯤ ꯀꯕꯣꯛꯂꯩ ꯑꯃꯗꯤ ꯃꯆꯥꯅꯨꯄꯥ ꯕꯨꯡꯕꯨꯡꯕꯨ ꯀꯧꯈꯤ, ꯑꯗꯨꯕꯨ ꯑꯃꯠꯇ ꯈꯨꯝꯂꯛꯇꯦ꯫ ꯃꯁꯤꯗꯒꯤ ꯑꯅꯟꯗꯨ ꯄꯥꯈꯠꯂꯗꯨꯅ ꯏꯃꯨꯡꯂꯣꯝꯗ ꯄ꯭ꯔꯞ ꯄ꯭ꯔꯞ ꯆꯪꯁꯤꯜꯂꯤ, ꯑꯗꯨꯕꯨ ꯃꯥꯒꯤ ꯅꯨꯄꯤ ꯑꯉꯥꯡꯗꯤ ꯑꯃꯠꯇ ꯂꯩꯔꯝꯗ꯭ꯔꯦ꯫ ꯇꯧꯔꯤꯕ ꯃꯇꯧ ꯑꯗꯨꯗ ꯑꯅꯟꯗꯣ ꯃꯁꯥꯗ ꯍꯨꯃꯥꯡ ꯀꯥꯡꯈꯠꯂꯛꯏ꯫ ꯃꯁꯤꯗꯒꯤ ꯃꯍꯥꯛꯅ ꯀꯕꯣꯛꯂꯩ ꯑꯃꯗꯤ ꯕꯨꯡꯕꯨꯡꯕꯨ ꯀꯧ ꯀꯧꯗꯨꯅ ꯊꯤꯔꯛꯏ꯫ ꯃꯇꯝ ꯑꯗꯨꯗ ꯀꯕꯣꯛꯂꯩꯗꯣ ꯊꯣꯡꯒꯥꯜꯂꯣꯝꯗ "ꯍꯣ, ꯂꯥꯛꯑꯦ, ꯂꯥꯛꯑꯦ" ꯍꯥꯏꯅ ꯈꯨꯝꯂꯛꯏ꯫ ꯃꯗꯨꯗ ꯑꯅꯟꯗꯣ "ꯍꯨꯏꯁ" ꯍꯥꯏꯗꯨꯅ ꯃꯀꯣꯛ ꯄꯥꯏꯗꯨꯅ ꯐꯝꯊꯩ꯫ ꯃꯗꯨꯗ ꯀꯕꯣꯛꯂꯩꯅ "ꯇꯥꯃꯣ, ꯀꯩꯗꯧꯔꯒꯦ?" ꯍꯥꯏꯅ ꯏꯄꯥ ꯄꯥꯈꯠꯅ ꯍꯪꯉꯛꯏ꯫ ꯃꯗꯨꯗ ꯑꯅꯟꯅ, "ꯍꯥꯏ, ꯑꯩꯅ ꯍꯜꯂꯛꯄꯗ ꯅꯃꯥ ꯅꯆꯥ ꯂꯩꯔꯝꯗꯕꯁꯤꯗ ꯑꯩꯗꯤ ꯃꯤꯍꯨꯟꯁꯦ ꯑꯥ ꯌꯧꯈ꯭ꯔꯦꯗꯅ꯫ ꯅꯠꯇꯦ, ꯀꯗꯥꯏꯗ ꯆꯠꯂꯨꯔꯤꯕꯅꯣ ꯅꯪꯕꯣ?" "ꯆꯤꯡꯌꯥꯒꯤ ꯍꯦꯟꯄꯝꯗꯒꯤ ꯏꯁꯤꯡ ꯁꯣꯛꯂꯨꯕꯅꯦ꯫" "ꯍꯣꯏꯁꯦ, ꯍꯣꯏꯁꯦ, ꯐꯔꯦꯁꯦ, ꯏꯃꯨꯡ ꯆꯪꯉꯁꯤ꯫ ꯀꯗꯥꯏ, ꯕꯥꯜꯇꯤꯟꯗꯣ ꯑꯩ ꯄꯥꯏꯕꯤꯔꯛꯀꯦ꯫" ꯑꯁꯨꯝꯅ ꯑꯅꯟ ꯀꯕꯣꯛꯂꯩ ꯑꯃꯗꯤ ꯀꯕꯣꯛꯂꯩꯒꯤ ꯃꯅꯪꯒꯟꯗ ꯄꯣꯔꯤꯕ ꯃꯆꯥꯅꯨꯄꯥ ꯕꯨꯡꯕꯨꯡꯒ ꯃꯈꯣꯏ ꯄꯨꯟꯅ ꯏꯃꯨꯡ ꯆꯪꯂꯛꯂꯦ꯫ ꯃꯇꯝꯗꯤ ꯑꯁꯨꯝ ꯍꯧꯈꯤꯕꯅ ꯍꯧꯖꯤꯛꯇꯤ ꯅꯨꯃꯤꯠ ꯄꯨꯡꯇꯥ ꯇꯥꯔꯦ꯫ ꯑꯅꯟ ꯑꯃꯗꯤ ꯃꯆꯥꯅꯨꯄꯥ ꯕꯨꯡꯕꯨꯡꯅ ꯆꯥꯛꯈꯨꯝꯗ ꯆꯥꯛ ꯊꯣꯡꯂꯤꯕ ꯀꯕꯣꯛꯂꯩꯒꯤ ꯃꯅꯥꯛꯇ ꯐꯛ ꯑꯃ ꯊꯥꯗꯨꯅ ꯑꯅꯟꯅ ꯃꯆꯥ ꯂꯥꯏꯔꯤꯛ ꯇꯥꯛꯂꯤ, ꯑꯗꯨꯒ ꯋꯥꯔꯤꯁꯨ ꯁꯥꯟꯅꯔꯤ꯫ "ꯉꯁꯥꯏ ꯑꯣꯖꯥ ꯅꯤꯂꯃꯅꯤꯅ ꯍꯥꯏꯕꯗꯨꯕꯨ ꯌꯨꯝꯁꯤꯒꯤ ꯃꯔꯤ ꯃꯈꯣꯡ ꯈꯪꯒꯦ ꯍꯥꯏꯔꯕꯗꯤ ꯇꯥꯗ ꯏꯉꯣꯁꯅꯥꯗ ꯍꯪꯉꯨꯅ ꯍꯥꯏꯔꯤ꯫ ꯑꯁ, ꯑꯔꯦꯝꯕꯒꯤ ꯍꯦꯛ ꯂꯩꯔꯨꯏꯗ꯫ ꯈꯔ ꯐꯒꯗ꯭ꯔꯅ ꯇꯧꯔꯨꯕꯁꯤꯗꯤ ꯀꯂꯛ ꯃꯥꯡꯗ ꯆꯥꯡ ꯇꯥꯕ ꯍꯥꯏꯕꯗꯨ ꯍꯦꯛ ꯊꯣꯛꯏꯗ꯫ ꯃꯈꯣꯏ ꯇꯥꯃꯣ, ꯑꯣꯖꯥ ꯅꯤꯂꯃꯅꯤꯅꯕꯨ ꯀꯔꯤ ꯍꯥꯏꯔꯛꯏꯅꯣ?" "ꯍꯥ, ꯌꯨꯝꯁꯦ ꯇꯝꯅꯩꯁꯤꯅꯤꯗꯅ꯫" "ꯑꯦ, ꯑꯗꯨꯗꯤ ꯑꯩꯈꯣꯏ ꯀꯃꯥꯏꯅ ꯇꯧꯗꯣꯏꯕ?" "ꯀꯃꯥꯏ ꯇꯧꯕ ꯍꯥꯏꯕꯨ, ꯌꯨꯝꯁꯤꯗ ꯂꯩꯔꯤꯕ ꯂꯥꯏ ꯐꯠꯇꯕꯁꯤꯡꯁꯦ ꯇꯥꯟꯊꯣꯛꯈꯤꯕ, ꯅꯠꯇ꯭ꯔꯒ ꯃꯐꯝꯁꯦ ꯊꯥꯗꯣꯛꯑꯒ ꯑꯇꯣꯞꯄꯗ ꯍꯣꯡꯈꯤꯕ ꯑꯃ, ꯃꯁꯤ ꯅꯠꯇꯅ ꯎꯄꯥꯏ ꯂꯩꯇꯦ꯫" "ꯏꯁ, ꯁꯦꯟꯁꯨ ꯃꯌꯥꯝ ꯑꯃ ꯇꯤꯡꯕ, ꯂꯧꯆꯠꯇ ꯈꯖꯅꯥ ꯊꯤꯕ ꯍꯥꯏꯕꯗꯨ ꯍꯦꯛ ꯊꯣꯛꯏꯗ꯫" "ꯌꯥꯔꯦꯁꯦ ꯃꯃꯥ, ꯌꯥꯝꯅꯁꯨ ꯈꯟꯖꯤꯜꯂꯨꯅꯨꯗ꯫ ꯑꯩ ꯍꯌꯦꯡꯁꯦ ꯍꯣꯁꯄꯤꯇꯥꯜꯗ ꯆꯠꯂꯒ ꯇꯥꯗ ꯏꯉꯣꯁꯅꯥꯒ ꯋꯥꯔꯤ ꯁꯥꯟꯅꯔꯨꯒꯦ꯫ ꯑꯗꯨꯒ ꯌꯨꯝ ꯍꯤꯡꯈꯣꯜꯁꯦ ꯑꯩꯈꯣꯏ ꯄꯥꯝꯗ꯭ꯔꯦ, ꯁꯦꯟꯗꯨ ꯍꯟꯗꯣꯛꯄꯤꯌꯨ ꯍꯥꯏꯗꯅ ꯑꯃꯨꯛꯇ ꯍꯥꯏꯅꯅꯕ ꯌꯥꯕ꯭ꯔꯥ ꯌꯦꯡꯒꯦ꯫" "ꯍꯣꯏ, ꯍꯥꯏꯕꯕꯨꯗꯤ ꯍꯥꯏꯕꯤꯔꯨꯆꯣ꯫ ꯑꯗꯨ ꯑꯩꯗꯤ ꯌꯥꯔꯛꯇꯧꯕ ꯃꯥꯟꯗꯦꯀꯣ꯫ ꯑꯗꯨꯒꯤꯁꯨ ꯃꯊꯛꯇ ꯌꯨꯝꯁꯤꯗ ꯏꯊꯟꯇ ꯂꯩꯍꯧꯕꯁꯨ ꯀꯤ꯫ ꯀꯃꯥꯏ ꯇꯧꯗꯣꯏꯅꯣ?" "ꯍꯥꯏ, ꯅꯪꯅ ꯑꯗꯨ ꯍꯥꯏꯔꯒ ꯀꯩꯅꯣꯝꯕꯨ ꯅꯤꯡꯁꯤꯡꯂꯛꯏꯅꯦ꯫ ꯉꯁꯥꯏ ꯑꯩꯅ ꯅꯪꯒꯤ ꯅꯧꯄꯥꯅꯨꯄꯥ ꯗꯦꯕꯗ ꯑꯝꯇ ꯂꯥꯛꯎ, ꯅꯆꯦꯒ ꯈꯔ ꯂꯩꯃꯤꯟꯅꯔꯝꯃꯨ, ꯑꯩ ꯊꯕꯛ ꯑꯃ ꯆꯠꯀꯦ ꯍꯥꯏꯗꯅ ꯋꯥꯔꯤ ꯁꯥꯈꯤꯕꯅꯤ꯫ ꯃꯥꯅꯁꯨ ꯍꯣꯏ ꯍꯥꯏꯔꯛꯄꯅꯤꯅꯦ꯫ ꯑꯩꯅ ꯌꯨꯝꯁꯤ ꯇꯧꯕꯁꯤꯡꯁꯦ ꯂꯣꯏꯅ ꯍꯥꯏꯈ꯭ꯔꯕꯅꯤ꯫ ꯃꯃꯥꯟꯅꯕ ꯈꯔꯒ ꯂꯥꯛꯀꯦ ꯍꯥꯏꯗꯅ ꯍꯔꯥꯎ ꯍꯔꯥꯎ ꯌꯥꯔꯛꯄꯅꯤ꯫" "ꯏꯁ, ꯐꯔꯦꯗ, ꯃꯥ ꯂꯥꯛꯑꯗꯤ ꯈꯔꯗꯤ ꯐꯔꯅꯤ꯫" ꯑꯁꯨꯝꯅ ꯃꯈꯣꯏ ꯋꯥꯔꯤ ꯋꯥꯇꯥꯏ ꯁꯥꯟꯅ ꯁꯥꯟꯅ ꯆꯥꯛ ꯆꯥꯊꯣꯛꯂꯤ꯫ ꯑꯗꯨꯒ ꯇꯨꯝꯅ ꯍꯤꯞꯅꯕ ꯁꯦꯝ ꯁꯥꯈ꯭ꯔꯦ꯫ ꯃꯇꯝꯗꯨ ꯅꯨꯃꯤꯗꯥꯡꯒꯤ ꯄꯨꯡ 8 ꯍꯦꯜꯂꯤ, 9 ꯇꯥꯔꯛꯀꯗꯧꯔꯤ꯫ ꯑꯁꯨꯝꯅ ꯃꯈꯣꯏꯅ ꯍꯦꯛ ꯇꯨꯝꯊꯕꯒ ꯆꯥꯛꯈꯨꯝ ꯑꯗꯨꯗ ꯂꯩꯔꯤꯕ ꯄꯣꯠ ꯆꯩ ꯄꯨꯝꯅꯃꯛ ꯃꯐꯝ ꯑꯃꯗꯒꯤ ꯑꯃꯗ ꯀꯣꯏꯆꯦꯟ ꯆꯦꯟꯕ ꯍꯧꯔꯛꯏ꯫ ꯑꯗꯨꯕꯨ ꯑꯅꯟ ꯑꯃꯗꯤ ꯀꯕꯣꯛꯂꯩ ꯍꯣꯏꯗꯤ ꯀꯔꯤꯁꯨ ꯇꯥꯗꯅ ꯅꯨꯡꯉꯥꯏꯅ ꯇꯨꯝꯂꯤ꯫ ꯑꯔꯥꯞꯄ ꯆꯤꯡꯊꯛꯁꯤꯡꯗ ꯂꯝꯍꯨꯏꯁꯤꯡꯅ ꯁꯥꯡꯅ ꯁꯥꯡꯅ ꯆꯤꯡꯗꯨꯅ ꯈꯣꯡꯂꯤ꯫ ꯑꯁꯨꯝꯅ ꯈꯣꯡꯕ ꯂꯥꯎꯕ ꯇꯧꯕ ꯑꯗꯨꯗ ꯌꯨꯝꯗꯨꯗ ꯅꯤꯡꯉꯥꯏꯗꯅ ꯇꯨꯝꯂꯝꯕ ꯑꯅꯟꯗꯣ ꯃꯤꯀꯞ ꯊꯣꯔꯛꯂꯤ꯫ ꯃꯍꯥꯛꯅ ꯃꯤꯀꯞ ꯊꯣꯔꯛꯄꯗ ꯑꯔꯥꯞꯄꯗ ꯂꯝꯍꯨꯏꯅ ꯁꯥꯡꯅ ꯁꯥꯡꯅ ꯈꯣꯡꯕ ꯑꯃꯗꯤ ꯂꯧꯇꯥꯡꯁꯪ ꯑꯗꯨꯗ ꯗꯨꯡ ꯗꯨꯡ ꯆꯦꯟꯕ ꯑꯃꯗꯤ ꯀꯔꯤꯒꯨꯝꯕ ꯌꯣꯠ ꯑꯅꯤ ꯇꯛꯈꯥꯏꯅꯕꯒꯤ ꯀꯦꯛ ꯀꯦꯛ ꯀꯣꯛ ꯀꯣꯛ ꯂꯥꯎꯕ ꯃꯈꯣꯜ ꯑꯃꯁꯨ ꯇꯥꯔꯛꯏ꯫ ꯃꯗꯨꯗ ꯑꯅꯟꯅ, "ꯀꯔꯤꯅꯣ ꯇꯥꯔꯤꯕ ꯃꯈꯣꯜ ꯃꯌꯥꯝꯁꯤꯕꯣ?" ꯑꯁꯤ ꯍꯥꯏꯗꯨꯅ ꯃꯍꯥꯛ ꯐꯃꯨꯡꯗꯒꯤ ꯇꯞꯅ ꯀꯨꯝꯊꯔꯛꯂꯤ, ꯑꯗꯨꯒ ꯇꯣꯔꯆ ꯂꯥꯏꯠ ꯑꯃ ꯄꯥꯏꯗꯨꯅ ꯃꯄꯥꯟꯂꯣꯝꯗ ꯇꯞꯅ ꯊꯣꯔꯛꯏ꯫ ꯑꯁꯨꯝꯅ ꯃꯍꯥꯛꯅ ꯊꯣꯔꯛꯄꯗ ꯌꯨꯝ ꯑꯗꯨꯒꯤ ꯑꯀꯣꯏꯕꯗ ꯗꯨꯡ ꯗꯨꯡ ꯆꯠꯄꯒꯤ ꯃꯈꯣꯜ ꯇꯥꯔꯝꯕꯗꯨ ꯇꯥꯈꯤꯗ꯭ꯔꯦ꯫ ꯃꯗꯨꯗ ꯑꯅꯟꯅ ꯇꯣꯔꯆ ꯂꯥꯏꯠ ꯑꯗꯨ ꯀꯥꯞ ꯀꯥꯞꯇꯨꯅ ꯌꯨꯝ ꯑꯗꯨꯒꯤ ꯌꯦꯅꯈꯥ ꯂꯨꯈꯥ ꯑꯁꯨꯝ ꯌꯦꯡꯉꯤ꯫ ꯑꯗꯨꯕꯨ ꯀꯅꯥꯁꯨ ꯂꯩꯕ ꯎꯈꯤꯗꯦ꯫ ꯇꯥꯟꯖꯥ ꯑꯗꯨꯗ ꯉꯁꯥꯏ ꯇꯥꯈꯤꯕ ꯌꯣꯠ ꯑꯅꯤ ꯇꯛꯈꯥꯏꯅꯕꯒꯤ ꯃꯈꯣꯜ ꯀꯦꯛ ꯀꯦꯛ ꯂꯥꯎꯕ ꯑꯗꯨ ꯑꯃꯨꯛ ꯇꯥꯔꯛꯂꯤ꯫ ꯃꯁꯤꯗꯒꯤ ꯑꯅꯟꯅ ꯇꯥꯔꯤꯕ ꯃꯈꯣꯜ ꯑꯗꯣꯝꯗ ꯑꯁꯨꯝ ꯂꯥꯛꯏ꯫ ꯑꯁꯨꯝꯅ ꯑꯁꯨꯝ ꯂꯥꯛꯄꯗ ꯂꯧꯇꯥꯡꯁꯪ ꯑꯗꯨꯒꯤ ꯃꯅꯤꯡꯋꯥꯏꯗ ꯈꯔ ꯊꯥꯞꯇꯛꯅ ꯂꯩꯔꯤꯕ ꯍꯦꯟꯄꯝ ꯑꯗꯨ ꯃꯤ ꯀꯅꯥꯁꯨ ꯌꯥꯎꯗꯅ ꯃꯁꯥ ꯃꯇꯣꯝꯇ ꯅꯣꯝꯗꯨꯅ ꯂꯩꯔꯤꯕꯗꯣ ꯎꯔꯦ꯫ ꯃꯗꯨ ꯎꯕꯗ ꯑꯅꯟꯗꯣ ꯁ꯭ꯋꯥꯏ ꯂꯥꯎꯈꯤꯗꯨꯅ ꯌꯨꯝꯂꯣꯝꯗ ꯄ꯭ꯔꯞ ꯄ꯭ꯔꯞ ꯆꯪꯉꯛꯏ꯫ ꯃꯇꯝ ꯑꯗꯨꯗ ꯃꯥꯒꯤ ꯃꯇꯨꯡꯗ ꯃꯤ ꯑꯃ ꯏꯟꯅꯕꯗꯧꯅ ꯑꯃꯨꯛ ꯇꯧꯔꯛꯄꯗꯒꯤ ꯃꯍꯥꯛ ꯌꯨꯝꯂꯣꯝꯗ ꯀꯟꯅ ꯆꯦꯟꯁꯤꯜꯂꯛꯏ꯫ ꯑꯁꯨꯝꯅ ꯃꯍꯥꯛꯅ ꯆꯦꯟꯁꯤꯜꯂꯛꯄꯗ ꯃꯥꯒꯤ ꯃꯆꯥꯅꯨꯄꯥ ꯕꯨꯡꯕꯨꯡꯗꯨ ꯃꯅꯤꯡꯒꯤ ꯂꯐꯨ ꯃꯈꯣꯡ ꯑꯗꯨꯗ ꯃꯨꯁꯤꯟ ꯃꯨꯕ ꯃꯃꯤ ꯁꯥꯃꯤ ꯑꯣꯏꯅ ꯇꯧꯕ ꯑꯃꯒ ꯁꯥꯟꯅꯗꯨꯅ ꯂꯩꯕ ꯑꯗꯣ ꯎꯔꯛꯂꯤ꯫ ꯃꯗꯨ ꯎꯕꯗꯒꯤ ꯑꯅꯟꯅ ꯄꯔꯞ ꯄꯔꯞ ꯆꯦꯟꯁꯤꯟꯗꯨꯅ ꯕꯨꯡꯕꯨꯡꯕꯨ ꯀꯣꯡꯈꯠꯈꯤ꯫ ꯃꯇꯝ ꯑꯗꯨꯗ ꯑꯃꯨꯕ ꯃꯃꯤ ꯁꯥꯃꯤ ꯑꯣꯏꯅ ꯇꯧꯕ ꯑꯗꯣ ꯃꯐꯝ ꯈꯪꯗꯅ ꯃꯥꯡꯈ꯭ꯔꯦ꯫ ꯃꯁꯤꯗꯒꯤ ꯕꯨꯡꯕꯨꯡꯗꯨ ꯑꯅꯟꯅ ꯄꯝꯂꯒ ꯏꯃꯨꯡꯂꯣꯝꯗ ꯄꯔꯞ ꯄꯔꯞ ꯆꯪꯉꯛꯏ꯫ ꯑꯁꯨꯝꯅ ꯃꯈꯣꯏꯅ ꯆꯪꯉꯛꯄꯗ ꯀꯕꯣꯛꯂꯩꯗꯣ ꯃꯁꯝ ꯃꯅꯥ ꯏꯐꯥ ꯐꯥꯔꯒ ꯏꯃꯨꯡꯒꯤ ꯐꯃꯨꯡ ꯃꯌꯥꯏ ꯑꯗꯨꯗ ꯈꯣꯡꯒ꯭ꯔꯥꯏ ꯆꯜꯂꯒ ꯐꯝꯂꯒ ꯂꯩꯔꯝꯃꯤ꯫ ꯃꯗꯨ ꯎꯕꯗ ꯑꯅꯟ ꯁ꯭ꯋꯥꯏ ꯂꯥꯎꯏ꯫ ꯑꯗꯨꯒ, "ꯀꯕꯣꯛꯂꯩ, ꯀꯕꯣꯛꯂꯩ, ꯀꯩꯗꯧꯔꯒꯦ? ꯀꯩꯗꯧꯔꯒꯦ ꯅꯪꯕꯣ? ꯁꯦ, ꯇꯥꯕ꯭ꯔꯣ?" ꯑꯁꯤ ꯍꯥꯏꯗꯨꯅ ꯃꯁꯥꯗꯨ ꯅꯣꯝꯃꯤ꯫ ꯃꯗꯨꯗ ꯀꯕꯣꯛꯂꯩꯗꯣ ꯋꯥꯈꯜ ꯂꯥꯛꯄꯗꯧꯅ, "ꯍꯥ? ꯑꯩ ꯀꯩꯗꯧꯔꯒꯦ?" ꯑꯁꯤ ꯍꯥꯏꯗꯨꯅ ꯑꯅꯟꯗ ꯌꯦꯡꯉꯤ꯫ ꯃꯗꯨꯗ ꯑꯅꯟꯅ, "ꯀꯩꯁꯨ ꯇꯧꯗꯦꯁꯦ, ꯇꯨꯝꯃꯣ, ꯊꯦꯡꯉꯦ꯫" ꯑꯁꯤ ꯍꯥꯏꯗꯨꯅ ꯃꯈꯣꯏ ꯃꯈꯥ ꯇꯥꯅ ꯇꯨꯝꯊꯅꯕ ꯍꯣꯠꯅꯩ꯫ ꯑꯗꯨꯕꯨ ꯀꯕꯣꯛꯂꯩ ꯑꯃꯗꯤ ꯑꯅꯟꯗꯣ ꯇꯨꯝꯊꯕ ꯌꯥꯗ꯭ꯔꯦ꯫ ꯑꯁꯨꯝꯅ ꯂꯩꯔꯤꯉꯩ ꯂꯧꯇꯥꯡ ꯁꯪ ꯑꯗꯨꯒꯤ ꯆꯥꯛꯁꯪꯗ ꯃꯤ ꯈꯠꯅ ꯂꯥꯎꯅꯕꯒꯤ ꯑꯍꯧꯕ ꯃꯈꯣꯜ ꯑꯃ ꯇꯥꯔꯛꯈꯤ꯫ ꯈꯣꯟꯖꯦꯜ ꯑꯗꯨ ꯇꯥꯕꯗ ꯑꯅꯟ ꯑꯃꯗꯤ ꯀꯕꯣꯛꯂꯩꯗꯣ ꯃꯃꯤꯠ ꯈꯪꯄꯥꯡ ꯄꯥꯡꯉꯤ꯫ ꯃꯗꯨꯗ ꯀꯕꯣꯛꯂꯩꯅ, "ꯇꯥꯃꯣ, ꯀꯔꯤꯅꯣ ꯇꯧꯔꯤꯕꯁꯤꯕꯣ?" ꯍꯥꯏꯗꯨꯅ ꯀꯞꯄꯤ꯫ ꯇꯧꯔꯤꯕ ꯃꯇꯧ ꯑꯁꯤꯗ ꯕꯨꯡꯕꯨꯡꯁꯨ ꯀꯤꯗꯨꯅ ꯀꯞꯂꯦ꯫ ꯁꯣꯝꯗ ꯑꯅꯟꯁꯨ ꯇꯧꯐꯝ ꯑꯃꯠꯇ ꯈꯪꯗ꯭ꯔꯦ꯫ ꯃꯁꯤꯗꯒꯤ ꯃꯍꯥꯛ ꯁꯥꯎꯅꯤꯡꯕꯒꯨꯝ ꯀꯔꯤꯒꯨꯝ ꯐꯨꯛ ꯍꯧꯒꯠꯂꯒ ꯆꯥꯛꯁꯪꯂꯣꯝꯗ ꯄꯔꯞ ꯄꯔꯞ ꯂꯥꯛꯏ꯫ ꯑꯁꯨꯝꯅ ꯃꯍꯥꯛꯅ ꯂꯥꯛꯄꯗ ꯃꯃꯥꯏ ꯃꯃꯤꯠ ꯄꯨꯡꯀꯥꯏ ꯀꯥꯏꯔꯕ ꯅꯨꯄꯤ ꯃꯆꯥ ꯑꯃ ꯆꯥꯛꯁꯪ ꯑꯗꯨꯗ ꯇꯥꯔꯒ ꯂꯩꯔꯝꯈꯤ꯫ ꯃꯅꯥꯛ ꯑꯗꯨꯋꯥꯏꯗ ꯅꯨꯄꯤ ꯑꯃꯁꯨ ꯇꯥꯔꯝꯈꯤ꯫ ꯃꯗꯨ ꯎꯕꯗ ꯑꯅꯟꯗꯤ ꯃꯃꯤꯠ ꯃꯅꯥ ꯌꯨꯝꯈꯠꯇꯨꯅ ꯌꯦꯡꯂꯒ ꯑꯗꯨꯝ ꯂꯩꯈ꯭ꯔꯦ꯫ ꯇꯟꯖꯥ ꯑꯗꯨꯗ ꯆꯥꯛꯁꯪ ꯑꯗꯨꯗ ꯇꯥꯗꯨꯅ ꯂꯩꯔꯤꯕ ꯅꯨꯄꯤ ꯃꯆꯥ ꯑꯗꯨ ꯃꯃꯤꯠꯇꯨ ꯈꯪꯄꯥꯡ ꯄꯥꯡꯂꯛꯏ, ꯑꯗꯨꯒ ꯃꯣꯃꯣꯟ ꯅꯣꯛꯂꯛꯏ꯫ ꯃꯗꯨ ꯎꯕꯗ ꯑꯅꯟꯗꯣ ꯈꯪꯂꯥꯎ ꯂꯥꯎꯔꯒ ꯆꯥꯛꯁꯪ ꯑꯗꯨꯗꯒꯤ ꯆꯦꯟꯊꯣꯔꯛꯏ꯫ ꯑꯅꯟꯅ ꯑꯁꯨꯝꯅ ꯆꯦꯟꯊꯣꯔꯛꯄ ꯑꯁꯤꯗ ꯀꯕꯣꯛꯂꯩꯅ, "ꯀꯩꯗꯧꯔꯒꯦ ꯇꯥꯃꯣ? ꯀꯔꯤ ꯑꯣꯏꯔꯝꯂꯒꯦ?" ꯍꯥꯏꯅ ꯍꯪꯉꯤ꯫ ꯃꯗꯨꯗ ꯑꯅꯟꯅ, "ꯑꯍꯥꯏ, ꯍꯧꯗꯣꯡ ꯆꯦꯟꯈꯤꯕꯅꯤꯅꯦ, ꯑꯩꯉꯣꯟꯗ ꯆꯣꯡꯁꯤꯜꯂꯛꯂꯤꯕꯅꯤꯅꯦ" ꯑꯁꯤ ꯍꯥꯏꯗꯨꯅ ꯋꯥ ꯊꯩꯗꯣꯛꯏ꯫ ꯃꯗꯨꯗ ꯀꯕꯣꯛꯂꯩꯅ, "ꯍꯧꯖꯤꯛ ꯃꯤ ꯈꯠꯅꯕꯒꯤ ꯃꯈꯣꯜꯗꯨꯗꯤ?" ꯍꯥꯏꯅ ꯍꯪꯉꯤ꯫ ꯃꯗꯨꯗ ꯑꯅꯟꯅ, "ꯍꯥꯏ, ꯃꯗꯨꯅꯤꯅꯦ ꯍꯧꯗꯣꯡ ꯆꯤꯛꯅꯕ ꯑꯣꯏꯔꯝꯂꯦ ꯍꯥꯏꯔꯤꯕꯁꯦ" ꯑꯁꯤ ꯍꯥꯏꯅ ꯈꯨꯝꯃꯤ꯫ ꯋꯥꯐꯝ ꯑꯗꯨꯗ ꯀꯕꯣꯛꯂꯩ ꯊꯥꯖꯕ ꯉꯝꯂꯝꯗꯦ꯫ ꯑꯗꯨꯕꯨ ꯃꯥꯒꯤ ꯃꯄꯨꯔꯣꯏꯕꯅ ꯍꯧꯗꯣꯡꯅꯤ ꯍꯥꯏꯅ ꯀꯟꯅ ꯍꯥꯏꯔꯕꯅꯤꯅ ꯃꯍꯥꯛꯁꯨ ꯀꯩꯁꯨ ꯍꯥꯏꯈꯤꯗ꯭ꯔꯦ꯫ ꯃꯁꯤꯗꯒꯤ ꯃꯈꯣꯏ ꯃꯈꯥ ꯇꯥꯅ ꯍꯤꯞꯅꯅꯕ ꯐꯃꯨꯡꯗ ꯀꯥꯈꯠꯅꯗꯨꯅ ꯍꯤꯞꯊꯈꯤ꯫ ꯑꯗꯨꯕꯨ ꯕꯨꯡꯕꯨꯡꯗꯤ ꯀꯞꯂꯒ ꯑꯗꯨꯝ ꯂꯩꯔꯤ꯫ ꯃꯁꯤꯗꯒꯤ ꯀꯕꯣꯛꯂꯩꯅ, "ꯀꯞꯀꯅꯨ, ꯑꯥꯗ ꯂꯝꯃꯣꯏ ꯈꯣꯡꯂꯤꯕꯁꯦ ꯂꯥꯛꯀꯅꯤ" ꯍꯥꯏꯕꯗꯒꯤ ꯕꯨꯡꯕꯨꯡꯗꯣ ꯇꯨꯃꯤꯟꯅ ꯂꯩꯈ꯭ꯔꯦ꯫ ꯑꯁꯨꯝꯅ ꯃꯇꯝ ꯑꯗꯨ ꯑꯁꯨꯝ ꯍꯧꯈ꯭ꯔꯦ꯫ ꯃꯁꯤꯗꯒꯤ ꯃꯈꯥ ꯇꯥꯅ ꯀꯔꯤꯁꯨ ꯇꯧꯔꯛꯈꯤꯗ꯭ꯔꯦ꯫ ꯃꯊꯪꯒꯤ ꯅꯣꯡꯉꯥꯜꯂꯦ꯫ ꯑꯅꯟꯗꯨ ꯍꯣꯁꯄꯤꯇꯥꯜꯗ ꯆꯠꯅꯅꯕ ꯁꯦꯝ ꯁꯥꯔꯤ꯫ ꯑꯗꯨꯒ ꯃꯥꯒ ꯑꯣꯖꯥ ꯑꯣꯏꯃꯤꯟꯅꯕ ꯅꯤꯂꯃꯂꯤꯗ ꯐꯣꯟ ꯇꯧꯗꯨꯅ ꯉꯁꯤꯗꯤ ꯃꯥꯒꯤ ꯀ꯭ꯂꯥꯁꯇꯨ ꯈꯔ ꯆꯪꯕꯤꯔꯝꯃꯨ ꯍꯥꯏꯅ ꯋꯥꯔꯤ ꯁꯥꯈꯤ꯫ ꯃꯗꯨꯗ ꯑꯣꯖꯥ ꯅꯤꯂꯃꯂꯤꯁꯨ ꯍꯔꯥꯎ ꯍꯔꯥꯎ ꯌꯥꯕꯤꯔꯛꯈꯤ꯫ ꯃꯁꯤꯗꯒꯤ ꯑꯅꯟꯗꯨ ꯍꯣꯁꯄꯤꯇꯥꯜꯗ ꯆꯠꯈ꯭ꯔꯦ꯫ ꯃꯥꯒꯤ ꯅꯨꯄꯤ ꯀꯕꯣꯛꯂꯩꯗ ꯃꯥꯒꯤ ꯃꯧꯄ꯭ꯋꯥ ꯅꯨꯄꯥ ꯑꯗꯨ ꯂꯥꯛꯂꯒ ꯅꯤꯡꯊꯤꯅ ꯂꯩꯃꯤꯟꯅꯔꯝꯃꯨ ꯍꯥꯏꯔꯝꯂꯤ꯫ ꯑꯁꯣꯝꯅ ꯑꯅꯟꯗꯣ ꯍꯣꯁꯄꯤꯇꯥꯜ ꯌꯧꯗꯨꯅ ꯃꯥꯅ ꯏꯪꯈꯣꯜ ꯂꯩꯔꯤꯕ ꯏꯉꯣ ꯁꯅꯥꯒ ꯋꯥꯔꯤ ꯁꯥꯟꯅꯈꯤ꯫ "ꯇꯥꯗ, ꯇꯥꯗꯅ ꯑꯩꯉꯣꯟꯗ ꯌꯣꯟꯁꯤꯟꯕꯤꯔꯛꯂꯤꯕ ꯂꯝꯗꯨꯕꯨ ꯅꯠꯇꯦ, ꯀꯃꯥꯏ ꯇꯧꯕ ꯌꯨꯝꯅꯣ? ꯑꯗꯨ ꯈꯨꯗꯣꯡ ꯊꯤꯈ꯭ꯔꯕ ꯃꯐꯝ ꯑꯗꯨꯗꯕꯨ ꯅꯠꯇꯦ, ꯀꯔꯤꯁꯨ ꯈꯪꯗꯕ ꯑꯩꯈꯣꯏꯗ ꯌꯣꯟꯁꯤꯜꯂꯤꯕꯗꯨꯕꯨ ꯀꯔꯤꯒꯤꯅꯣ ꯍꯥꯏꯕꯅꯤꯗ?" "ꯏꯕꯨꯡꯉꯣ ꯑꯅꯟ, ꯅꯪ ꯂꯥꯟꯅ ꯑꯃꯨꯛꯇ ꯈꯟꯈꯤꯅꯨ꯫ ꯅꯈꯣꯏꯗꯗꯤꯅꯦ ꯀꯔꯤꯁꯨ ꯇꯧꯔꯛꯂꯣꯏ ꯀꯣ꯫ ꯈꯔ ꯀꯤꯍꯟ ꯈꯪꯍꯟ ꯇꯧꯔꯕꯁꯨ ꯑꯁꯣꯛ ꯑꯄꯟꯗꯤ ꯄꯤꯔꯛꯂꯣꯏꯀꯣ꯫" "ꯑꯦ ꯇꯥꯗ, ꯑꯁꯣꯛ ꯑꯄꯟ ꯄꯤꯔꯣꯏ ꯀꯥꯏꯅ ꯑꯩꯈꯣꯏꯁꯦ ꯂꯩꯐꯝ ꯆꯥꯐꯝ ꯑꯃꯠꯇ ꯈꯪꯗ꯭ꯔꯕꯅꯤꯅꯦ꯫ ꯑꯩꯒꯤ ꯅꯨꯄꯤ ꯑꯉꯥꯡꯁꯤꯡꯁꯤꯁꯨ ꯉꯥꯎꯗꯨꯅ ꯆꯠꯀꯗꯧꯔꯦ꯫ ꯃꯁꯤꯗꯕꯨ ꯀꯅꯥꯅ ꯇꯨꯃꯤꯟꯅ ꯂꯩꯒꯗꯧꯔꯤꯕꯅꯣ?" "ꯏꯕꯨꯡꯉꯣ, ꯑꯩ ꯋꯥ ꯍꯥꯏꯒꯦ꯫ ꯌꯨꯝꯗꯨꯗ ꯑꯩꯁꯦ ꯂꯩꯗꯅ ꯍꯤꯡꯈꯣꯜ ꯀꯣꯏꯗꯨꯅ ꯂꯩꯔꯝꯂꯕꯅꯤ꯫ ꯑꯗꯨꯕꯨ ꯅꯣꯡꯃ ꯑꯍꯤꯡ ꯑꯃ ꯑꯩꯅ ꯇꯨꯝꯂꯤꯉꯩꯗ ꯌꯨꯝ ꯑꯗꯨꯒꯤ ꯆꯥꯛꯁꯪꯗ ꯃꯤ ꯈꯠꯅ ꯆꯩꯅꯕꯒꯤ ꯃꯈꯣꯜ ꯀꯌꯥ ꯑꯃ ꯇꯥꯔꯛꯏ꯫ ꯑꯗꯨꯗ ꯑꯩꯅ ꯀꯔꯤꯅꯣꯅꯦ ꯍꯥꯏꯅ ꯈꯟꯗꯨꯅ ꯆꯪꯁꯤꯟꯗꯅ ꯌꯦꯡꯂꯨꯕꯗꯗꯤ ꯏꯍꯤꯡ ꯅꯥꯍꯤꯡ ꯁꯥꯔꯕ ꯅꯨꯄꯤ ꯃꯆꯥ ꯑꯃ ꯇꯥꯔꯝꯃꯤ꯫ ꯑꯩꯅ ꯑꯁꯨꯝ ꯌꯦꯡꯉꯨꯕꯗ ꯅꯨꯄꯤ ꯃꯆꯥꯗꯨ ꯐꯨꯛ ꯍꯧꯒꯠꯂꯛꯂꯒ ꯑꯩꯒꯤ ꯈꯧꯔꯤ ꯆꯔꯝꯁꯦ ꯃꯦꯠꯈꯤ꯫ ꯑꯗꯨꯒ ꯌꯨꯝꯁꯦ ꯌꯥꯝꯅ ꯊꯨꯅ ꯌꯣꯟꯊꯣꯛꯎ, ꯅꯠꯇ꯭ꯔꯕꯗꯤ ꯅꯪ ꯍꯥꯠꯀꯅꯤ ꯍꯥꯏꯗꯅ ꯑꯩꯉꯣꯟꯗ ꯍꯥꯏꯔꯛꯈꯤ꯫ ꯑꯩꯅ ꯃꯔꯝ ꯍꯪꯕꯗ ꯌꯨꯝ ꯑꯗꯨꯕꯨ ꯂꯩꯔꯤꯕ ꯃꯤꯁꯛ ꯑꯗꯨꯅ ꯃꯥꯒꯤ ꯂꯥꯏꯔꯩꯕꯥꯛ ꯌꯧꯕ ꯉꯝꯗ꯭ꯔꯕ ꯊꯋꯥꯏ ꯑꯗꯨ ꯁꯣꯏꯗꯅ ꯌꯧꯍꯟꯒꯅꯤ ꯍꯥꯏꯔꯝꯂꯒ ꯃꯥꯡꯈ꯭ꯔꯦ ꯏꯕꯨꯡꯉꯣ꯫" "ꯑꯣ, ꯑꯗꯨꯗꯤ ꯑꯩꯅ ꯎꯈꯤꯕ ꯅꯨꯄꯤ ꯃꯆꯥꯗꯨ ꯁꯣꯏꯗꯅ ꯑꯣꯏꯕ ꯇꯥꯏ꯫ ꯑꯗꯨꯗꯤ ꯅꯨꯄꯤ ꯃꯆꯥ ꯑꯗꯨꯅ ꯀꯅꯥꯅ ꯍꯥꯠꯂꯤꯕ?" "ꯀꯥꯟꯅꯗꯦ꯫ ꯇꯥꯗ, ꯑꯩ ꯌꯨꯝ ꯍꯤꯡꯈꯣꯜꯗꯣ ꯄꯥꯝꯖꯗ꯭ꯔꯦ꯫ ꯑꯩꯒꯤ ꯁꯦꯟꯗꯣ ꯍꯟꯗꯣꯛꯄꯤꯔꯣ꯫ ꯑꯩ ꯑꯇꯣꯞꯄ ꯂꯝ ꯑꯃ ꯂꯩꯔꯒ ꯂꯩꯖꯈ꯭ꯔꯒꯦ꯫" "ꯏꯕꯨꯡꯉꯣ, ꯅꯪ ꯃꯗꯨꯗꯤ ꯍꯥꯏꯅꯨ꯫ ꯑꯩꯗꯤ ꯍꯧꯖꯤꯛ ꯍꯧꯖꯤꯛꯁꯨ ꯅꯥꯔꯒ ꯂꯩꯔꯤ꯫ ꯀꯔꯝꯅ ꯅꯪꯒꯤ ꯑꯗꯨꯛ ꯌꯥꯝꯈ꯭ꯔꯕ ꯁꯦꯟꯐꯝ ꯑꯗꯨꯕꯨ ꯁꯤꯡꯒꯅꯤ? ꯑꯩꯅ ꯅꯥꯕ ꯐꯔꯒ ꯌꯨꯝ ꯀꯨꯝꯂꯛꯂꯒ ꯈꯟꯅꯔꯁꯤ ꯏꯕꯨꯡꯉꯣ꯫" "ꯍꯣꯏ, ꯐꯔꯦ ꯇꯥꯗ꯫ ꯇꯥꯗꯅ ꯌꯨꯝ ꯀꯨꯝꯂꯛꯂꯒꯅꯦ ꯈꯟꯅꯔꯁꯤ꯫ ꯁꯦꯟꯗꯣ ꯍꯟꯕ ꯉꯝꯂꯣꯏ ꯍꯥꯏꯔꯒꯅ ꯃꯗꯨꯒꯤ ꯃꯇꯤꯛ ꯆꯥꯕ ꯃꯥꯟ ꯑꯃ ꯄꯤꯒꯗꯕꯅꯤ꯫ ꯑꯗꯨꯗꯤ ꯑꯩ ꯌꯧꯖꯔꯨꯈꯤꯒꯦ꯫" ꯑꯁꯨꯝꯅ ꯋꯥꯔꯤ ꯁꯥꯟꯅꯔꯒ ꯕꯤꯖꯣꯏꯅ ꯂꯩꯔꯤꯕ ꯖꯦꯜ ꯑꯗꯨꯗ ꯑꯃꯨꯛ ꯂꯥꯛꯂꯦ꯫ ꯑꯗꯨꯒ ꯕꯤꯖꯣꯏꯒ ꯎꯅꯗꯨꯅ ꯋꯥꯔꯤ ꯁꯥꯟꯅꯈꯤ꯫ ꯃꯗꯨꯗ ꯕꯤꯖꯣꯏꯅ ꯃꯥꯒꯤ ꯅꯨꯄꯤ ꯑꯉꯥꯡ ꯃꯥꯅ ꯍꯥꯠꯄ ꯅꯠꯇꯦ, ꯃꯤꯑꯣꯏ ꯈꯔꯅ ꯍꯥꯠꯄꯅꯤ, ꯑꯗꯨꯒ ꯃꯗꯨꯒꯤ ꯃꯔꯥꯜ ꯑꯗꯨꯅ ꯑꯩꯕꯨ ꯖꯦꯜ ꯑꯁꯤꯗ ꯊꯝꯕꯅꯤ ꯍꯥꯏꯅ ꯀꯞꯇꯨꯅ ꯋꯥꯔꯤ ꯁꯥꯔꯛꯏ꯫ ꯃꯗꯨꯗ ꯑꯅꯟꯅ ꯊꯧꯗꯣꯛ ꯑꯗꯨ ꯀꯔꯝꯅ ꯊꯣꯛꯈꯤꯕꯅꯣ ꯍꯥꯏꯅ ꯍꯪꯉꯤ꯫ ꯃꯗꯨꯗ ꯕꯤꯖꯣꯏꯅ ꯅꯣꯡꯃ ꯑꯍꯤꯡ ꯑꯃ ꯑꯩꯒꯤ ꯌꯨꯝꯗ ꯃꯈꯣꯏ ꯅꯍꯥꯔꯣꯟꯅꯤ ꯍꯥꯏꯕ ꯅꯨꯄꯥ ꯈꯔ ꯑꯍꯤꯡ ꯂꯦꯛꯄ ꯂꯥꯛꯈꯤ꯫ ꯃꯇꯝ ꯑꯗꯨꯗꯗꯤ ꯑꯩꯒꯤ ꯅꯨꯄꯤ ꯅꯅꯥꯎꯕꯤꯗꯣ ꯋꯥꯈꯜ ꯇꯥꯗ꯭ꯔꯤ꯫ ꯃꯆꯥꯅꯨꯄꯤ ꯃꯥꯡꯈꯤꯕꯗꯒꯤ ꯑꯉꯥꯎꯕꯤꯒꯨꯝ ꯂꯩꯈꯤ꯫ ꯃꯗꯨꯗ ꯑꯩꯅ ꯃꯈꯣꯏ ꯅꯨꯄꯥꯁꯤꯡ ꯑꯗꯣ ꯑꯩꯅ ꯑꯍꯤꯡ ꯂꯦꯛꯍꯟꯈꯤ꯫ ꯑꯗꯨꯕꯨ ꯌꯥꯝꯅ ꯀꯤꯔꯤꯕꯗꯤ ꯃꯈꯣꯏ ꯅꯨꯄꯥꯁꯤꯡ ꯑꯗꯨꯅ ꯑꯍꯤꯡꯗ ꯍꯧꯒꯠꯂꯛꯂꯒ ꯑꯩꯒꯤ ꯏꯆꯥꯅꯨꯄꯥ ꯖꯦꯀꯤꯕꯨ ꯊꯥꯡꯅ ꯌꯥꯟꯗꯨꯅ ꯍꯥꯠꯈꯤ꯫ ꯃꯗꯨꯒꯤ ꯃꯇꯨꯡꯗꯒꯤ ꯑꯩꯒꯤ ꯅꯨꯄꯤꯕꯨꯁꯨ ꯊꯥꯡꯅ ꯌꯥꯟꯗꯨꯅ ꯍꯥꯠꯈꯤ꯫ ꯊꯕꯛ ꯑꯗꯨ ꯍꯦꯛ ꯂꯣꯏꯕꯒ ꯑꯩꯉꯣꯟꯗ ꯑꯣꯟꯁꯤꯜꯂꯒ ꯅꯨꯄꯥ ꯑꯃꯅ ꯍꯥꯏꯔꯛꯏ, "ꯈꯪꯉꯕ꯭ꯔꯥ? ꯔꯘꯨꯃꯅꯤꯗ ꯁꯤꯡꯅꯔꯕꯗꯤ ꯁꯤꯖꯒꯦꯗꯅꯤ" ꯑꯁꯤ ꯍꯥꯏꯔꯛꯈꯤ꯫ ꯃꯇꯝ ꯑꯗꯨꯗ ꯑꯩꯅ ꯈꯪꯈꯤ, ꯅꯨꯄꯥ ꯑꯗꯨꯒ ꯂꯥꯛꯃꯤꯟꯅꯔꯤꯕ ꯃꯈꯣꯏ ꯄꯨꯝꯅꯃꯛ ꯔꯘꯨꯃꯅꯤꯅ ꯊꯥꯔꯛꯄꯅꯤ ꯍꯥꯏꯕ ꯈꯪꯈꯤ꯫ "ꯇꯥꯗ, ꯀꯩꯅꯣꯝꯇ ꯍꯪꯖꯍꯧꯒꯦꯅꯦ꯫ ꯇꯥꯗꯒꯤ ꯏꯃꯥꯡꯗ ꯊꯥꯗꯒꯤ ꯅꯨꯄꯤ ꯑꯉꯥꯡ ꯍꯥꯠꯄꯗ ꯀꯔꯤꯒꯤ ꯌꯦꯡꯂꯒ ꯂꯩꯔꯤꯕꯅꯣ? ꯃꯤꯉꯣꯟꯗ ꯄꯥꯎ ꯇꯝꯕ ꯅꯨꯡꯉꯥꯏꯅꯕ ꯍꯥꯏꯗꯅ ꯌꯥꯝꯅ ꯀꯨꯞꯅ ꯌꯦꯡꯂꯒ ꯑꯗꯨꯝ ꯂꯩꯔꯤꯕꯗꯨꯕꯨ ꯀꯔꯤꯒꯤꯅꯣ ꯍꯥꯏꯕꯅꯤꯗ?" "ꯏꯕꯨꯡꯉꯣ, ꯑꯩꯅ ꯍꯦꯟꯅ ꯃꯈꯣꯏꯕꯨ ꯀꯟꯅꯤꯡꯂꯤꯕꯅꯤ꯫ ꯑꯗꯨꯕꯨ ꯑꯩꯅ ꯃꯤꯀꯞ ꯊꯣꯔꯛꯄꯗꯗꯤ ꯑꯩꯒꯤ ꯏꯈꯣꯡ ꯏꯈꯨꯠ ꯂꯣꯏꯅ ꯄꯨꯟꯁꯤꯜꯂꯝꯂꯦ꯫ ꯑꯗꯨꯅ ꯑꯩ ꯎꯄꯥꯏ ꯂꯩꯈꯤꯗꯕꯅꯤꯅꯦ꯫" ꯌꯥꯝꯅ ꯉꯛꯂꯤꯕ ꯑꯃꯅ, ꯈꯨꯗꯛ ꯑꯗꯨꯗ ꯄꯨꯂꯤꯁ ꯂꯥꯛꯈꯤ꯫ ꯃꯤꯍꯥꯠꯄꯁꯤꯡꯗꯨꯅ ꯄꯥꯏꯕ ꯊꯥꯡ ꯑꯗꯣ ꯑꯩꯉꯣꯟꯗ ꯄꯤꯁꯤꯜꯂꯛꯈꯤ, ꯑꯗꯨꯒ ꯐꯣꯇꯣ ꯀꯌꯥꯁꯨ ꯀꯥꯞꯈꯤ꯫ ꯑꯁꯨꯝꯅ ꯃꯈꯣꯏ ꯄꯨꯂꯤꯁꯁꯤꯡꯒ ꯃꯥꯟꯅꯔꯒ ꯑꯩꯕꯨ ꯅꯝꯗꯨꯅ ꯃꯥꯒꯤ ꯅꯨꯄꯤ ꯑꯉꯥꯡ ꯍꯥꯠꯄ ꯃꯤꯍꯥꯠꯄ ꯑꯃ ꯑꯣꯏꯍꯟꯗꯨꯅ ꯀꯩꯁꯨꯝꯁꯪ ꯑꯁꯤꯗ ꯊꯝꯂꯤꯕ ꯑꯁꯤꯅꯤ꯫ ꯑꯣ, ꯇꯥꯗꯒꯤ ꯋꯥꯔꯤꯁꯤ ꯌꯥꯝꯅ ꯅꯨꯡꯉꯥꯏꯇꯦ ꯇꯥꯕꯗ꯫ ꯑꯗꯨ ꯇꯥꯗ, ꯔꯘꯨꯃꯅꯤ ꯍꯥꯏꯔꯤꯕꯁꯤꯕꯨ ꯀꯅꯥꯅꯣ? ꯑꯩꯅ ꯏꯝꯐꯥꯜꯗ ꯂꯩꯔꯤꯉꯩ ꯑꯩꯒꯤ ꯌꯨꯝꯊꯪꯅꯕ ꯃꯕꯨꯛꯆꯦꯜ ꯌꯥꯝꯅ ꯄꯤꯛꯄ ꯅꯨꯄꯥꯅꯤ ꯏꯕꯨꯡꯉꯣ꯫ ꯃꯥꯅ ꯑꯩꯅ ꯂꯩꯔꯤꯕ ꯌꯨꯝ ꯑꯗꯨ ꯂꯩꯔꯒꯦ, ꯑꯗꯨꯒ ꯗꯨꯀꯥꯟ ꯁꯥꯗꯣꯛꯀꯦ ꯍꯥꯏꯗꯅ ꯌꯥꯝꯅ ꯀꯟꯅ ꯍꯥꯏꯈꯤ꯫ ꯑꯦ, ꯀꯩꯅꯣꯅꯦ ꯇꯥꯗ, ꯃꯤꯒꯤ ꯌꯨꯝꯕꯨ ꯌꯣꯜꯂꯣ, ꯗꯨꯀꯥꯟ ꯁꯥꯒꯦ ꯍꯥꯏꯕ ꯋꯥꯁꯤꯕꯣ? ꯇꯥꯕꯗ ꯑꯩ ꯑꯗꯨꯝ ꯁꯥꯎꯅꯤꯡꯉꯤꯅꯦ꯫ ꯑꯗꯨꯅꯤ ꯏꯕꯨꯡꯉꯣ, ꯃꯥꯅ ꯇꯧꯔꯤꯕꯗꯨ ꯗꯨꯀꯥꯟ ꯁꯥꯒꯗꯕ ꯅꯠꯇꯦ, ꯈꯟꯅꯕ ꯍꯧꯔꯤꯕꯅꯤ꯫ ꯃꯗꯨꯒꯤ ꯃꯇꯨꯡꯗꯒꯤ ꯃꯍꯥꯛꯅ ꯃꯥꯏꯕ ꯃꯥꯏꯕꯤ ꯇꯥꯟꯅꯗꯅ ꯂꯥꯏ ꯇꯤꯟ ꯐꯠꯇꯕ ꯀꯌꯥ ꯑꯃ ꯊꯥꯖꯤꯜꯂꯛꯏ꯫ ꯃꯗꯨꯗꯒꯤ ꯑꯩꯈꯣꯏ ꯈꯥꯡꯕ ꯉꯝꯗꯗꯨꯅ ꯌꯨꯝ ꯑꯗꯨ ꯑꯩꯒꯤ ꯏꯃꯥꯟꯅꯕ ꯂꯣꯀꯦꯟꯗ꯭ꯔꯣꯗ ꯌꯣꯟꯊꯣꯛꯂꯝꯂꯒ ꯑꯩꯒꯤ ꯈꯨꯡꯒꯪꯒꯤ ꯂꯧꯊꯥꯡꯁꯪ ꯑꯗꯨꯗ ꯂꯩꯈꯤꯕꯅꯤ꯫ ꯃꯗꯨꯗꯒꯤ ꯏꯀꯨꯏ ꯀꯨꯏꯗꯅ ꯑꯩꯒꯤ ꯏꯆꯥꯅꯨꯄꯤ ꯁꯅꯥ ꯃꯆꯥꯗꯨ ꯃꯥꯡꯈꯤ꯫ ꯃꯗꯨꯗꯒꯤ ꯃꯊꯪ ꯃꯊꯪ ꯊꯧꯗꯣꯛꯁꯤꯡ ꯑꯗꯨ ꯊꯣꯛꯈꯤꯕꯅꯤ ꯏꯕꯨꯡꯉꯣ꯫" "ꯑꯣ, ꯇꯥꯗ, ꯃꯤ ꯐꯠꯇꯕ ꯍꯥꯏꯕꯁꯦ ꯋꯥꯈꯥꯛ ꯐꯠꯇꯕ ꯖꯥꯠꯅꯤꯀꯣ꯫ ꯇꯥꯗꯒꯤ ꯏꯆꯥꯅꯨꯄꯤꯗꯨ ꯃꯈꯣꯏꯅ ꯍꯥꯠꯄ ꯁꯣꯏꯗꯅ ꯑꯣꯏꯔꯝꯒꯅꯤ꯫ ꯐꯔꯦ ꯇꯥꯗ, ꯑꯗꯨꯗꯤ ꯑꯩ ꯑꯃꯨꯛ ꯌꯧꯔꯛꯈꯤꯒꯦ꯫ ꯌꯨꯝꯗꯣ ꯍꯧꯖꯤꯛꯇꯤ ꯌꯥꯝꯅ ꯇꯝꯅꯔꯦ꯫ ꯇꯥꯗꯒꯤ ꯌꯨꯝ ꯍꯤꯡꯈꯣꯜꯗꯣ ꯑꯩꯅ ꯂꯩꯔꯒ ꯂꯩꯕꯅꯤ, ꯑꯗꯨꯕꯨ ꯇꯝꯅꯕꯅ ꯂꯩꯕ ꯉꯝꯗ꯭ꯔꯦ꯫ ꯑꯗꯨꯅ ꯇꯥꯗꯅꯒ ꯈꯪꯕ ꯂꯥꯏꯔꯝ ꯇꯤꯜꯂꯝꯒ ꯂꯩꯔꯕꯁꯨ ꯍꯥꯏꯕꯤꯔꯛꯎ, ꯂꯥꯏ ꯈꯨꯔꯨꯝꯖꯒꯦ꯫" "ꯑꯩꯗꯤ ꯀꯩꯁꯨ ꯊꯣꯏꯗꯣꯛꯄ ꯈꯪꯗꯦꯅꯦ ꯏꯕꯨꯡꯉꯣ꯫" "ꯍꯣꯏ, ꯐꯔꯦ ꯇꯥꯗ, ꯑꯗꯨꯗꯤ ꯑꯩ ꯑꯃꯨꯛ ꯆꯠꯂꯨꯈꯤꯒꯦ꯫" ꯑꯁꯤ ꯍꯥꯏꯅꯗꯨꯅ ꯑꯅꯟꯗꯣ ꯃꯌꯨꯝꯗ ꯍꯜꯂꯛꯈꯤ꯫ ꯅꯥꯀꯟ ꯑꯃꯗꯅ ꯀꯕꯣꯛꯂꯩꯒꯤ ꯃꯧꯄ꯭ꯋꯥ ꯅꯨꯄꯥꯗꯣ ꯃꯃꯥꯟꯅꯕ ꯈꯔꯒ ꯂꯥꯛꯏ꯫ ꯑꯗꯨꯒ ꯌꯨꯝ ꯑꯗꯨꯗ ꯇꯝꯅꯩ ꯍꯥꯏꯕ ꯑꯗꯣ ꯀꯗꯥꯏꯗꯅꯣ ꯍꯥꯏꯗꯨꯅ ꯍꯪꯉꯤ꯫ ꯃꯗꯨꯗ ꯀꯕꯣꯛꯂꯩꯅ, "ꯍꯥꯏ, ꯀꯩꯅꯣꯅꯦꯍꯦ, ꯇꯝꯅꯐꯝꯕꯨ ꯀꯗꯥꯏꯗꯅꯣ ꯍꯥꯏꯕꯣ ꯀꯩꯅꯣ? ꯍꯣꯏ, ꯌꯨꯝꯁꯤꯗꯅꯦ, ꯌꯨꯝꯁꯤꯗ꯫ ꯑꯦ, ꯏꯆꯦ, ꯑꯩꯒ ꯂꯥꯛꯃꯤꯟꯅꯔꯤꯕ ꯏꯃꯥꯟꯅꯕꯁꯤꯡꯁꯦ ꯑꯆꯝꯕ ꯑꯃꯠꯇ ꯅꯠꯇꯦ, ꯍꯣꯔꯔ ꯍꯟꯇꯔ ꯉꯥꯛꯇꯅꯤ꯫ ꯃꯈꯣꯏꯁꯤꯅꯤ ꯏꯆꯦ, ꯕꯨꯠꯁꯦ ꯀꯣꯏꯇꯥꯟ ꯇꯥꯟꯅꯔꯒ ꯁꯦꯜꯐꯤ ꯇꯧꯒꯦ ꯍꯥꯏꯔꯤꯁꯦ꯫ ꯏꯆꯦ, ꯍꯧꯖꯤꯛꯇꯤ ꯑꯩꯈꯣꯏ ꯂꯥꯛꯂꯕꯅꯤꯅ ꯀꯔꯤꯝꯇ ꯋꯥꯕꯤꯔꯨꯔꯅꯨ꯫ ꯑꯩꯈꯣꯏ ꯂꯩꯖꯔꯤꯕꯁꯤꯗꯤ꯫ ꯍꯣꯔꯦꯟꯅꯦ, ꯊꯣꯔꯛꯑꯒ ꯀꯥꯟꯗ ꯕꯨꯠꯇꯣ ꯇꯥꯞ ꯂꯥꯎꯅ ꯍꯦꯛ ꯐꯥꯔꯒ ꯂꯣꯏꯔꯦ ꯀꯩꯅꯣ꯫" ꯑꯁꯨꯝꯅ ꯋꯥꯔꯤ ꯁꯥꯟꯅꯔꯒ ꯃꯈꯣꯏ ꯋꯥ ꯋꯥ ꯅꯣꯛꯏ꯫ ꯇꯁꯦꯡꯕꯃꯛꯀꯤꯁꯨ ꯂꯥꯛꯂꯤꯕ ꯅꯨꯄꯥ ꯃꯆꯥꯁꯤꯡ ꯑꯗꯨ ꯂꯥꯏ ꯇꯤꯟꯒꯤ ꯃꯔꯝꯗ ꯈꯔ ꯃꯈꯩ ꯈꯪꯂꯕ ꯃꯤꯑꯣꯏ ꯉꯥꯛꯇꯅꯤ꯫ ꯃꯁꯤꯗꯒꯤ ꯀꯕꯣꯛꯂꯩꯅ ꯂꯥꯛꯂꯤꯕ ꯃꯈꯣꯏ ꯃꯌꯥꯝꯅ ꯆꯥꯅꯅꯕ ꯆꯥꯛ ꯊꯣꯡꯈ꯭ꯔꯦ꯫ ꯃꯇꯝ ꯑꯗꯨꯗ ꯌꯨꯝ ꯑꯗꯨꯗ ꯂꯥꯛꯈꯤꯕ ꯅꯨꯄꯥ ꯃꯆꯥꯁꯤꯡ ꯑꯗꯨꯅ ꯌꯨꯝ ꯑꯗꯨꯒꯤ ꯑꯀꯣꯏꯕꯗ ꯀꯦꯃꯦꯔꯥ ꯀꯌꯥ ꯊꯝꯈꯤ ꯑꯃꯗꯤ ꯃꯈꯣꯏꯅ ꯆꯤꯡꯅꯕ ꯃꯐꯝ ꯑꯇꯩꯗꯁꯨ ꯀꯦꯃꯦꯔꯥ ꯀꯌꯥ ꯊꯝꯈꯤ꯫ ꯃꯔꯨꯑꯣꯏꯅ ꯌꯨꯝ ꯑꯗꯨꯒꯤ ꯃꯅꯤꯡꯒꯤ ꯂꯐꯨ ꯍꯧꯔꯤꯕ ꯑꯗꯣꯝꯗ ꯀꯦꯃꯦꯔꯥ ꯀꯌꯥꯁꯨ ꯊꯝꯈꯤ꯫ ꯑꯁꯨꯝꯅ ꯇꯧꯅꯔꯤꯉꯩ ꯑꯅꯟꯁꯨ ꯂꯥꯛꯂꯦ꯫ ꯑꯁꯨꯝꯅ ꯃꯈꯣꯏ ꯋꯥꯔꯤ ꯋꯥꯇꯥꯏ ꯀꯌꯥ ꯁꯥꯟꯅꯗꯨꯅ ꯂꯩꯈꯤ꯫ ꯑꯁꯨꯝꯅ ꯃꯇꯝꯗꯨ ꯍꯧꯈ꯭ꯔꯦ꯫ ꯅꯨꯃꯤꯗꯥꯡꯒꯤ ꯃꯇꯝ ꯑꯣꯏꯔꯛꯂꯦ꯫ ꯃꯈꯣꯏ ꯃꯃꯥꯟꯅꯕꯁꯤꯡꯗꯨ ꯌꯨꯝ ꯑꯗꯨꯒꯤ ꯃꯥꯡꯒꯣꯜꯗ ꯂꯣꯏꯅ ꯐꯝꯂꯤ, ꯑꯗꯨꯒ ꯋꯥꯔꯤ ꯁꯥꯟꯅꯔꯤ꯫ ꯑꯁꯨꯝꯅ ꯃꯌꯥꯝ ꯉꯔꯪ ꯉꯔꯪ ꯂꯥꯡꯂꯒ ꯂꯩꯕ ꯑꯗꯨꯗ ꯀꯕꯣꯛꯂꯩꯗ ꯋꯥꯈꯜ ꯈꯔ ꯆꯥꯎꯊꯣꯛꯆꯩ꯫ ꯑꯁꯣꯝꯅ ꯂꯩꯔꯤꯉꯩ ꯑꯇꯤꯌꯥꯗ ꯅꯣꯡꯁꯨ ꯃꯪꯁꯤꯜꯂꯛꯂꯤ꯫ ꯃꯔꯨꯗ ꯃꯥꯡꯒꯣꯜꯗ ꯂꯩꯔꯤꯕ ꯅꯨꯄꯥ ꯃꯆꯥꯁꯤꯡ ꯑꯗꯨꯅ ꯀꯦꯃꯦꯔꯥꯁꯤꯡꯗꯨ ꯑꯣꯟ ꯇꯧꯔꯒ ꯊꯝꯂꯨꯔꯁꯤ, ꯍꯧꯖꯤꯛꯇꯤ ꯅꯨꯃꯤꯠ ꯇꯥꯔꯕꯅꯤꯅ ꯃꯊꯧ ꯇꯧꯍꯟꯕ ꯌꯥꯔꯦ ꯍꯥꯏꯅꯔꯛꯂꯤ꯫ ꯑꯁꯨꯝꯅ ꯍꯥꯏꯅꯗꯨꯅ ꯃꯈꯣꯏꯅ ꯉꯁꯥꯏ ꯈꯤꯟꯈꯤꯕ ꯀꯦꯃꯦꯔꯥꯁꯤꯡ ꯑꯗꯨ ꯃꯊꯪ ꯃꯊꯪ ꯑꯣꯟ ꯇꯧꯔꯒ ꯊꯅꯝꯂꯤ꯫ ꯑꯗꯨꯒ ꯃꯈꯣꯏ ꯏꯃꯨꯡꯗ ꯆꯪꯉꯛꯂꯒ ꯂꯩꯔꯤ꯫ ꯃꯁꯤꯗꯒꯤ ꯀꯕꯣꯛꯂꯩꯅꯁꯨ ꯆꯥꯛ ꯂꯣꯏꯔꯛꯂꯗꯨꯅ ꯃꯈꯣꯏ ꯄꯨꯟꯅ ꯆꯥꯛ ꯆꯥꯊꯣꯛꯃꯤꯟꯅꯔꯒ ꯇꯨꯝꯅꯅꯕ ꯁꯦꯝ ꯁꯥꯈ꯭ꯔꯦ꯫ ꯑꯁꯨꯝꯅ ꯃꯇꯝꯗꯨ ꯍꯧꯈꯤꯕꯅ ꯑꯍꯤꯡꯒꯤ ꯃꯇꯝ ꯑꯣꯏꯔꯛꯂꯤ꯫ ꯃꯇꯝ ꯑꯗꯨꯗ ꯅꯣꯡꯁꯨ ꯃꯪꯂꯝꯕꯗꯒꯤ ꯍꯥꯡꯗꯣꯛꯈꯤꯗꯨꯅ ꯅꯤꯡꯊꯤꯔꯕ ꯊꯥꯖꯒꯤ ꯃꯉꯥꯜꯅ ꯄꯨꯡꯉꯥꯟ ꯉꯥꯜꯂꯤ꯫ ꯇꯥꯟꯖꯥ ꯑꯗꯨꯗ ꯀꯔꯤꯒꯨꯝꯕ ꯒꯪ ꯒꯪ ꯂꯥꯎꯕꯒꯤ ꯃꯈꯣꯜ ꯑꯃ ꯇꯥꯔꯛꯏ꯫ ꯃꯗꯨꯗ ꯌꯨꯝ ꯑꯗꯨꯗ ꯑꯍꯤꯡ ꯂꯦꯛꯂꯤꯕ ꯅꯨꯄꯥ ꯃꯆꯥꯁꯤꯡ ꯇꯨꯃꯤꯟ ꯇꯨꯃꯤꯟꯅ ꯍꯧꯒꯠꯅꯔꯛꯏ, ꯑꯗꯨꯒ ꯃꯈꯣꯏ ꯃꯄꯥꯟꯗ ꯊꯣꯔꯛꯂꯤ꯫ ꯑꯁꯨꯝꯅ ꯃꯈꯣꯏꯅ ꯃꯄꯥꯟ ꯊꯣꯔꯛꯄꯗ ꯊꯣꯡꯒꯥꯜꯂꯣꯝꯗ ꯀꯅꯥꯅꯣ ꯑꯃ ꯆꯠꯈꯤꯕꯗꯨ ꯎꯍꯧꯈꯤ꯫ ꯃꯗꯨ ꯎꯕꯗ ꯅꯨꯄꯥ ꯃꯆꯥꯁꯤꯡ ꯑꯗꯨꯅ ꯇꯣꯔꯆ ꯑꯃ ꯄꯥꯏꯅꯔꯒ ꯊꯣꯡꯒꯥꯜꯂꯣꯝꯗ ꯆꯦꯟꯊꯣꯛꯅꯔꯛꯏ꯫ ꯑꯁꯨꯝꯅ ꯃꯈꯣꯏꯅ ꯆꯦꯟꯊꯣꯔꯛꯄꯗ ꯃꯈꯣꯏꯅ ꯎꯈꯤꯕꯗꯣ ꯑꯃꯨꯛ ꯂꯩꯔꯝꯗ꯭ꯔꯦ꯫ ꯑꯗꯨꯕꯨ ꯈꯔ ꯊꯥꯞꯇꯛꯅ ꯂꯩꯔꯤꯕ ꯍꯦꯟꯄꯝ ꯑꯗꯨꯗꯤ ꯃꯁꯥ ꯃꯇꯣꯝꯇ ꯅꯣꯝꯗꯨꯅ ꯂꯩꯔꯝꯈꯤ꯫ ꯃꯗꯨ ꯎꯕꯗ ꯃꯈꯣꯏ ꯃꯃꯥꯟꯅꯕꯁꯤꯡꯗꯨ ꯁ꯭ꯋꯥꯏ ꯂꯥꯎꯅꯈꯤ꯫ ꯑꯗꯨꯕꯨ ꯃꯈꯣꯏ ꯆꯦꯟꯕꯗꯤ ꯆꯦꯟꯅꯈꯤꯗꯦ꯫ ꯆꯦꯟꯕꯒꯤ ꯃꯍꯨꯠ ꯍꯦꯟꯄꯝ ꯑꯗꯨꯒꯤ ꯃꯅꯥꯛꯇ ꯇꯞꯅ ꯑꯁꯨꯝ ꯑꯁꯨꯝ ꯆꯪꯁꯤꯜꯂꯛꯂꯒ ꯅꯨꯄꯥ ꯃꯆꯥ ꯑꯃꯅ ꯍꯦꯟꯄꯝ ꯑꯗꯣ ꯃꯈꯨꯠꯅ ꯐꯥꯈꯤ꯫ ꯃꯗꯨꯗ ꯍꯦꯟꯄꯝ ꯑꯗꯣ ꯇꯨꯃꯤꯟꯅ ꯂꯩꯈ꯭ꯔꯦ꯫ ꯇꯧꯔꯤꯕ ꯑꯗꯨꯗ ꯃꯈꯣꯏ ꯃꯃꯥꯟꯅꯕꯁꯤꯡꯗꯨ ꯍꯔꯥꯎꯅꯩ꯫ ꯑꯗꯨꯕꯨ ꯊꯪꯅꯕ ꯃꯤꯀꯨꯞꯇ ꯍꯧꯖꯤꯛ ꯍꯦꯟꯄꯝ ꯐꯥꯈꯤꯕ ꯅꯨꯄꯥ ꯃꯆꯥ ꯑꯗꯣ ꯀꯔꯤꯅꯣꯃ ꯇꯧꯔꯛꯈꯤ꯫ ꯃꯃꯤꯠꯀꯥꯗꯨ ꯃꯊꯛꯇ ꯑꯣꯟꯈꯠꯂꯒ ꯃꯌꯥ ꯀ꯭ꯔꯛ ꯀ꯭ꯔꯛ ꯆꯤꯛꯂꯒ ꯃꯁꯥ ꯑꯗꯨ ꯃꯩꯅ ꯆꯤꯡꯕꯗꯧꯅ ꯈ꯭ꯔꯛ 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 ꯅꯤꯛꯂꯛꯂꯤ꯫ ꯑꯗꯨꯒ ꯂꯩꯃꯥꯏꯗ ꯍꯤꯞꯊꯈꯤꯗꯨꯅ ꯆꯞ ꯇꯤꯡꯊꯣꯛꯂꯒ ꯐ꯭ꯔꯪ ꯐ꯭ꯔꯪ ꯆꯣꯡꯗꯨꯅ ꯂꯩꯈ꯭ꯔꯦ꯫ ꯃꯗꯨ ꯎꯕꯗ ꯃꯃꯥꯟꯅꯕ ꯃꯌꯥꯝꯅ ꯃꯁꯤꯗꯤ ꯃꯑꯣꯡ ꯑꯃꯅꯤ ꯍꯥꯏꯅꯗꯨꯅ ꯍꯧꯖꯤꯛ ꯐ꯭ꯔꯪ ꯐ꯭ꯔꯪ ꯆꯣꯡꯂꯤꯕ ꯃꯃꯥꯟꯅꯕ ꯑꯗꯨꯕꯨ ꯃꯈꯣꯏ ꯃꯌꯥꯝ ꯆꯪꯗꯨꯅ ꯊꯥꯡꯂꯒ ꯌꯨꯝ ꯑꯗꯨꯗ ꯄꯨꯔꯛꯂꯦ꯫ ꯃꯈꯣꯏꯅ ꯍꯦꯛ ꯆꯠꯈꯤꯕꯒ ꯍꯦꯟꯄꯝ ꯑꯗꯣ ꯑꯃꯨꯛ ꯃꯁꯥ ꯃꯇꯣꯝꯇ ꯅꯣꯝꯂꯛꯏ꯫ ꯑꯗꯨꯕꯨ ꯃꯈꯣꯏꯗꯤ ꯍꯟꯅ ꯌꯦꯡꯂꯝꯗꯅ ꯑꯗꯨꯃꯛ ꯆꯠꯈ꯭ꯔꯦ꯫ ꯑꯁꯨꯝꯅ ꯃꯈꯣꯏꯅ ꯉꯔꯪ ꯉꯔꯪ ꯂꯥꯡꯂꯒ ꯂꯥꯛꯄ ꯑꯗꯨꯗ ꯑꯅꯟꯒ ꯀꯕꯣꯛꯂꯩꯒꯁꯨ ꯍꯧꯒꯠꯂꯛꯂꯦ꯫ ꯑꯗꯨꯒ "ꯀꯩꯗꯧꯅꯔꯒꯦ?" ꯍꯥꯏꯗꯨꯅ ꯍꯪꯂꯛꯏ꯫ ꯃꯗꯨꯗ ꯃꯃꯥꯟꯅꯕꯁꯤꯡ ꯑꯗꯨꯅ ꯃꯈꯣꯏ ꯃꯃꯥꯟꯅꯕ ꯑꯃꯅ ꯈꯔꯛ ꯈꯔꯛ ꯆꯣꯡꯗꯨꯅ ꯂꯩꯔꯤꯕ ꯑꯗꯨ ꯎꯍꯜꯂꯗꯨꯅ ꯑꯃꯥꯏꯕ ꯑꯃ ꯀꯧꯔꯨꯅꯕ ꯍꯥꯏꯔꯛꯏ꯫ ꯃꯗꯨꯗ ꯑꯅꯟꯅ ꯃꯥꯒꯤ ꯃꯃꯥꯟꯅꯕ ꯑꯣꯖꯥ ꯅꯤꯂꯃꯂꯤꯗ ꯐꯣꯟ ꯇꯧꯗꯨꯅ ꯊꯣꯛꯂꯤꯕ ꯊꯧꯗꯣꯛ ꯑꯁꯤ ꯇꯝꯃꯤ꯫ ꯃꯁꯤꯗꯒꯤ ꯅꯤꯂꯃꯂꯤꯅ ꯑꯃꯥꯏꯕ ꯑꯃ ꯄꯨꯔꯒ ꯂꯥꯛꯂꯒꯦ ꯍꯥꯏꯔꯛꯈꯤ꯫ ꯑꯁꯨꯝꯅ ꯍꯥꯏꯅꯔꯤꯉꯩꯗ ꯁꯣꯝꯗ ꯑꯅꯟꯒꯤ ꯌꯨꯝꯗ ꯑꯀꯤ ꯑꯀꯤꯕ ꯊꯧꯗꯣꯛ ꯀꯌꯥ ꯊꯣꯛꯂꯛꯂꯦ꯫ ꯃꯅꯥꯛ ꯅꯛꯄꯗ ꯍꯧꯔꯤꯕ ꯎ ꯋꯥ ꯑꯃꯗꯤ ꯂꯐꯨ ꯃꯈꯣꯡꯂꯣꯝꯗ ꯃꯤꯅ ꯁꯣꯔꯣꯠ ꯁꯣꯔꯣꯠ ꯆꯦꯟꯕꯒꯤ ꯃꯈꯣꯜ ꯀꯌꯥ ꯑꯃ ꯇꯥꯔꯛꯂꯦ꯫ ꯃꯗꯨ ꯇꯥꯕꯗ ꯀꯕꯣꯛꯂꯩꯗꯤ ꯀꯤꯃꯟꯈꯤꯕꯅ ꯃꯍꯥꯛꯁꯦ ꯋꯥꯟꯊꯒꯦ ꯇꯧꯔꯕꯅꯤ꯫ ꯃꯁꯤꯗꯒꯤ ꯀꯕꯣꯛꯂꯩꯒꯤ ꯃꯧꯄ꯭ꯋꯥꯅ ꯄꯣꯔꯛꯄ ꯃꯃꯥꯟꯅꯕꯁꯤꯡ ꯑꯗꯨꯗꯒꯤ ꯃꯥꯟꯅꯕ ꯑꯃꯅ ꯂꯥꯏ ꯈꯣꯏꯔꯝꯂꯒ ꯌꯦꯡꯁꯤ ꯍꯥꯏꯗꯨꯅ ꯏꯃꯨꯡꯗꯒꯤ ꯃꯩꯈꯦꯠꯀ ꯙꯨꯞꯀ ꯂꯧꯊꯣꯛꯄ ꯆꯪꯂꯛꯏ꯫ ꯑꯁꯨꯝꯅ ꯃꯈꯣꯏ ꯃꯃꯥꯟꯅꯕ ꯑꯅꯤꯅ ꯀꯕꯣꯛꯂꯩꯅ ꯂꯥꯏ ꯙꯨꯞ ꯊꯥꯅꯕꯒꯤ ꯊꯝꯕ ꯙꯨꯞ ꯑꯗꯨ ꯂꯧꯕ ꯆꯪꯂꯛꯄꯗ ꯏꯃꯨꯡ ꯑꯗꯨꯗ ꯌꯥꯝꯅ ꯅꯝꯊꯤꯕ ꯑꯄꯨꯝꯕ ꯑꯃꯒꯤ ꯃꯅꯝ ꯅꯝꯂꯛꯈꯤ꯫ ꯃꯗꯨꯗꯒꯤ ꯃꯈꯣꯏ ꯃꯃꯥꯟꯅꯕ ꯑꯅꯤ ꯑꯗꯨꯁꯨ ꯃꯅꯥꯇꯣꯟ ꯃꯦꯜꯂꯒ ꯎꯄꯨ ꯃꯊꯛꯇ ꯊꯝꯂꯤꯕ ꯙꯨꯞ ꯑꯗꯨ ꯄꯔꯞ ꯄꯔꯞ ꯂꯧꯊꯔꯛꯂꯒ ꯃꯄꯥꯟꯗ ꯄꯔꯞ ꯄꯔꯞ ꯊꯣꯛꯂꯛꯏ꯫ ꯑꯗꯨꯒ ꯃꯈꯣꯏ ꯑꯅꯤꯗꯣ ꯁꯣꯔ ꯊꯕꯦꯠ ꯊꯕꯦꯠ ꯍꯣꯜꯂꯤ꯫ ꯃꯗꯨꯗ ꯑꯅꯟꯅ "ꯀꯩꯗꯧꯔꯤ ꯏꯕꯨꯡꯉꯣ ꯅꯈꯣꯏ ꯑꯅꯤꯗꯤ?" ꯍꯥꯏꯅ ꯍꯪꯕꯗ ꯃꯃꯥꯟꯅꯕ ꯑꯅꯤ ꯑꯗꯨꯅ "ꯏꯃꯨꯡꯁꯦ ꯄꯨꯝꯅꯝ ꯌꯥꯝꯅ ꯅꯝꯃꯤ, ꯀꯃꯥꯏꯅ ꯇꯧꯔꯤꯕꯅꯣ ꯈꯪꯗꯦ" ꯍꯥꯏꯅ ꯈꯨꯝꯂꯛꯏ꯫ ꯃꯗꯨꯗ ꯑꯅꯟꯅ "ꯀꯩꯅꯣꯅꯦ ꯍꯥꯏꯔꯤꯁꯤꯕꯣ? ꯑꯩꯈꯣꯏꯅ ꯂꯩꯕꯗꯗꯤ ꯀꯔꯤꯁꯨ ꯅꯝꯗꯦꯅ" ꯍꯥꯏꯅ ꯈꯨꯝꯃꯤ꯫ ꯇꯥꯟꯖꯥ ꯑꯗꯨꯗ ꯂꯥꯏ ꯈꯣꯏꯔꯝꯁꯤ ꯍꯥꯏꯅ ꯍꯧꯗꯣꯔꯛꯂꯤꯕ ꯅꯨꯄꯥ ꯃꯆꯥ ꯑꯗꯨꯅ "ꯀꯀꯥ, ꯃꯁꯤꯗꯤ ꯊꯋꯥꯏ ꯐꯠꯇꯕ ꯂꯩꯕꯒꯤꯅꯤ꯫ ꯑꯃꯥꯏꯕ ꯍꯩꯕ ꯑꯃ ꯇꯧꯔꯒ ꯂꯩꯇꯥꯏꯅꯗꯗꯤ ꯌꯥꯔꯔꯣꯏ꯫" "ꯑꯦ, ꯏꯕꯨꯡꯉꯣ, ꯅꯪꯗꯤ ꯀꯔꯝꯅ ꯈꯪꯉꯤꯕ?" "ꯀꯀꯥ, ꯑꯩ ꯏꯁꯥꯗ ꯏꯕꯨꯙꯧ ꯊꯥꯡꯖꯤꯡ ꯁꯥꯗꯣꯡꯏ, ꯑꯗꯨꯅ ꯈꯪꯕꯅꯦ꯫ ꯍꯧꯖꯤꯛ ꯍꯧꯖꯤꯛ ꯀꯀꯥ ꯍꯣꯏꯒꯤ ꯂꯐꯨ ꯃꯈꯣꯡꯂꯣꯝꯗ ꯊꯋꯥꯏ ꯑꯃ ꯂꯩ꯫ ꯊꯋꯥꯏ ꯑꯁꯤꯅꯅꯦ ꯇꯧꯍꯜꯂꯤꯕ ꯃꯌꯥꯝꯁꯦ꯫" "ꯑꯁ, ꯏꯕꯨꯡꯉꯣ, ꯏꯕꯨꯡꯉꯣꯅ ꯂꯩꯇꯥꯏꯅꯕꯗꯤ ꯌꯥꯔꯣꯏꯗ꯭ꯔꯣ?" "ꯀꯀꯥ, ꯃꯁꯤꯗꯤ ꯑꯩ ꯏꯊꯟꯇꯅ ꯌꯥꯔꯣꯏ꯫ ꯑꯩꯗꯤ ꯆꯨꯝꯅ ꯂꯥꯏ ꯇꯣꯡꯖꯩ ꯍꯥꯏꯕꯒꯤ ꯋꯥꯅꯤ꯫ ꯂꯩꯇꯥꯏꯅꯕꯗꯤ ꯀꯌꯥ ꯍꯩꯇ꯭ꯔꯤ꯫ ꯑꯗꯨꯅ ꯑꯃꯥꯏꯕ ꯑꯃ ꯃꯊꯧ ꯇꯥꯒꯅꯤ꯫" ꯑꯁꯨꯝꯅ ꯋꯥꯔꯤ ꯁꯥꯟꯅꯔꯤꯉꯩ ꯑꯣꯖꯥ ꯅꯤꯂꯃꯂꯤꯗꯣ ꯑꯃꯥꯏꯕ ꯑꯃ ꯄꯨꯔꯒ ꯂꯥꯛꯂꯦ꯫ ꯅꯤꯂꯃꯂꯤꯅ ꯑꯃꯥꯏꯕ ꯑꯃ ꯄꯨꯔꯒ ꯂꯥꯛꯄ ꯑꯗꯨꯗ ꯉꯁꯥꯏ ꯈꯔꯛ ꯈꯔꯛ ꯆꯣꯡꯂꯒ ꯂꯩꯔꯝꯕ ꯅꯨꯄꯥ ꯃꯆꯥ ꯑꯗꯨ ꯐꯨꯛ ꯍꯧꯒꯠꯂꯛꯏ꯫ ꯑꯗꯨꯒ ꯑꯃꯥꯏꯕ ꯑꯗꯨꯗ ꯆꯥꯗꯧꯈꯩ ꯌꯦꯡꯂꯒ ꯂꯩ꯫ ꯃꯗꯨꯗ ꯑꯃꯥꯏꯕ ꯑꯗꯨꯅ ꯂꯩꯋꯥ ꯈꯔ ꯁꯣꯜꯂꯒ ꯃꯁꯥꯒꯤ ꯃꯃꯥꯏꯗ ꯅꯥꯟꯊꯖꯩ꯫ ꯑꯗꯨꯒ ꯍꯥꯏꯔꯛꯏ, ꯃꯌꯥꯝ ꯍꯧꯖꯤꯛꯇꯤ ꯑꯩ ꯂꯥꯛꯂꯕꯅꯤꯅ ꯋꯥꯕꯤꯔꯒꯅꯨ꯫ ꯅꯨꯄꯥ ꯃꯆꯥꯁꯤꯗ ꯀꯅꯥꯒꯨꯝꯕꯒꯤ ꯊꯋꯥꯏ ꯑꯃ ꯆꯪꯂꯦ꯫ ꯃꯁꯤ ꯀꯅꯥꯒꯤ ꯊꯋꯥꯏꯅꯣ, ꯀꯔꯤꯒꯤ ꯃꯤꯔꯝꯂꯦꯟꯁꯤꯗ ꯂꯩꯔꯤꯕꯅꯣ ꯍꯥꯏꯕꯗꯨ ꯍꯪꯂꯁꯤ꯫ ꯑꯗꯨꯒ ꯃꯥꯅ ꯄꯥꯝꯂꯤꯕꯗꯨ ꯇꯧꯊꯣꯛꯄꯤꯔꯒ ꯍꯜꯍꯟꯈꯤꯁꯤ꯫" ꯑꯃꯥꯏꯕ ꯑꯗꯨꯒꯤ ꯋꯥꯐꯝ ꯑꯗꯨꯗ ꯑꯅꯟꯁꯨ ꯌꯥꯔꯤ꯫ ꯃꯁꯤꯗꯒꯤ ꯑꯃꯥꯏꯕ ꯑꯗꯨꯅ ꯈ꯭ꯔꯛ ꯈ꯭ꯔꯛ ꯆꯣꯡꯂꯒ ꯑꯃꯥꯏꯕꯗ ꯃꯨꯟꯅ ꯌꯦꯡꯂꯒ ꯂꯩꯔꯤꯕ ꯅꯨꯄꯥ ꯃꯆꯥ ꯑꯗꯨꯒꯤ ꯃꯅꯥꯛꯇ ꯆꯪꯁꯤꯜꯂꯒ ꯐꯝꯊꯩ꯫ ꯑꯗꯨꯒ, "ꯅꯪ ꯀꯅꯥꯅꯣ? ꯀꯔꯤ ꯄꯥꯝꯃꯤ? ꯅꯪꯅ ꯃꯐꯝ ꯑꯁꯤꯗ ꯂꯩꯁꯤꯜꯂꯒ ꯃꯤꯑꯣꯏꯕ ꯑꯩꯈꯣꯏꯗ ꯑꯋꯥꯕ ꯄꯤꯔꯤꯕ ꯀꯔꯤꯒꯤꯅꯣ? ꯂꯩꯔꯩꯕꯥꯛꯇ ꯍꯟꯈꯤꯕ ꯌꯥꯗ꯭ꯔꯣ? ꯀꯔꯤꯒꯤ ꯃꯤꯔꯝꯂꯦꯟ ꯑꯁꯤꯗ ꯂꯩꯔꯤꯕꯅꯣ?" ꯍꯥꯏꯅ ꯍꯪꯉꯤ꯫ ꯑꯁꯨꯝꯅ ꯑꯃꯥꯏꯕ ꯑꯗꯨꯅ ꯍꯪꯕ ꯑꯗꯨꯗ ꯅꯨꯄꯥ ꯃꯆꯥ ꯑꯗꯨꯅ ꯅꯨꯄꯤ ꯃꯆꯥꯒꯤ ꯈꯣꯟꯖꯦꯜꯗ ꯍꯥꯏꯔꯛꯏ, "ꯑꯃꯥꯏꯕ, ꯑꯩꯅ ꯍꯦꯟꯅ ꯂꯥꯏꯔꯩꯕꯥꯛꯇ ꯆꯠꯅꯤꯡꯂꯤꯕꯅꯤ꯫ ꯑꯗꯨꯕꯨ ꯑꯩꯒꯤ ꯍꯧꯅꯕꯤ ꯃꯇꯨꯡ ꯏꯟꯅ ꯃꯊꯧ ꯃꯉꯝ ꯄꯥꯡꯊꯣꯛꯇ꯭ꯔꯕꯅꯤꯅ ꯉꯁꯤ ꯐꯥꯎꯕ ꯑꯩ ꯃꯐꯝ ꯑꯁꯤꯗ ꯋꯥꯅ ꯂꯩꯔꯤꯕꯅꯤ꯫ ꯑꯗꯨꯅ ꯏꯄꯨ ꯑꯃꯥꯏꯕꯅ ꯑꯩꯕꯨ ꯃꯊꯧ ꯃꯉꯝ ꯄꯥꯡꯊꯣꯛꯄꯤꯌꯨ꯫" "ꯐꯔꯦ, ꯅꯪꯅ ꯍꯥꯏꯕ ꯑꯩ ꯌꯥꯔꯒꯦ꯫ ꯑꯗꯨꯗꯤ ꯍꯥꯏꯌꯨ, ꯅꯍꯥꯛ ꯀꯅꯥꯒꯤ ꯊꯋꯥꯏꯅꯣ? ꯀꯔꯝꯅ ꯁꯤꯈꯤꯕꯅꯣ ꯍꯥꯏꯕꯗꯨ ꯃꯔꯤꯛ ꯆꯨꯝꯅ ꯂꯤꯌꯨ꯫" "ꯍꯣꯏ, ꯐꯔꯦ ꯏꯄꯨ ꯑꯃꯥꯏꯕ, ꯑꯩ ꯂꯤꯔꯛꯂꯒꯦ꯫ ꯃꯇꯝꯗꯣ ꯑꯩꯅ ꯀ꯭ꯂꯥꯁ 5 ꯇꯝꯂꯤꯉꯩꯒꯤ ꯃꯇꯝꯅꯤ꯫ ꯑꯩꯈꯣꯏꯒꯤ ꯏꯃꯨꯡꯁꯦ ꯍꯥꯟꯅ ꯏꯝꯐꯥꯜꯗ ꯂꯩꯔꯝꯃꯤ꯫ ꯑꯗꯨꯕꯨ ꯑꯩꯈꯣꯏꯒ ꯌꯨꯝꯊꯪꯅꯔꯤꯕ ꯌꯨꯝꯕꯨ ꯑꯗꯨꯒ ꯑꯌꯥꯝꯕ ꯃꯇꯝꯗ ꯑꯗꯨꯝ ꯈꯠꯅꯩ꯫ ꯃꯁꯤꯗ ꯅꯠꯇꯅ ꯑꯃꯥꯏꯕ ꯑꯃꯥꯏꯕꯤ ꯇꯥꯟꯅꯗꯨꯅ ꯚꯨꯠ ꯄ꯭ꯔꯦꯠ ꯀꯌꯥ ꯑꯃ ꯊꯥꯖꯤꯜꯂꯛꯏ꯫ ꯃꯁꯤꯗꯒꯤ ꯑꯩꯈꯣꯏ ꯂꯩꯕ ꯉꯝꯗ꯭ꯔꯗꯨꯅ ꯌꯨꯝꯗꯣ ꯕꯕꯥꯒꯤ ꯃꯃꯥꯟꯅꯕ ꯀꯀꯥ ꯑꯃꯗ ꯌꯣꯟꯊꯣꯛꯂꯝꯂꯒ ꯑꯩꯈꯣꯏ ꯌꯨꯝ ꯑꯁꯤꯗ ꯂꯥꯛꯈꯤ꯫ ꯑꯗꯨꯕꯨ ꯅꯣꯡꯃ ꯑꯩꯈꯣꯏꯒ ꯌꯨꯝꯊꯪꯅꯔꯝꯕ ꯏꯝꯐꯥꯜꯒꯤ ꯌꯨꯝꯕꯨ ꯑꯗꯣ ꯃꯤ ꯈꯔ ꯄꯨꯔꯒ ꯂꯥꯛꯏ꯫ ꯑꯗꯨꯒ ꯏꯃꯥꯒ ꯌꯥꯝꯅ ꯈꯠꯅꯈꯤ꯫ ꯃꯇꯝꯗꯨꯗꯗꯤ ꯄꯥꯕꯨꯡꯁꯨ ꯆꯠꯊꯣꯛꯈꯤꯕ ꯇꯥꯟꯖꯥꯅꯤ꯫ ꯑꯩꯒ ꯏꯃꯥꯒ ꯑꯩꯈꯣꯏ ꯑꯅꯤꯗꯪ ꯂꯩꯔꯤꯉꯩ ꯃꯇꯝꯅꯤ꯫ ꯗꯗꯥꯁꯨ ꯁ꯭ꯀꯨꯜ ꯆꯠꯈꯤꯕꯅꯤ꯫ ꯑꯩꯗꯤ ꯏꯁꯥ ꯉꯝꯗꯦ ꯍꯥꯏꯗꯨꯅ ꯁ꯭ꯀꯨꯜ ꯆꯠꯍꯧꯗꯕꯅꯤ꯫ ꯃꯈꯣꯏꯅ ꯍꯥꯏꯔꯤꯕꯅ ꯑꯩꯈꯣꯏꯅ ꯌꯣꯟꯊꯣꯛꯂꯝꯕ ꯏꯝꯐꯥꯜꯒꯤ ꯂꯝ ꯑꯗꯨ ꯍꯟꯗꯣꯛꯎ, ꯑꯗꯨꯒ ꯃꯈꯣꯏꯗ ꯑꯣꯏꯅ ꯌꯣꯜꯂꯨ, ꯃꯈꯣꯏ ꯂꯩꯒꯦ ꯍꯥꯏꯔꯛꯈꯤ꯫ ꯃꯗꯨꯗ ꯏꯃꯥꯅ ꯃꯗꯨꯒꯤ ꯃꯇꯝ ꯍꯦꯟꯈ꯭ꯔꯦ, ꯍꯧꯖꯤꯛꯇꯤ ꯃꯤꯒꯤ ꯑꯣꯏꯈ꯭ꯔꯦ, ꯀꯥꯟꯅꯔꯔꯣꯏ ꯍꯥꯏꯗꯨꯅ ꯌꯥꯝꯅ ꯈꯠꯅꯈꯤ꯫ ꯃꯁꯤꯗꯒꯤ ꯑꯁꯨꯝ ꯁꯪꯒꯠꯅꯔꯛꯄꯗꯒꯤ ꯂꯥꯛꯂꯤꯕ ꯅꯨꯄꯥ ꯑꯗꯨꯒ ꯂꯣꯏꯅꯔꯛꯄ ꯅꯨꯄꯥ ꯑꯃꯅ ꯏꯃꯥꯗ ꯈꯨꯠ ꯊꯥꯗꯨꯅ ꯐꯨꯔꯛꯈꯤ꯫ ꯃꯗꯨꯗꯒꯤ ꯑꯩꯅ ꯕꯕꯥꯗ ꯐꯣꯟ ꯇꯧꯒꯦ ꯍꯥꯏꯗꯨꯅ ꯏꯃꯨꯡꯗ ꯐꯣꯟ ꯂꯧꯕ ꯆꯦꯟꯁꯤꯟꯕꯗ ꯃꯈꯣꯏ ꯃꯌꯥꯝꯅ ꯇꯥꯟꯅꯔꯛꯏ꯫ ꯑꯩꯁꯨ ꯐꯣꯟꯗꯣ ꯂꯧꯔꯒ ꯃꯅꯤꯡꯂꯣꯝꯗ ꯆꯦꯟꯊꯣꯔꯛꯄꯗ ꯃꯈꯣꯏ ꯅꯨꯄꯥ ꯑꯃꯅ ꯑꯩꯒꯤ ꯀꯣꯛꯇ ꯎꯇꯨꯞ ꯑꯃꯅ ꯀꯟꯊꯔꯛꯄꯗꯒꯤ ꯑꯩ ꯑꯗꯨꯃꯛ ꯇꯥꯏꯕꯪ ꯊꯥꯗꯣꯛꯈꯤ꯫ ꯏꯃꯥꯁꯨ ꯑꯩꯒꯤ ꯏꯅꯥꯛꯇ ꯆꯦꯟꯁꯤꯜꯂꯛꯂꯒ ꯌꯥꯝꯅ ꯀꯞꯈꯤ, ꯑꯗꯨꯒ ꯑꯗꯨꯝ ꯋꯥꯟꯊꯈ꯭ꯔꯦ꯫ ꯃꯗꯨꯒꯤ ꯃꯇꯨꯡ ꯑꯩꯕꯨ ꯑꯩꯈꯣꯏꯒꯤ ꯃꯅꯤꯡꯒꯤ ꯂꯐꯨ ꯍꯧꯔꯤꯕ ꯑꯁꯤꯗ ꯐꯨꯝꯈꯤ, ꯑꯗꯨꯒ ꯏꯃꯥꯁꯨ ꯐꯨꯝꯅꯕ ꯇꯧꯔꯛꯄꯗ ꯕꯕꯥꯒ ꯗꯗꯥꯒ ꯂꯥꯛꯄꯒꯤ ꯃꯈꯣꯜ ꯇꯥꯕꯗꯒꯤ ꯃꯈꯣꯏꯅ ꯏꯃꯥꯕꯨ ꯐꯨꯝꯕ ꯅꯪꯍꯧꯗ꯭ꯔꯦ꯫ ꯑꯁꯨꯝꯅ ꯃꯈꯣꯏꯅ ꯇꯨꯃꯤꯟꯅ ꯆꯦꯟꯈꯤꯕꯅꯤ꯫ ꯑꯗꯨꯕꯨ ꯏꯃꯥꯗꯤ ꯋꯥꯈꯜ ꯆꯣꯏꯗꯨꯅ ꯂꯩꯈꯤ꯫ ꯃꯗꯨꯒꯤ ꯃꯇꯨꯡ ꯕꯕꯥꯅ ꯀꯣꯔꯠꯇ ꯀꯦꯁ ꯇꯧꯗꯨꯅ ꯑꯩꯕꯨ ꯍꯥꯠꯂꯝꯕ ꯏꯝꯐꯥꯜꯒꯤ ꯅꯨꯄꯥ ꯑꯗꯨꯕꯨ ꯆꯩꯔꯥꯛ ꯄꯤꯕꯤꯅꯕ ꯍꯥꯏꯈꯤ꯫ ꯃꯔꯝꯗꯤ ꯑꯩꯅ ꯃꯥꯡꯈꯤꯕ ꯅꯨꯃꯤꯠꯇꯨꯗ ꯏꯃꯥꯁꯨ ꯋꯥꯈꯜ ꯆꯣꯏꯈꯤꯕꯅꯤ꯫ ꯍꯥꯏꯔꯤꯕ ꯅꯨꯃꯤꯠꯇꯨꯗ ꯑꯩꯈꯣꯏꯒꯤ ꯊꯣꯡꯒꯥꯜꯗ ꯏꯝꯐꯥꯜꯒꯤ ꯅꯨꯄꯥ ꯑꯗꯨꯒꯤ ꯒꯥꯔꯤꯒ ꯄꯨꯟꯅ ꯒꯥꯔꯤ ꯃꯌꯥꯝ ꯑꯃ ꯈꯥꯝꯗꯨꯅ ꯂꯩꯕꯗꯣ ꯕꯕꯥꯒ ꯗꯗꯥꯒꯅ ꯍꯜꯂꯛꯄꯗ ꯊꯦꯡꯅꯈꯤ꯫ ꯑꯃꯗꯤ ꯃꯈꯣꯏꯅ ꯏꯃꯨꯡꯗ ꯍꯦꯛ ꯆꯪꯕꯒ ꯒꯥꯔꯤꯁꯤꯡꯗꯣ ꯌꯥꯡꯅ ꯌꯥꯡꯅ ꯊꯧꯅꯈꯤ꯫ ꯕꯕꯥꯒ ꯗꯗꯥꯒꯅ ꯀꯔꯤꯅꯣꯅꯦ ꯈꯟꯗꯨꯅ ꯏꯃꯨꯡꯗ ꯆꯪꯂꯛꯄꯗ ꯏꯃꯥꯅ ꯃꯀꯣꯛꯇꯣ ꯏ ꯊꯣꯛꯂꯒ ꯇꯥꯔꯒ ꯂꯩꯔꯝꯕ ꯑꯗꯨꯗ ꯆꯦꯟꯁꯤꯟꯗꯨꯅ ꯂꯥꯏꯀꯠꯅꯈꯤꯕꯅꯤ꯫ ꯑꯗꯨꯅ ꯑꯩꯒꯤ ꯏꯃꯥ ꯑꯃꯗꯤ ꯑꯩꯕꯨ ꯃꯐꯝ ꯈꯪꯗꯅ ꯃꯥꯡꯍꯜꯂꯤꯕꯁꯤ ꯏꯝꯐꯥꯜꯒꯤ ꯁꯦꯟꯖꯥꯎ ꯄꯥꯏꯕ ꯃꯤꯐꯠꯇ꯭ꯔ ꯑꯗꯨꯅ ꯇꯧꯍꯟꯕꯅꯤ ꯍꯥꯏꯗꯨꯅ ꯀꯦꯁ ꯇꯧꯈꯤ꯫ ꯑꯗꯨꯕꯨ ꯀꯦꯁ ꯑꯗꯣ ꯁꯥꯈꯤ ꯑꯃꯠꯇ ꯂꯩꯇꯦ꯫ ꯊꯧꯗꯣꯛ ꯑꯗꯨꯒ ꯍꯛꯊꯦꯡꯅꯔꯤꯕ ꯑꯩꯒꯤ ꯏꯃꯥꯅ ꯃꯇꯤꯛ ꯆꯥꯕ ꯖꯕꯥꯟ ꯄꯤꯗ꯭ꯔꯤꯕ ꯐꯥꯎꯕ ꯌꯥꯔꯣꯏ ꯍꯥꯏꯗꯨꯅ ꯂꯩꯊꯣꯛꯈꯤ꯫ ꯃꯁꯤꯗꯒꯤ ꯑꯩꯒꯤ ꯏꯃꯥꯅ ꯋꯥꯈꯜ ꯂꯥꯛꯄ ꯉꯥꯏꯈꯤ꯫ ꯑꯁꯨꯝꯅ ꯂꯩꯔꯤꯉꯩ ꯅꯣꯡꯃ ꯑꯍꯤꯡ ꯑꯃ ꯑꯩꯈꯣꯏꯒꯤ ꯌꯨꯝꯗ ꯏꯝꯐꯥꯜꯒꯤ ꯅꯨꯄꯥꯗꯣ ꯂꯥꯛꯈꯤ꯫ ꯑꯗꯨꯒ ꯀꯦꯁ ꯑꯗꯣ ꯍꯟꯗꯣꯛꯅꯕ ꯍꯥꯏꯈꯤ ꯑꯃꯗꯤ ꯏꯃꯥꯅ ꯋꯥꯈꯜ ꯂꯥꯛꯂꯕꯗꯤ ꯀꯦꯁ ꯑꯗꯣ ꯑꯩꯈꯣꯏꯅ ꯉꯝꯂꯒꯅꯤ ꯈꯜꯂꯗꯨꯅ ꯌꯥꯝꯅ ꯀꯤꯍꯟꯕ ꯍꯧꯔꯛꯈꯤ꯫ ꯑꯗꯨꯕꯨ ꯕꯕꯥꯅ ꯌꯥꯗꯕꯗꯒꯤ ꯕꯕꯥꯒꯤ ꯃꯥꯡꯃꯛꯇꯗ ꯏꯃꯥꯕꯨ ꯃꯈꯣꯏ ꯃꯌꯥꯝꯅ ꯊꯥꯡꯅ ꯌꯥꯟꯗꯨꯅ ꯍꯥꯠꯈꯤ ꯑꯃꯗꯤ ꯗꯗꯥꯁꯨ ꯊꯥꯡꯅ ꯌꯥꯟꯗꯨꯅ ꯍꯥꯠꯈꯤ꯫ ꯃꯗꯨꯒꯤ ꯃꯇꯨꯡ ꯃꯈꯣꯏꯅ ꯍꯥꯟꯅ ꯁꯦꯜ ꯄꯤꯖꯗꯨꯅ ꯊꯝꯕ ꯄꯨꯂꯤꯁ ꯑꯗꯨ ꯀꯧꯗꯨꯅ ꯄꯥꯕꯨꯡꯕꯨ ꯃꯥꯒꯤ ꯅꯨꯄꯤ ꯑꯉꯥꯡ ꯍꯥꯠꯄꯅꯤ ꯍꯥꯏꯗꯨꯅ ꯃꯔꯥꯜ ꯄꯤꯁꯤꯟꯈꯤ꯫ ꯃꯁꯤꯗꯒꯤ ꯕꯕꯥꯗꯣ ꯖꯦꯜꯗ ꯂꯩꯈꯤꯕꯅꯤ꯫ ꯊꯧꯗꯣꯛ ꯑꯗꯨꯗꯒꯤ ꯕꯕꯥꯁꯨ ꯋꯥꯈꯜ ꯆꯣꯏꯔꯤꯕꯅꯤ꯫ ꯑꯗꯨꯅ ꯊꯧꯗꯣꯛꯁꯤꯡ ꯑꯗꯣ ꯑꯌꯥꯝꯕꯅ ꯀꯥꯎꯔꯕꯁꯨ ꯁꯦꯝꯖꯤꯟ ꯁꯥꯖꯤꯜꯂꯒ ꯃꯃꯤꯠꯅ ꯎꯍꯧꯕ ꯈꯔꯗꯤ ꯑꯗꯨꯝ ꯂꯤꯕ ꯉꯝꯕꯅꯤ꯫ ꯃꯇꯝ ꯑꯗꯨꯗ ꯑꯅꯟꯅ ꯈꯜꯂꯛꯏ, "ꯑꯣ, ꯉꯁꯥꯏ ꯃꯥꯅ ꯋꯥꯔꯤ ꯂꯤꯔꯛꯄꯗꯣ ꯑꯗꯨꯒ ꯃꯥꯟꯅꯗꯦꯗꯅ ꯈꯜꯂꯤꯅꯦ ꯑꯩꯅ꯫" ꯑꯁꯨꯝꯅ ꯈꯜꯂꯤꯉꯩ ꯊꯋꯥꯏ ꯑꯗꯨꯅ ꯃꯈꯥ ꯇꯥꯔꯛꯏ꯫ "ꯃꯔꯝ ꯑꯗꯨꯅ ꯑꯩꯒꯤ ꯊꯋꯥꯏ ꯑꯁꯦ ꯉꯁꯤ ꯐꯥꯎꯕ ꯃꯐꯝ ꯑꯁꯤꯗ ꯂꯩꯔꯤꯕꯅꯤ꯫ ꯑꯁꯨꯝꯅ ꯊꯋꯥꯏ ꯆꯪꯂꯤꯕ ꯅꯨꯄꯥ ꯃꯆꯥ ꯑꯗꯨ ꯋꯥꯔꯤ ꯂꯤꯔꯒ ꯀꯞꯂꯤ꯫ ꯃꯗꯨꯗ ꯀꯕꯣꯛꯂꯩꯒꯤ ꯃꯧꯄ꯭ꯋꯥ ꯑꯗꯨꯅ, "ꯑꯗꯨ ꯅꯪꯅ ꯏꯝꯐꯥꯜꯒꯤ ꯒꯨꯟꯗꯥꯁꯤꯡꯗꯨ ꯍꯥꯠꯇꯣꯛꯎ ꯌꯥꯗ꯭ꯔꯣ?" ꯑꯁꯤ ꯍꯥꯏꯅ ꯍꯪꯉꯤ꯫ ꯃꯗꯨꯗ ꯊꯋꯥꯏ ꯆꯪꯂꯤꯕ ꯅꯨꯄꯥ ꯑꯗꯨꯅ, "ꯀꯨꯏꯔꯦ ꯃꯈꯣꯏꯁꯨ ꯑꯩꯅ ꯂꯥꯟꯕꯤꯈꯤꯕ" ꯑꯁꯤ ꯍꯥꯏꯔꯒ ꯅꯣꯛꯂꯛꯏ꯫ ꯃꯁꯤꯗꯒꯤ ꯑꯃꯥꯏꯕ ꯑꯗꯨꯅ, "ꯐꯔꯦ ꯐꯔꯦ, ꯍꯧꯖꯤꯛꯇꯤ ꯍꯧꯈ꯭ꯔꯕꯗꯤ ꯍꯧꯈ꯭ꯔꯦ꯫ ꯅꯍꯥꯛꯀꯤ ꯊꯋꯥꯏ ꯑꯇꯃꯥꯅ ꯑꯥꯏꯔꯝꯂꯦꯟꯗ ꯌꯧꯕ ꯉꯝꯗ꯭ꯔꯤꯕꯗꯨ ꯉꯝꯅꯅꯕ ꯑꯩꯈꯣꯏ ꯂꯥꯏ ꯈꯣꯏꯔꯝꯕꯤꯔꯒꯦ꯫ ꯅꯪꯒꯤ ꯍꯛꯆꯥꯡ ꯄꯣꯂꯥꯡ ꯑꯗꯨ ꯀꯗꯥꯏꯗ ꯂꯩꯕꯅꯣ ꯍꯥꯏꯔꯛꯎ꯫" ꯑꯁꯨꯝꯅ ꯑꯃꯥꯏꯕ ꯑꯗꯨꯅ ꯍꯥꯏꯕꯗꯒꯤ ꯊꯋꯥꯏ ꯑꯗꯨꯅ ꯃꯥꯒꯤ ꯍꯛꯆꯥꯡꯒ ꯂꯩꯔꯤꯕ ꯃꯐꯝ ꯑꯗꯣ ꯇꯥꯛꯂꯛꯂꯤ꯫ ꯃꯁꯤꯗꯒꯤ ꯃꯈꯣꯏ ꯃꯌꯥꯝ ꯆꯪꯗꯨꯅ ꯂꯐꯨ ꯍꯧꯔꯤꯕ ꯑꯗꯨꯒꯤ ꯈꯔ ꯍꯟꯗꯣꯛꯂꯒ ꯂꯩꯕ ꯃꯐꯝ ꯑꯃꯗ ꯇꯧꯈꯥꯏꯗꯨꯅ ꯌꯦꯡꯕꯗ ꯑꯁꯤꯕ ꯍꯛꯆꯥꯡ ꯄꯣꯂꯥꯡ ꯑꯃ ꯂꯩꯔꯝꯂꯤ꯫ ꯍꯛꯆꯥꯡ ꯄꯣꯂꯥꯡ ꯑꯗꯨ ꯃꯊꯪꯒꯤ ꯅꯣꯡ ꯉꯥꯟꯕꯗ ꯃꯊꯧ ꯃꯉꯝ ꯄꯥꯡꯊꯣꯛꯈꯤ꯫ ꯑꯁꯨꯝꯅ ꯇꯧꯕꯗꯒꯤ ꯈꯔ ꯈꯔ ꯅꯤꯛꯂꯝꯕ ꯅꯨꯄꯥ ꯃꯆꯥ ꯑꯗꯨꯁꯨ ꯋꯥꯈꯜ ꯇꯥꯔꯛꯈꯤ꯫ ꯑꯗꯨꯕꯨ ꯃꯥꯗꯤ ꯌꯥꯝꯅ ꯁꯥꯎꯈꯤ꯫ "ꯑꯩꯅ ꯍꯥꯏꯗ꯭ꯔꯣ, ꯁꯤꯒꯨꯝꯕ ꯃꯤ ꯁꯤꯕ ꯌꯥꯕ ꯊꯕꯛꯁꯤ ꯑꯩ ꯌꯥꯎꯔꯣꯏ ꯍꯥꯏꯗꯅ? ꯀꯩ ꯀꯥꯟꯗꯕꯗ ꯁꯦꯟ ꯐꯪꯕꯁꯨ ꯅꯠꯇꯕ꯫" ꯃꯗꯨꯗ ꯀꯕꯣꯛꯂꯩꯒꯤ ꯃꯧꯄ꯭ꯋꯥ ꯑꯗꯨꯅ, "ꯇꯨꯃꯤꯟꯅ ꯂꯩꯌꯨ, ꯍꯣꯔꯦꯟ ꯋꯥ ꯑꯃ ꯍꯥꯏꯒꯦ" ꯍꯥꯏꯗꯨꯅ ꯊꯦꯝꯈꯤ꯫ ꯃꯁꯤꯒꯤ ꯃꯇꯨꯡ ꯑꯃꯥꯏꯕ ꯑꯗꯨꯅ ꯍꯧꯖꯤꯛꯇꯤ ꯌꯨꯝ ꯑꯁꯤꯗ ꯂꯩꯕꯗ ꯀꯔꯤꯁꯨ ꯇꯧꯔꯔꯣꯏ ꯍꯥꯏꯔꯝꯂꯒ ꯆꯠꯈ꯭ꯔꯦ꯫ ꯑꯗꯨꯒ ꯑꯣꯖꯥ ꯅꯤꯂꯃꯅꯤꯁꯨ ꯅꯤꯡꯊꯤꯖꯅ ꯂꯩꯔꯣ ꯍꯥꯏꯔꯝꯂꯒ ꯆꯠꯈ꯭ꯔꯦ꯫ ꯃꯁꯤꯗꯒꯤ ꯀꯕꯣꯛꯂꯩꯒꯤ ꯃꯧꯄ꯭ꯋꯥꯁꯤꯡ ꯑꯗꯨꯁꯨ ꯑꯅꯟꯅ ꯆꯥꯛ ꯆꯥꯔꯒ ꯍꯟꯅꯅꯕ ꯍꯥꯏꯕꯗꯒꯤ ꯃꯈꯣꯏꯁꯨ ꯌꯥꯗꯨꯅ ꯏꯟꯖꯥꯡ ꯑꯍꯥꯎꯕ ꯑꯃ ꯊꯣꯡꯃꯤꯟꯅꯗꯨꯅ ꯆꯥꯃꯤꯟꯅꯔꯒ ꯍꯟꯈꯤ꯫ ꯂꯝꯕꯤꯗ ꯉꯔꯥꯡ ꯂꯥꯏ ꯑꯣꯛꯅꯈꯤꯕ ꯅꯨꯄꯥ ꯑꯗꯨꯅ, "ꯚꯥꯏ, ꯀꯩꯅꯣ ꯉꯁꯥꯏ ꯅꯪꯅ ꯋꯥ ꯑꯃ ꯍꯥꯏꯒꯦ ꯍꯥꯏꯕꯗꯨꯕꯨ ꯀꯔꯤ ꯋꯥꯅꯣ?" "ꯚꯥꯏ, ꯁꯦ ꯁꯦ, ꯑꯩꯈꯣꯏꯅ ꯄꯥꯏꯔꯤꯕ ꯀꯦꯃꯦꯔꯥꯁꯤꯗꯅꯦ ꯉꯔꯥꯡ ꯕꯨꯠꯇꯨꯒꯤ ꯃꯃꯤ ꯃꯌꯥꯝ ꯑꯃ ꯌꯥꯎꯔꯤꯌꯦ꯫ ꯃꯁꯤꯅ ꯑꯩꯈꯣꯏ ꯂꯥꯏꯔꯤꯛ ꯑꯃ ꯐꯣꯡꯂꯕꯗꯤ ꯁꯦꯟ ꯃꯌꯥꯝ ꯑꯃ ꯐꯪꯒꯗꯧꯔꯤꯕꯅꯤ, ꯍꯥ?" ꯋꯥꯗꯨ ꯇꯥꯕꯗ ꯃꯃꯥꯟꯅꯕ ꯑꯃꯅ ꯑꯃꯨꯛ, "ꯌꯥꯔꯦ, ꯉꯁꯤ ꯐꯥꯎꯕꯗ ꯑꯩꯈꯣꯏꯅ ꯐꯣꯡꯕ ꯂꯥꯏꯔꯤꯛꯇ ꯀꯔꯝꯕ ꯁꯦꯟꯗꯣꯡ ꯐꯪꯕ ꯌꯥꯎꯈꯤꯒꯦ? ꯑꯣꯏꯔꯣꯏꯗꯕ, ꯍꯣꯏ, ꯑꯣꯏꯗꯕ ꯍꯥꯏꯅꯨꯅꯦ꯫ ꯁꯤꯔꯤꯕ ꯁꯦꯟ ꯁꯨꯃꯥꯡ ꯃꯥꯡꯂꯣꯏꯍꯦ꯫" ꯃꯗꯨꯗ ꯑꯃꯅ ꯑꯃꯨꯛ, "ꯑꯣ, ꯐꯔꯦ ꯐꯔꯦ, ꯈꯣꯡꯂꯒ ꯈꯪꯕ ꯍꯥꯏꯗꯨꯅꯤ꯫" ꯑꯁꯨꯝꯅ ꯃꯈꯣꯏ ꯃꯃꯥꯟꯅꯕꯁꯤꯡꯅ ꯊꯧꯗꯣꯛ ꯑꯗꯨꯒꯤ ꯋꯥꯔꯤ ꯑꯗꯨ ꯂꯐꯨ ꯃꯈꯣꯡ ꯍꯥꯏꯅ ꯃꯃꯤꯡ ꯊꯣꯟꯗꯨꯅ ꯍꯣꯔꯣꯔ ꯕꯨꯛ ꯑꯃ ꯑꯣꯏꯅ ꯐꯣꯡꯈꯤ꯫ ꯂꯥꯏꯔꯤꯛ ꯑꯗꯨ ꯑꯗꯨꯛꯀꯤ ꯃꯇꯤꯛ ꯁꯤꯠꯈꯤ ꯑꯃꯗꯤ ꯚꯤꯗꯤꯑꯣ ꯐꯨꯇꯦꯖ ꯑꯗꯨꯁꯨ ꯁꯦꯟ ꯄꯤꯗꯨꯅ ꯌꯣꯟꯕꯗ ꯁꯦꯟ ꯌꯥꯝꯅ ꯐꯪꯈꯤ꯫ ꯑꯁꯨꯝꯅ ꯃꯃꯥꯟꯅꯕꯁꯤꯡ ꯑꯗꯨ ꯃꯈꯣꯏꯅ ꯃꯇꯝ ꯀꯌꯥꯗꯒꯤ ꯈꯟꯖꯔꯛꯄ ꯋꯥꯈꯜ ꯑꯗꯨ ꯍꯟꯗꯛꯀꯤ ꯃꯇꯥꯡ ꯑꯁꯤꯗ ꯐꯪꯖꯈꯤ ꯑꯃꯗꯤ ꯂꯧꯇꯥꯡꯁꯪ ꯑꯗꯨꯗ ꯑꯅꯟ ꯑꯃꯗꯤ ꯃꯥꯒꯤ ꯅꯨꯄꯤ ꯑꯉꯥꯡꯁꯤꯡꯒ ꯅꯨꯡꯉꯥꯏꯅ ꯂꯩꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫